ꯂꯤꯂꯣꯡꯗ ꯏꯝꯐꯥꯜ ꯇꯨꯔꯦꯜꯒꯤ ꯇꯣꯔꯕꯥꯟ ꯀꯥꯏꯕꯗꯒꯤ ꯌꯨꯝ ꯆꯦꯟꯊꯈ꯭ꯔꯦ꯫ ꯃꯤꯑꯣꯏ ꯂꯤꯁꯤꯡ ꯀꯌꯥ ꯑꯋꯥꯕ ꯃꯥꯌꯣꯛꯅꯔꯦ꯫ ꯂꯩꯉꯥꯛꯀꯤ ꯇꯦꯡꯕꯥꯡ ꯐꯪꯗꯦ ꯍꯥꯏꯅ ꯄꯦꯟꯗꯕ ꯐꯣꯡꯗꯣꯔꯛꯂꯤ꯫ ꯀꯣꯡꯕ, ꯏꯔꯣꯡ ꯑꯃꯗꯤ ꯎꯆꯦꯀꯣꯟ ꯂꯥꯏ ꯃꯨꯔꯤꯕ ꯃꯄꯥꯗ ꯀꯣꯡꯕ ꯇꯨꯔꯦꯜ ꯇꯣꯔꯕꯥꯟ ꯀꯥꯏꯕꯗꯒꯤ ꯃꯐꯝ ꯀꯌꯥ ꯏꯁꯤꯡ ꯊꯨꯝꯖꯤꯟꯈ꯭ꯔꯦ꯫ ꯃꯤꯅꯤꯁꯇꯔ Th ꯕꯤꯁ꯭ꯋꯖꯤꯠꯅ ꯍꯛꯊꯦꯡꯅꯅ ꯆꯠꯇꯨꯅ ꯌꯦꯡꯁꯤꯟꯈ꯭ꯔꯦ꯫ ꯃꯤꯌꯥꯝꯒꯤ ꯌꯥꯏꯐꯅꯕ ꯊꯕꯛ ꯇꯧꯕ, ꯑꯁꯣꯟ ꯑꯅꯥ ꯂꯩꯇ ꯂꯥꯏꯔꯒꯤ ꯇꯦꯡꯕꯥꯡ ꯄꯤꯕꯅ ꯃꯤꯑꯣꯏꯕꯒꯤ ꯑꯊꯣꯏꯕ ꯊꯧꯗꯥꯡꯅꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯑꯃꯁꯨꯡ BJPꯅ ꯂꯨꯆꯤꯡꯕ ꯃꯅꯤꯄꯨꯔ ꯒꯚꯔꯟꯃꯦꯟꯠꯀꯤ 100 ꯗꯦꯖꯀꯤ ꯄ꯭ꯔꯣꯒ꯭ꯔꯥꯝꯁꯤꯡ ꯑꯁꯤ ꯑꯌꯥꯝꯕꯅ ꯀꯣꯡꯒ꯭ꯔꯦꯁꯀꯤ ꯂꯩꯉꯥꯛꯅ ꯇꯧꯔꯝꯂꯕ ꯊꯕꯛ ꯉꯥꯛꯇꯅꯤ ꯍꯥꯏꯔꯤ꯫ ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯄꯤꯡꯀꯤ ꯑꯣꯀ꯭ꯔꯝꯅ ꯍꯧꯖꯤꯛ ꯄꯨꯡꯖꯥꯁꯤ ꯐꯥꯎꯕꯒꯤ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯂꯤꯂꯣꯡ ꯍꯥꯎꯔꯩꯕꯤ ꯑꯋꯥꯡ ꯂꯩꯀꯥꯏꯗ ꯏꯝꯐꯥꯜ ꯇꯨꯔꯦꯜꯒꯤ ꯇꯣꯔꯕꯥꯟ ꯀꯥꯏꯕꯗꯒꯤ ꯌꯨꯝ ꯀꯌꯥ ꯏꯁꯤꯡꯅ ꯊꯨꯝꯖꯤꯟꯈ꯭ꯔꯦ꯫ ꯂꯩꯉꯥꯛꯀꯤ ꯇꯦꯡꯕꯥꯡ ꯐꯪꯗꯦ ꯍꯥꯏꯅ ꯃꯐꯝ ꯑꯗꯨꯒꯤ ꯃꯤꯌꯥꯝꯅ ꯊꯃꯣꯏ ꯁꯣꯛꯅ ꯐꯣꯡꯗꯣꯛꯄꯒ ꯂꯣꯏꯅꯅ ꯂꯩꯉꯥꯛꯀꯤ ꯇꯦꯡꯕꯥꯡ ꯌꯥꯎꯗ꯭ꯔꯕꯁꯨ ꯃꯐꯝ ꯑꯗꯨꯒꯤ ꯃꯤꯌꯥꯝꯅ ꯀꯥꯏꯈ꯭ꯔꯕ ꯇꯣꯔꯕꯥꯟ ꯑꯗꯨꯗ ꯑꯃꯨꯛ ꯍꯟꯅ ꯄꯜ ꯊꯤꯡꯅꯅꯕ ꯑꯀꯟꯕ ꯃꯑꯣꯡꯗ ꯍꯣꯠꯅꯍꯧꯔꯤ꯫ ꯇꯣꯔꯕꯥꯟ ꯀꯥꯏꯐꯝ ꯃꯄꯥꯗ ꯂꯩꯕ ꯌꯨꯝ 10ꯔꯣꯝ ꯏꯁꯤꯡꯅ ꯆꯦꯟꯊꯈꯤꯕꯒ ꯂꯣꯏꯅꯅ ꯂꯤꯂꯣꯡ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡ ꯆꯟꯅ ꯍꯥꯎꯔꯩꯕꯤꯗꯒꯤ ꯍꯧꯔꯒ ꯀꯤꯂꯣꯃꯤꯇꯔ 20ꯅ ꯀꯣꯟꯕ ꯃꯐꯝ ꯑꯌꯥꯝꯕ ꯏꯁꯤꯡꯅ ꯊꯨꯝꯖꯤꯟꯈ꯭ꯔꯦ ꯑꯃꯁꯨꯡ ꯂꯧ ꯄꯔꯤ 5,000ꯔꯣꯝꯁꯨ ꯑꯃꯥꯡ ꯑꯇꯥ ꯊꯣꯛꯈ꯭ꯔꯦ꯫ ꯉꯁꯤ ꯑꯌꯨꯛ ꯑꯉꯟꯕꯗ ꯀꯣꯡꯕ, ꯏꯔꯣꯡ ꯑꯃꯗꯤ ꯎꯆꯦꯛꯀꯣꯟ ꯂꯥꯏ ꯃꯣꯔꯤꯕ ꯃꯄꯥꯗ ꯇꯣꯔꯕꯥꯟ ꯀꯥꯏꯈ꯭ꯔꯕ ꯃꯇꯨꯡ ꯏꯀꯥꯟ ꯀꯥꯟꯅꯗꯅ ꯑꯌꯨꯛꯀꯤ ꯄꯨꯡ 4ꯔꯣꯝ ꯇꯥꯕ ꯑꯗꯨꯋꯥꯏꯗ ꯂꯤꯂꯣꯡ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡ ꯆꯟꯅ ꯂꯩꯕ ꯂꯤꯂꯣꯡ ꯍꯥꯎꯔꯩꯕꯤ ꯑꯋꯥꯡ ꯂꯩꯀꯥꯏꯒꯤ ꯏꯝꯐꯥꯜ ꯇꯨꯔꯦꯜꯒꯤ ꯃꯃꯥꯡ ꯊꯪꯕ ꯁꯔꯨꯛꯇ ꯐꯤꯠ 100 ꯍꯦꯟꯅ ꯇꯨꯔꯦꯜ ꯇꯣꯔꯕꯥꯟ ꯀꯥꯏꯈꯤꯕꯅꯤ꯫ ꯅꯣꯡ ꯀꯥ ꯍꯦꯟꯅ ꯆꯨꯈꯤꯕꯗꯒꯤ ꯏꯁꯤꯡꯒꯤ ꯏꯃꯥꯏ ꯍꯦꯟꯒꯠꯂꯛꯇꯨꯅ ꯃꯐꯝ ꯑꯗꯨꯒꯤ ꯃꯤꯌꯥꯝꯅ ꯑꯌꯨꯛ ꯅꯨꯡꯊꯤꯜ ꯅꯨꯃꯤꯗꯥꯡ ꯁꯦꯟꯅꯗꯨꯅ ꯂꯥꯛꯂꯕꯁꯨ ꯇꯨꯔꯦꯜ ꯇꯣꯔꯕꯥꯟꯒꯤ ꯐꯤꯕꯝ ꯐꯠꯆꯤꯜꯂꯛꯇꯕꯗꯒꯤ ꯀꯥꯏꯈꯤꯕꯅꯤ꯫ ꯃꯌꯨꯝꯗꯒꯤ ꯑꯔꯩꯕ ꯄꯨꯊꯣꯛꯇꯅ ꯍꯣꯠꯅꯔꯛꯄꯅꯦ꯫ ꯑꯗꯣ ꯍꯧꯖꯤꯛ ꯐꯥꯎꯒꯤ ꯃꯇꯝꯁꯤꯗ ꯃꯅꯤꯄꯨꯔ ꯒꯣꯔꯃꯦꯟꯅ ꯑꯩꯈꯣꯏꯅ ꯀꯟꯅ ꯍꯣꯠꯅꯖꯔꯤꯕ ꯇꯥꯟꯐꯝꯁꯤꯗ ꯕꯣꯔꯥ ꯄꯤꯕꯤꯗꯕ, ꯐꯛ ꯑꯗꯩ ꯐꯛꯂꯣꯡ ꯄꯤꯕꯤꯗꯕ, ꯂꯩꯕꯥꯛ ꯄꯤꯕꯤꯗꯕ, ꯀꯔꯤꯒꯨꯝꯕ ꯑꯝꯇ ꯍꯪꯕꯤ ꯊꯤꯕꯤꯗꯕꯁꯦ ꯑꯩꯈꯣꯏ ꯂꯤꯂꯣꯡ ꯄ꯭ꯔꯖꯥꯅ ꯉꯁꯤꯒꯤ ꯒꯣꯔꯃꯦꯟ ꯑꯁꯤ ꯇꯁꯦꯡꯅꯃꯛ ꯌꯥꯝ ꯄꯦꯟꯗꯦ ꯍꯥꯏꯕꯗꯨ ꯑꯩꯒꯤ ꯃꯥꯏꯀꯩꯗꯒꯤ ꯊꯝꯅꯤꯡꯉꯤ꯫ ꯑꯗꯨ ꯄ꯭ꯔꯖꯥꯅ ꯃꯥꯒꯤ ꯑꯆꯤꯟꯕ ꯍꯨꯟꯗꯣꯛꯇꯨꯅ ꯃꯁꯥꯒꯤ ꯑꯔꯨꯕ ꯑꯊꯦꯟꯕ ꯀꯌꯥ ꯍꯨꯟꯗꯣꯛꯑꯒ ꯉꯁꯤ ꯄꯟꯁꯤ ꯊꯤꯡꯅꯕ ꯑꯩꯈꯣꯏ ꯑꯌꯨꯛꯇꯒꯤ ꯍꯣꯠꯅꯖꯔꯛꯄꯅꯤ꯫ MLA ꯉꯁꯥꯏ ꯑꯌꯨꯛ ꯉꯥꯛꯇꯪ ꯂꯥꯛꯑꯝꯃꯦ꯫ ꯏꯁꯤꯡ ꯀꯥꯏꯕ ꯌꯦꯡꯕ ꯂꯥꯛꯄꯅꯦ ꯍꯥꯏꯅ ꯂꯧꯏ ꯑꯩꯈꯣꯏꯒꯤ ꯋꯥꯈꯜꯗꯗꯤ꯫ ꯃꯍꯥꯛ ꯀꯔꯤ ꯀꯔꯤ ꯇꯧꯔꯛꯑꯕꯅꯣ, ꯀꯔꯤ ꯍꯥꯏꯕ ꯋꯥꯐꯝꯗꯨꯗꯤ ꯑꯩꯈꯣꯏ ꯍꯧꯖꯤꯛꯐꯥꯎ ꯈꯪꯗ꯭ꯔꯤ꯫ ꯑꯗꯨꯒ ꯗꯤꯄꯥꯔꯠꯃꯦꯟꯒꯤ ꯁꯥꯏꯠꯇꯒꯤꯅꯤ ꯍꯥꯏꯗꯅ ꯉꯁꯥꯏ ꯀꯅꯥꯅꯣ ꯀꯅꯥꯅꯣ ꯈꯔ ꯂꯥꯛꯑꯝꯃꯦ꯫ ꯃꯣꯏ ꯌꯦꯡꯉꯝꯃꯒ ꯑꯗꯨꯝ ꯆꯠꯈꯤ꯫ ꯑꯗꯣ ꯑꯩꯈꯣꯏꯗ ꯇꯧꯒꯗꯧꯕ, ꯂꯧꯒꯗꯧꯕ, ꯄꯤꯔꯛꯀꯗꯧꯕ ꯍꯧꯖꯤꯛ ꯐꯥꯎꯕ ꯀꯔꯤꯝ ꯄꯤꯔꯛꯇ꯭ꯔꯤ꯫ ꯁꯤꯅꯤ ꯂꯩꯅꯔꯤꯕ ꯄꯣꯠꯁꯦ꯫ ꯉꯁꯤ ꯑꯌꯨꯛ ꯑꯉꯟꯕꯗ ꯀꯣꯡꯕ ꯏꯔꯣꯡ ꯑꯃꯗꯤ ꯑꯩꯈꯣꯏꯒꯤ ꯂꯥꯏ ꯃꯣꯔꯤꯕꯗ ꯍꯥꯏꯔꯤꯕ ꯃꯐꯝ ꯑꯗꯨꯒꯤ ꯇꯨꯔꯦꯟ ꯇꯣꯔꯕꯥꯟꯁꯤꯡ ꯀꯥꯏꯈ꯭ꯔꯕ ꯃꯇꯨꯡꯗ, ꯑꯌꯨꯛꯀꯤ ꯑꯉꯟꯕꯒꯤ ꯄꯨꯡ 4 ꯇꯥꯕ ꯑꯗꯨꯋꯥꯏꯗ ꯑꯩꯈꯣꯏꯒꯤ ꯂꯤꯂꯣꯡ ꯍꯥꯎꯔꯩꯕꯤ ꯑꯋꯥꯡ ꯂꯩꯀꯥꯏ ꯍꯥꯏꯔꯤꯕ ꯃꯐꯝ ꯑꯁꯤꯒꯤ ꯇꯣꯔꯕꯥꯟ, ꯑꯩꯈꯣꯏꯒꯤ ꯏꯝꯐꯥꯜ ꯇꯨꯔꯦꯟꯒꯤ ꯇꯣꯔꯕꯥꯟ ꯑꯁꯤ ꯃꯤꯇꯔ 100ꯔꯣꯝ ꯀꯥꯏꯕꯗꯒꯤ ꯍꯧꯖꯤꯛ ꯍꯧꯖꯤꯛꯃꯛ ꯂꯩꯀꯥꯏ ꯑꯁꯤꯒꯤ ꯃꯤꯌꯥꯝꯅ ꯌꯥꯝꯅ ꯍꯥꯏꯔꯤꯕ ꯇꯣꯔꯕꯥꯟ ꯑꯁꯤ ꯊꯤꯡꯕ ꯉꯝꯅꯕ ꯑꯀꯟꯕ ꯃꯑꯣꯡꯗ ꯍꯣꯠꯅꯔꯤ꯫ ꯑꯗꯨꯕꯨ ꯍꯥꯏꯔꯤꯕ ꯇꯣꯔꯕꯥꯟ ꯑꯁꯤ ꯀꯥꯏꯈ꯭ꯔꯦ ꯍꯥꯏꯕ ꯈꯪꯂꯕ ꯐꯥꯎꯕꯗ ꯇꯣꯉꯥꯟ ꯇꯣꯉꯥꯟꯕ ꯃꯔꯤ ꯂꯩꯅꯕ ꯑꯣꯊꯣꯔꯤꯇꯤꯁꯤꯡꯅ ꯍꯧꯖꯤꯛ ꯐꯥꯎꯕꯗ ꯑꯍꯦꯟꯕ ꯃꯤꯠꯌꯦꯡ ꯑꯃꯠꯇ ꯆꯪꯕꯤꯔꯛꯇꯦ ꯍꯥꯏꯅ ꯃꯐꯝ ꯑꯁꯤꯒꯤ ꯄ꯭ꯔꯖꯥ ꯃꯤꯌꯥꯝꯅ ꯌꯥꯝꯅ ꯅꯤꯡꯉꯝꯗꯕ ꯑꯃ, ꯄꯦꯟꯗꯕ ꯐꯣꯡꯗꯣꯔꯛꯂꯤ꯫ ꯍꯧꯖꯤꯛꯀꯤ ꯑꯣꯏꯅꯗꯤ ꯀꯦꯃꯦꯔꯥ ꯄꯔꯁꯟ ꯕꯣꯕꯣꯒ ꯂꯣꯏꯅꯅ ꯄꯥꯎꯗꯝꯖꯔꯤꯕ ꯑꯩ ꯈꯦꯇ꯭ꯔꯤꯃꯌꯨꯝ ꯄ꯭ꯔꯦꯝꯆꯥꯟ, ꯏꯝꯄꯦꯛ ꯅ꯭ꯌꯨꯁ, ꯂꯤꯂꯣꯡ꯫ ꯂꯤꯂꯣꯡ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡ ꯆꯟꯅ ꯂꯩꯔꯤꯕ ꯅꯤꯡꯊꯤꯕꯤ ꯈꯣꯡꯒꯤ ꯃꯊꯛꯇ ꯁꯥꯔꯤꯕ IFC ꯗꯤꯄꯥꯔꯠꯃꯦꯟꯠꯀꯤ ꯕꯦꯔꯦꯖ ꯑꯁꯤ ꯇꯦꯛꯅꯤꯀꯦꯜꯒꯤ ꯑꯣꯏꯕ ꯑꯁꯣꯏꯕ ꯑꯃꯗꯤ ꯀꯣꯟꯇ꯭ꯔꯦꯛꯇꯔꯅ ꯊꯧꯁꯥꯕꯤꯗꯕꯗꯒꯤ ꯕꯦꯔꯦꯖ ꯑꯁꯤꯅ ꯏꯁꯤꯡ ꯆꯤꯊꯣꯛꯀꯗꯕ ꯗꯣꯂꯥꯏꯊꯥꯕꯤ, ꯀꯨꯟꯄꯂꯤ, ꯑꯉꯧꯈꯣꯡ, ꯍꯥꯃꯦꯡꯀꯣꯝ ꯂꯧꯀꯣꯜꯁꯤꯡꯗ ꯈꯨꯠꯁꯦꯝꯒꯤ ꯏꯆꯥꯎ ꯊꯣꯛꯍꯜꯂꯦ ꯍꯥꯏꯅ Rural Areas United Clubs Organisation, ꯔꯧꯀꯣꯒꯤ ꯆꯦꯔꯣꯜ ꯑꯃꯅ ꯍꯥꯏꯔꯛꯂꯤ꯫ ꯀꯣꯟꯁꯇꯤꯇ꯭ꯋꯦꯟꯁꯤ ꯑꯁꯤꯒꯤ MLA ꯑꯃꯗꯤ ꯗꯤꯄꯥꯔꯠꯃꯦꯟꯠꯀꯤ ꯑꯣꯐꯤꯁꯤꯌꯦꯜꯁꯤꯡ ꯑꯃꯠꯇ ꯍꯤꯔꯝ ꯑꯁꯤꯗ ꯌꯦꯡꯁꯤꯟꯕꯤꯗ꯭ꯔꯕꯗ ꯄꯦꯟꯗꯕ ꯐꯣꯡꯗꯣꯔꯛꯄꯒ ꯂꯣꯏꯅꯅ ꯃꯔꯥꯜ ꯂꯩꯕꯁꯤꯡ ꯆꯩꯔꯥꯛ ꯄꯤꯗ꯭ꯔꯕꯗꯤ ꯑꯃꯗꯤ ꯃꯥꯡꯈ꯭ꯔꯤꯕ ꯂꯟ-ꯊꯨꯝꯁꯤꯡ ꯑꯁꯤ ꯀꯝꯄꯦꯟꯁꯦꯁꯟ ꯄꯤꯗ꯭ꯔꯕꯗꯤ ꯑꯀꯟꯕ ꯈꯣꯡꯖꯪ ꯆꯪꯁꯤꯜꯂꯒꯅꯤ ꯍꯥꯏꯅꯁꯨ ꯆꯦꯔꯣꯜ ꯑꯁꯤꯅ ꯆꯦꯛꯁꯤꯟꯋꯥ ꯊꯝꯂꯛꯂꯤ꯫ ꯅꯥꯀꯜ ꯑꯃꯔꯣꯝꯗ, ꯉꯁꯤ ꯅꯣꯡꯃ ꯅꯤꯅꯤ ꯑꯁꯤꯗ ꯅꯣꯡ ꯂꯦꯞꯇꯅ ꯆꯨꯕꯗꯒꯤ ꯃꯔꯨꯑꯣꯏꯕ ꯇꯨꯔꯦꯜꯁꯤꯡꯒꯤ ꯏꯃꯥꯏ ꯋꯥꯡꯈꯠꯂꯛꯈꯤꯕꯒ ꯂꯣꯏꯅꯅ ꯀꯣꯡꯕ ꯇꯨꯔꯦꯜꯒꯤ ꯃꯐꯝ ꯑꯅꯤꯗ ꯇꯣꯔꯕꯥꯟ ꯀꯥꯏꯗꯨꯅ ꯌꯨꯝ ꯀꯌꯥ ꯏꯁꯤꯡꯅ ꯊꯨꯝꯖꯤꯟꯈ꯭ꯔꯦ꯫ ꯍꯧꯈꯤꯕ ꯑꯍꯤꯡ ꯅꯣꯡꯌꯥꯏ ꯃꯇꯨꯡ ꯉꯁꯤ ꯑꯌꯨꯛ ꯄꯨꯡ 1ꯔꯣꯝ ꯇꯥꯔꯛꯄ ꯑꯗꯨꯋꯥꯏꯗ ꯀꯣꯡꯕ ꯏꯔꯣꯡ ꯃꯄꯥꯗ ꯑꯃꯗꯤ ꯎꯆꯦꯛꯀꯣꯟ ꯂꯥꯏꯃꯣꯔꯤꯕ ꯃꯄꯥꯒꯤ ꯇꯣꯔꯕꯥꯟꯁꯤꯡ ꯑꯗꯨ ꯀꯥꯏꯈꯤꯕꯅꯤ꯫ ꯅꯣꯡ ꯂꯦꯞꯇꯅ ꯆꯨꯈꯤꯕ ꯑꯗꯨꯅ ꯃꯔꯨꯑꯣꯏꯕ ꯇꯨꯔꯦꯜꯁꯤꯡꯒꯤ ꯏꯁꯤꯡ ꯏꯃꯥꯏ ꯋꯥꯡꯈꯠꯂꯛꯈꯤꯕꯒ ꯂꯣꯏꯅꯅ ꯉꯔꯥꯡ ꯅꯨꯃꯤꯗꯥꯡꯗꯒꯤ ꯃꯐꯝ ꯑꯗꯨꯒꯤ ꯃꯤꯌꯥꯝ ꯑꯃꯗꯤ ꯊꯣꯡꯖꯨ ꯀꯦꯟꯗ꯭ꯔꯒꯤ MLAꯁꯨ ꯑꯣꯏꯔꯤꯕ, PWD ꯑꯃꯗꯤ ꯇꯣꯉꯥꯟ ꯇꯣꯉꯥꯟꯕ ꯐꯝꯁꯨ ꯄꯨꯔꯤꯕ ꯃꯤꯅꯤꯁꯇꯔ ꯊꯣꯉꯥꯝ ꯕꯤꯁ꯭ꯋꯖꯤꯠꯅ ꯃꯁꯥ ꯌꯥꯎꯅ ꯏꯐꯨꯠ ꯐꯥꯎꯔꯛꯄ ꯀꯣꯡꯕ ꯇꯨꯔꯦꯜꯒꯤ ꯇꯣꯔꯕꯥꯟꯁꯤꯡ ꯃꯦꯟꯁꯤꯟꯅꯕ ꯍꯣꯠꯅꯈꯤ꯫ ꯇꯣꯔꯕꯥꯟꯒꯤ ꯐꯤꯕꯝ ꯐꯠꯇꯕꯅ ꯃꯐꯝ ꯀꯌꯥꯗ ꯏꯐꯨꯠ ꯃꯦꯜꯂꯤꯉꯩ ꯆꯩꯔꯛꯇ ꯀꯣꯡꯕ ꯏꯔꯣꯡ ꯃꯄꯥꯒꯤ ꯇꯣꯔꯕꯥꯟ ꯑꯗꯨ ꯈꯪꯍꯧꯗꯅ ꯀꯥꯏꯈꯤꯕꯅꯤ꯫ ꯇꯨꯔꯦꯜ ꯏꯁꯤꯡ ꯀꯥꯏꯕꯁꯤꯅ ꯃꯔꯝ ꯑꯣꯏꯔꯒ ꯃꯔꯨ ꯑꯣꯏꯅ ꯎꯆꯦꯛꯀꯣꯟ ꯂꯥꯏꯃꯣꯔꯤꯕ ꯑꯃꯗꯤ ꯕꯥꯁꯤꯈꯣꯡꯒꯤ ꯃꯐꯝ ꯂꯣꯏꯅꯅ ꯊꯣꯡꯖꯨ ꯀꯦꯟꯗ꯭ꯔꯒꯤ ꯇꯣꯉꯥꯟ ꯇꯣꯉꯥꯟꯕ ꯃꯐꯝ ꯀꯌꯥꯗ ꯏꯁꯤꯡ ꯊꯨꯝꯖꯤꯟꯈꯤ꯫ ꯏꯁꯤꯡ ꯀꯥꯏꯕ ꯃꯐꯝ ꯑꯗꯨꯗ ꯃꯤꯅꯤꯁꯇꯔ ꯕꯤꯁ꯭ꯋꯖꯤꯠꯀ ꯂꯣꯏꯅꯅ ꯁꯤꯡꯖꯃꯩ ꯄꯨꯂꯤꯁ, ꯄꯣꯔꯣꯝꯄꯥꯠ ꯄꯨꯂꯤꯁ ꯑꯃꯗꯤ ꯏꯔꯤꯜꯕꯨꯡ ꯄꯨꯂꯤꯁꯀꯤ ꯄꯔꯁꯅꯦꯜ ꯀꯌꯥꯅ ꯏꯁꯤꯡ ꯊꯤꯡꯅꯅꯕ ꯑꯀꯟꯕ ꯃꯑꯣꯡꯗ ꯍꯣꯠꯅꯈꯤ꯫ ꯑꯗꯨꯕꯨ ꯏꯁꯤꯡ ꯀꯥꯏꯈ꯭ꯔꯕ ꯃꯇꯨꯡ ꯄꯨꯡ 10ꯔꯣꯝ ꯐꯥꯎꯕꯗꯤ IFCDꯒꯤ ꯃꯤꯑꯣꯏ ꯑꯃꯠꯇ ꯃꯐꯝ ꯑꯗꯨꯗ ꯂꯥꯛꯄ ꯎꯈꯤꯗꯦ꯫ ꯅꯥꯀꯜ ꯑꯃꯔꯣꯝꯗ ꯃꯤꯅꯤꯁꯇꯔ ꯕꯤꯁ꯭ꯋꯖꯤꯠꯅ ꯁꯤꯟꯗꯨꯅ ꯊꯣꯡꯖꯨ ꯀꯦꯟꯗ꯭ꯔꯒꯤ ꯃꯅꯨꯡ ꯆꯟꯅ ꯂꯩꯕ ꯏꯆꯥꯎꯅ ꯁꯣꯛꯍꯜꯂꯕ ꯃꯐꯝꯁꯤꯡꯗ ꯔꯤꯂꯤꯐ ꯀꯦꯝꯞꯁꯤꯡ ꯍꯥꯡꯅꯕ ꯍꯧꯈ꯭ꯔꯦ꯫ ꯑꯩꯅ ꯍꯧꯖꯤꯛ ꯂꯩꯖꯔꯤꯕ ꯑꯁꯤ ꯀꯣꯡꯕ ꯏꯔꯣꯡꯒꯤ ꯇꯨꯔꯦꯜ ꯀꯥꯏꯐꯝꯒꯤ ꯍꯦꯛ ꯃꯄꯥꯗꯅꯤ꯫ ꯍꯥꯏꯔꯤꯕ ꯇꯨꯔꯦꯜ ꯇꯣꯔꯕꯥꯟ ꯑꯁꯤ ꯉꯔꯥꯡ ꯑꯍꯤꯡ ꯅꯣꯡꯌꯥꯏꯗꯒꯤ ꯃꯐꯝ ꯑꯁꯤꯒꯤ ꯇꯣꯉꯥꯟ ꯇꯣꯉꯥꯟꯕ ꯃꯤꯑꯣꯏꯁꯤꯡ ꯑꯃꯗꯤ ꯃꯐꯝ ꯑꯁꯤꯒꯤ ꯀꯦꯟꯗ꯭ꯔ ꯑꯁꯤꯒꯤ MLA ꯑꯣꯏꯔꯤꯕ, PWD ꯑꯃꯗꯤ ꯇꯣꯉꯥꯟ ꯇꯣꯉꯥꯟꯕ ꯄꯣꯔꯠꯐꯣꯂꯤꯑꯣ ꯀꯌꯥꯒꯤ ꯃꯤꯅꯤꯁꯇꯔꯁꯨ ꯑꯣꯏꯔꯤꯕ ꯊꯣꯉꯥꯝ ꯕꯤꯁ꯭ꯋꯖꯤꯠꯀ ꯂꯣꯏꯅꯅ ꯍꯥꯏꯔꯤꯕ ꯇꯣꯔꯕꯥꯟꯁꯤꯡ ꯑꯁꯤ ꯉꯔꯥꯡ ꯅꯨꯃꯤꯗꯥꯡ ꯄꯨꯡ 11:30 ꯇꯥꯕ ꯑꯗꯨꯋꯥꯏꯗꯒꯤ ꯇꯣꯉꯥꯟ ꯇꯣꯉꯥꯟ ꯑꯩꯈꯣꯏꯒꯤ ꯏꯐꯨꯠ ꯐꯥꯎꯔꯛꯄ ꯃꯐꯝ ꯀꯌꯥ ꯑꯃ ꯊꯤꯡꯕ ꯉꯝꯅꯕ ꯃꯊꯪ ꯃꯊꯪ ꯊꯤꯡꯉꯒ ꯂꯥꯛꯂꯕ ꯃꯇꯨꯡꯗ ꯏꯈꯪ ꯈꯪꯍꯧꯗꯅ ꯅꯨꯃꯤꯗꯥꯡ ꯑꯩꯈꯣꯏꯒꯤ ꯑꯍꯤꯡ ꯑꯊꯦꯡꯕ ꯄꯨꯡ 12:30, 1 ꯑꯗꯨꯋꯥꯏꯗ ꯍꯥꯏꯔꯤꯕ ꯏꯔꯣꯡ ꯃꯄꯥ ꯑꯁꯤ, ꯀꯣꯡꯕ ꯏꯔꯣꯡꯒꯤ ꯃꯄꯥ ꯑꯁꯤ ꯀꯥꯏꯈꯤꯕꯗꯒꯤ ꯍꯧꯖꯤꯛ ꯍꯧꯖꯤꯛ ꯑꯣꯏꯔꯤꯕ ꯐꯤꯕꯝ ꯑꯁꯤ ꯃꯤꯌꯥꯝꯅ ꯎꯕ ꯐꯪꯕꯤꯒꯅꯤ꯫ ꯍꯧꯖꯤꯛ ꯃꯤꯌꯥꯝꯅ ꯎꯕ ꯐꯪꯕꯤꯔꯤꯕ ꯑꯁꯤ ꯑꯩꯈꯣꯏꯒꯤ ꯇꯨꯔꯦꯜ ꯑꯁꯤ ꯀꯥꯏꯈꯤꯕ ꯃꯔꯝꯅ ꯇꯨꯔꯦꯜ ꯑꯁꯤꯗꯒꯤ ꯄꯥꯊꯣꯔꯛꯄ ꯏꯁꯤꯡꯅ ꯑꯗꯨꯛꯀꯤ ꯃꯇꯤꯛ ꯀꯟꯕ ꯃꯔꯝꯅ ꯑꯩꯈꯣꯏꯒꯤ ꯍꯥꯏꯔꯤꯕ ꯃꯐꯝ ꯑꯁꯤꯒꯤ ꯑꯀꯣꯏꯕꯗ ꯂꯩꯕ ꯇꯣꯉꯥꯟ ꯇꯣꯉꯥꯟꯕ ꯌꯨꯝ 2000-2000 ꯔꯣꯝ ꯏꯁꯤꯡꯅ ꯊꯨꯝꯖꯤꯟꯈꯤꯕꯒꯤ ꯑꯗꯨꯛꯀꯤ ꯃꯇꯤꯛ ꯃꯤꯌꯥꯝꯅ ꯈꯨꯗꯣꯡꯆꯥꯗꯕ ꯀꯌꯥ ꯑꯃ ꯃꯥꯌꯣꯛꯅꯔꯤ꯫ ꯍꯧꯖꯤꯛ ꯍꯧꯖꯤꯛꯃꯛ ꯑꯩꯈꯣꯏꯒꯤ MLA ꯃꯁꯥ ꯌꯥꯎꯅ, ꯃꯤꯅꯤꯁꯇꯔ ꯃꯁꯥ ꯌꯥꯎꯅ ꯑꯃꯗꯤ ꯇꯣꯉꯥꯟ ꯇꯣꯉꯥꯟꯕ ꯄꯨꯂꯤꯁ ꯄꯔꯁꯅꯦꯜ, ꯄꯣꯔꯣꯝꯄꯥꯠ ꯄꯨꯂꯤꯁ, ꯁꯤꯡꯖꯃꯩ ꯄꯨꯂꯤꯁ ꯑꯃꯗꯤ ꯏꯔꯤꯜꯕꯨꯡ ꯄꯨꯂꯤꯁꯀꯤ ꯇꯣꯉꯥꯟ ꯇꯣꯉꯥꯟꯕ ꯄꯔꯁꯅꯦꯜ ꯀꯌꯥꯒ ꯂꯣꯏꯅꯅ ꯍꯥꯏꯔꯤꯕ ꯃꯐꯝ ꯑꯁꯤ ꯊꯤꯡꯕ ꯉꯝꯅꯕ ꯀꯟꯅ ꯍꯣꯠꯅꯔꯤ꯫ ꯑꯗꯨꯕꯨ ꯍꯧꯖꯤꯛꯃꯛꯀꯤ ꯑꯣꯏꯅꯗꯤ ꯍꯥꯏꯔꯤꯕ ꯇꯨꯔꯦꯜ ꯀꯥꯏꯔꯤꯕ ꯃꯄꯥ ꯑꯁꯤ ꯊꯤꯡꯕ ꯉꯝꯒꯅꯤ ꯍꯥꯏꯕꯒꯤ ꯊꯥꯖꯕꯒꯤ ꯃꯃꯤꯗꯤ ꯎꯕ ꯐꯪꯗ꯭ꯔꯤ꯫ ꯏꯝꯄꯦꯛ ꯅ꯭ꯌꯨꯁꯀꯤꯗꯃꯛ ꯄꯥꯎꯗꯝꯖꯔꯤꯕ ꯈꯦꯇ꯭ꯔꯤꯃꯌꯨꯝ ꯄ꯭ꯔꯦꯝꯆꯥꯟ, ꯀꯣꯡꯕ ꯏꯔꯣꯡ꯫ ꯏꯔꯤꯜ ꯇꯨꯔꯦꯜꯒꯤ ꯏꯁꯤꯡ ꯏꯃꯥꯏ ꯋꯥꯡꯈꯠꯂꯛꯄꯗꯒꯤ ꯄꯣꯔꯣꯝꯄꯥꯠ ꯋꯥꯇꯔ ꯇ꯭ꯔꯤꯠꯃꯦꯟꯠ ꯄ꯭ꯂꯥꯟꯠꯀꯤ ꯏꯔꯤꯜ ꯇꯨꯔꯦꯜ ꯈꯣꯡꯅꯨꯡꯗ ꯈꯤꯜꯂꯤꯕ ꯄꯝꯞ ꯑꯁꯤ ꯆꯂꯥꯏꯕ ꯌꯥꯗꯕꯅ ꯃꯔꯝ ꯑꯣꯏꯗꯨꯅ ꯇꯨꯔꯦꯜ ꯑꯁꯤꯒꯤ ꯏꯃꯥꯏ ꯍꯟꯊꯗ꯭ꯔꯤ ꯐꯥꯎꯕ ꯄꯣꯔꯣꯝꯄꯥꯠ, ꯆꯤꯉꯥ, ꯃꯣꯏꯔꯥꯡꯈꯣꯝ ꯑꯃꯁꯨꯡ ꯏꯔꯤꯜꯕꯨꯡ ꯋꯥꯇꯔ ꯁꯄ꯭ꯂꯥꯏꯅ ꯀꯣꯜꯂꯤꯕ ꯃꯐꯝꯁꯤꯡꯗ ꯃꯇꯝ ꯈꯔꯒꯤ ꯑꯣꯏꯅ ꯏꯁꯤꯡ ꯄꯤꯕ ꯉꯝꯈꯤꯔꯣꯏ ꯍꯥꯏꯅ PHEDꯒꯤ ꯑꯦꯛꯖꯤꯀ꯭ꯌꯨꯇꯤꯚ ꯏꯟꯖꯤꯅꯤꯌꯔꯒꯤ ꯆꯦꯔꯣꯜ ꯑꯃꯅ ꯄꯥꯎꯖꯦꯜꯂꯛꯂꯤ꯫ ꯊꯧꯕꯥꯜ ꯈꯦꯛꯃꯟ ꯐꯥꯎꯗꯨꯅ ꯆꯦꯜꯂꯤꯕ ꯊꯧꯕꯥꯜ ꯇꯨꯔꯦꯜꯒꯤ ꯃꯊꯛꯇ ꯁꯥꯕ RCC ꯊꯣꯡꯒꯤ ꯑꯁꯤ ꯇꯨꯔꯦꯜ ꯇꯣꯔꯕꯥꯟꯗꯒꯤ ꯅꯦꯝꯊꯅ ꯁꯥꯕ ꯃꯔꯝꯅ ꯏꯁꯤꯡ ꯄꯥꯊꯣꯛꯂꯦ ꯍꯥꯏꯔꯤ꯫ ꯃꯐꯝ ꯑꯗꯨꯒꯤ ꯑꯣꯏꯅꯥꯝ ꯂꯩꯔꯛ ꯃꯄꯥꯗ ꯏꯃꯥꯏ ꯋꯥꯡꯅ ꯆꯦꯜꯂꯛꯂꯤꯕ ꯏꯁꯤꯡ ꯑꯗꯨ ꯊꯣꯡ ꯑꯁꯤꯒꯤ ꯐ꯭ꯔꯦꯝꯅ ꯗꯥꯝꯒꯨꯝꯅ ꯊꯠꯂꯦ ꯍꯥꯏꯔꯤ꯫ ꯏꯁꯤꯡ ꯑꯗꯨꯗ ꯑꯄꯟꯕ ꯄꯤꯕꯗꯒꯤ ꯊꯣꯡ ꯑꯗꯨꯒꯤ ꯑꯋꯥꯡ ꯊꯪꯕꯗ ꯂꯩꯔꯤꯕ ꯅꯥꯀꯜ ꯑꯅꯤꯃꯛꯀꯤ ꯇꯣꯔꯕꯥꯟꯗ ꯏꯁꯤꯡ ꯄꯥꯊꯣꯛꯄ ꯍꯧꯔꯦ꯫ ꯂꯩꯀꯥꯏ ꯃꯤꯌꯥꯝꯅ ꯏꯁꯤꯡ ꯄꯥꯊꯗꯅꯕ ꯕꯣꯔꯥ ꯑꯃꯗꯤ ꯂꯩꯕꯥꯛ ꯍꯩꯗꯨꯅ ꯍꯣꯠꯅꯔꯤ꯫ ꯃꯐꯝ ꯑꯗꯨꯒꯤ ꯃꯤꯌꯥꯝꯅ ꯃꯔꯤ ꯂꯩꯅꯕ ꯑꯣꯊꯣꯔꯤꯇꯤꯅ ꯃꯤꯠꯌꯦꯡ ꯆꯪꯕꯤꯅꯕ ꯍꯥꯏꯔꯛꯂꯤ꯫ ꯊꯧꯕꯥꯜ ꯇꯨꯔꯦꯜꯒꯤ ꯄꯔꯤꯡꯗ ꯏꯁꯤꯡ ꯄꯥꯊꯣꯛꯄ ꯑꯃꯗꯤ ꯂꯧꯅꯝꯕꯥꯜ ꯀꯥꯏꯕꯗꯒꯤ ꯌꯨꯝ ꯀꯩ ꯀꯌꯥ ꯏꯁꯤꯡ ꯊꯨꯝꯖꯤꯟꯈ꯭ꯔꯦ꯫ ꯐꯧ ꯃꯨꯜꯂꯕ ꯂꯧꯐꯝ ꯀꯌꯥ, ꯉꯥꯒꯤ ꯐꯥꯔꯝ ꯀꯌꯥ ꯅꯧꯍꯧꯅꯅ ꯏꯁꯤꯡ ꯊꯨꯝꯖꯤꯟꯈ꯭ꯔꯦ꯫ ꯊꯧꯕꯥꯜ ꯂꯩꯁꯥꯡꯊꯦꯝ ꯕꯖꯥꯔ ꯃꯄꯥꯗ ꯏꯁꯤꯡ ꯄꯥꯊꯣꯔꯛꯄꯗꯒꯤ ꯃꯐꯝ ꯑꯗꯨꯗ ꯌꯨꯝ ꯑꯃꯗꯤ ꯏꯂꯦꯛꯇ꯭ꯔꯤꯛ ꯇ꯭ꯔꯥꯟꯁꯐꯣꯔꯃꯔ ꯊꯨꯝꯖꯤꯟꯈꯤꯗꯨꯅ ꯃꯩ ꯐꯪꯗꯕꯒꯤ ꯑꯋꯥꯕ ꯃꯥꯌꯣꯛꯅꯔꯦ꯫ ꯍꯤꯔꯝ ꯑꯁꯤꯗ ꯁꯔꯀꯥꯔꯒꯤ ꯃꯤꯠꯌꯦꯡ ꯆꯪꯕꯤꯅꯕ ꯄꯨꯛꯅꯤꯡ ꯆꯤꯡꯁꯤꯜꯂꯛꯂꯤ꯫ ꯅꯥꯀꯜ ꯑꯃꯔꯣꯝꯗ ꯃꯥꯏꯕꯝ ꯎꯆꯤꯋꯥ ꯍꯩꯕꯣꯡ ꯃꯈꯣꯡꯗꯁꯨ ꯇꯨꯔꯦꯜ ꯈꯣꯡꯕꯥꯜ ꯃꯤꯇꯔ 100ꯔꯣꯝ ꯀꯥꯏꯕꯗꯒꯤ ꯃꯐꯝ ꯀꯌꯥ ꯏꯁꯤꯡ ꯊꯨꯝꯖꯤꯟꯈ꯭ꯔꯦ꯫ ꯃꯐꯝ ꯑꯁꯤꯗ ꯁꯔꯀꯥꯔꯒꯤ ꯃꯤꯑꯣꯏꯁꯤꯡ ꯆꯪꯕ ꯉꯝꯗꯕꯗꯒꯤ ꯑꯥꯔꯃꯤꯒꯤ ꯃꯇꯦꯡ ꯂꯧꯅꯅꯕ ꯗꯤꯄꯨꯇꯤ ꯀꯃꯤꯁꯅꯔ ꯊꯧꯕꯥꯜ L ꯅꯕꯀꯤꯁꯣꯔꯅ ꯃꯔꯤ ꯂꯩꯅꯕꯁꯤꯡꯗ ꯈꯪꯍꯟꯈ꯭ꯔꯦ ꯍꯥꯏꯔꯤ꯫ ꯅꯣꯡꯃ ꯅꯤꯅꯤꯗꯪ ꯅꯣꯡ ꯆꯨꯕꯗ ꯃꯅꯤꯄꯨꯔꯒꯤ ꯂꯩꯔꯛ ꯈꯨꯜꯂꯛ ꯂꯩꯀꯥꯏ ꯀꯌꯥ ꯏꯁꯤꯡ ꯊꯨꯝꯖꯤꯟꯈꯤꯕ ꯑꯃꯗꯤ ꯇꯨꯔꯦꯜꯒꯤ ꯂꯧꯅꯝꯕꯥꯜꯁꯤꯡ ꯅꯤꯡꯈꯥꯏꯗꯨꯅ ꯃꯤꯌꯥꯝꯗ ꯑꯋꯥꯕ ꯅꯪꯍꯜꯂꯤꯕ ꯑꯁꯤ ꯃꯅꯤꯄꯨꯔꯗ ꯆꯍꯤ 15 ꯂꯤꯁꯥꯡ ꯁꯤꯠꯅ ꯄꯥꯜꯂꯝꯕ ꯂꯩꯉꯥꯛꯅ ꯆꯦꯛꯁꯤꯟꯕ ꯋꯥꯠꯄ ꯑꯃꯗꯤ ꯃꯇꯤꯛ ꯆꯥꯅ ꯃꯊꯧ ꯇꯧꯗꯕꯗꯒꯤꯅꯤ ꯍꯥꯏꯅ ꯁꯤꯕ ꯁꯦꯅꯥ ꯃꯅꯤꯄꯨꯔ ꯁ꯭ꯇꯦꯠ ꯌꯨꯅꯤꯠꯀꯤ ꯄ꯭ꯔꯦꯁꯤꯗꯦꯟꯠ M ꯇꯣꯝꯕꯤꯅ ꯃꯔꯥꯜ ꯁꯤꯔꯛꯂꯤ꯫ ꯉꯁꯤ ꯄꯣꯂꯤꯇꯤꯀꯦꯜ ꯄꯥꯔꯇꯤ ꯑꯁꯤꯒꯤ ꯕꯥꯕꯨꯄꯔꯥꯗ ꯂꯩꯕ ꯑꯣꯐꯤꯁꯇ ꯄꯥꯡꯊꯣꯛꯈꯤꯕ ꯄꯥꯎꯒꯤ ꯃꯤꯐꯝꯗ M ꯇꯣꯝꯕꯤꯅ ꯋꯥꯐꯝ ꯑꯁꯤ ꯐꯣꯡꯗꯣꯛꯈꯤꯕꯅꯤ꯫ ꯃꯍꯥꯛꯅ ꯍꯥꯏ, ꯃꯇꯝ ꯃꯇꯝꯒꯤ ꯔꯦꯚꯤꯅ꯭ꯌꯨ ꯃꯤꯅꯤꯁꯇꯔꯁꯤꯡꯅ ꯇꯨꯔꯦꯜ ꯈꯣꯡꯅꯨꯡꯗ ꯂꯝꯒꯤ ꯄꯇꯥ ꯄꯤꯁꯤꯟꯕ, ꯇꯨꯔꯦꯜ ꯈꯣꯡꯅꯨꯡꯗ ꯁꯥꯖꯤꯜꯂꯤꯕ ꯍꯤꯡꯒꯣꯜ ꯀꯣꯏꯁꯤꯜꯂꯤꯕ ꯀꯌꯥ ꯑꯁꯤ ꯌꯦꯡꯁꯤꯟꯕꯤꯗꯕ, ꯆꯍꯤ ꯀꯌꯥ ꯇꯨꯔꯦꯜꯒꯤ ꯈꯣꯡꯅꯨꯡ ꯇꯦꯡꯊꯣꯛꯄꯤꯗꯕ ꯑꯃꯗꯤ ꯏꯝꯐꯥꯜ ꯃꯌꯣꯜꯒꯤ ꯏꯔꯝ ꯅꯂꯥꯁꯤꯡ ꯑꯁꯤ ꯃꯇꯝ ꯆꯥꯅ ꯃꯔꯤ ꯂꯩꯅꯕꯁꯤꯡꯅ ꯁꯦꯡꯗꯣꯛꯄꯤꯗꯕ, ꯄꯣꯔꯣꯝꯄꯥꯠ, ꯂꯝꯐꯦꯜ ꯄꯥꯠꯅꯆꯤꯡꯕ ꯋꯥꯇꯔ ꯕꯣꯗꯤ ꯀꯟꯅꯅꯕꯒꯤ ꯄꯣꯂꯤꯁꯤ ꯂꯩꯇꯕ ꯑꯁꯤꯅꯆꯤꯡꯕ ꯃꯔꯝ ꯀꯌꯥ ꯑꯁꯤꯅ ꯏꯆꯥꯎꯒꯤ ꯑꯋꯥꯕ ꯅꯪꯍꯟꯕꯅꯤ꯫ ꯅꯥꯀꯜ ꯑꯃꯔꯣꯝꯗ ꯔꯤꯝꯁ ꯃꯅꯨꯡ ꯐꯥꯎꯗꯨꯅ ꯆꯦꯜꯂꯤꯕ ꯈꯣꯡꯂꯝ ꯑꯁꯤꯅ ꯎꯔꯤꯄꯣꯛ ꯃꯥꯏꯀꯩꯒꯤ ꯏꯁꯤꯡ ꯑꯁꯤ ꯄꯨꯊꯕ ꯉꯝꯗꯕꯅ ꯃꯥꯏꯀꯩ ꯑꯁꯣꯝꯗ ꯈꯨꯠꯁꯦꯝꯒꯤ ꯏꯆꯥꯎ ꯊꯣꯛꯍꯟꯕꯅꯤ꯫ ꯂꯣꯏꯅꯅ ꯏꯔꯣꯏꯁꯦꯝꯕꯒꯤ ꯁꯥꯃꯨꯁꯪ ꯎꯀꯨꯗ ꯂꯩꯔꯤꯕ ꯋꯥꯇꯔ ꯄꯝꯞ ꯃꯔꯤ ꯑꯁꯤꯒꯤ ꯃꯅꯨꯡꯗ ꯁꯨꯞꯅꯒꯤ ꯑꯃꯈꯛꯇꯃꯛ ꯃꯊꯧ ꯇꯧꯍꯜꯂꯒ ꯑꯍꯨꯝ ꯑꯃꯒꯤ ꯊꯥꯎ ꯂꯧꯊꯣꯛꯂꯒ ꯖ꯭ꯋꯥꯔ ꯁꯥꯟꯅꯗꯨꯅ ꯂꯩꯊꯣꯛꯄꯁꯨ ꯊꯦꯡꯅꯔꯦ ꯍꯥꯏꯔꯤ꯫ ꯑꯁꯤꯒꯨꯝꯕ ꯍꯤꯔꯝ ꯀꯌꯥ ꯑꯁꯤꯗ ꯃꯔꯤ ꯂꯩꯅꯕꯁꯤꯡꯅ ꯃꯤꯠꯌꯦꯡ ꯆꯪꯕꯤꯗ꯭ꯔꯕꯗꯤ ꯃꯤꯌꯥꯝꯒ ꯂꯣꯏꯅꯅ ꯈꯣꯡꯖꯪ ꯆꯪꯁꯤꯜꯂꯒꯅꯤ ꯍꯥꯏꯅꯁꯨ ꯆꯦꯛꯁꯤꯜꯋꯥ ꯊꯝꯂꯛꯂꯤ꯫ ꯑꯋꯥꯕꯒꯤ ꯃꯊꯛꯇ ꯑꯋꯥꯕ ꯍꯥꯞꯇꯅ ꯃꯔꯤꯔꯛ ꯃꯉꯥꯔꯛ ꯍꯟꯅ ꯏꯁꯤꯡ ꯆꯥꯎꯕꯒꯤ ꯑꯩꯈꯣꯏꯒꯤ ꯁꯃꯁ꯭ꯌꯥ ꯑꯃ ꯃꯅꯤꯄꯨꯔꯗ ꯍꯧꯖꯤꯛ ꯊꯣꯛꯏꯕꯁꯤ ꯃꯃꯥꯡꯗ ꯂꯩꯔꯝꯕ ꯆꯍꯤ 15 ꯄꯥꯜꯂꯝꯕ ꯁꯔꯀꯥꯔꯁꯤꯡ ꯑꯗꯨꯅ ꯃꯈꯨꯠꯇꯨ ꯃꯀ꯭ꯔꯥꯡꯗ ꯂꯣꯠꯂꯒ ꯊꯝꯕꯗꯒꯤ ꯊꯣꯛꯄ ꯊꯕꯛ ꯑꯃꯅꯤ꯫ ꯃꯁꯤꯒꯤ ꯊꯕꯛꯁꯤ ꯇꯨꯔꯦꯟ ꯇꯣꯔꯕꯥꯟꯗꯨ ꯀꯥꯏꯔꯀꯥꯟꯗ ꯆꯇꯥꯏꯒꯨꯝꯕ, ꯕꯣꯔꯥ ꯑꯍꯥꯡꯕꯒꯨꯝꯕ ꯈꯔ ꯁꯄ꯭ꯂꯥꯏ ꯇꯧꯔꯒ ꯃꯗꯨꯗꯒꯤ ꯄꯩꯁꯥꯁꯤꯡ ꯑꯗꯨꯅ ꯃꯥꯒꯤ ꯃꯥꯒꯤ ꯑꯩꯈꯣꯏꯒꯤ ꯐꯦꯔꯈꯥꯎꯗ ꯈꯔ ꯆꯪꯍꯧꯔꯦꯔꯒ ꯑꯩꯈꯣꯏꯒꯤ ꯃꯇꯝ ꯂꯦꯟꯕ ꯑꯗꯨꯒꯨꯝꯕ ꯊꯕꯛ ꯊꯧꯔꯝ ꯈꯔꯅ ꯃꯔꯝ ꯑꯣꯏꯔꯒ ꯉꯁꯤꯗꯤ ꯑꯩꯈꯣꯏ ꯑꯆꯧꯕ ꯏꯁꯤꯡ ꯏꯆꯥꯎꯒꯤ ꯁꯃꯁ꯭ꯌꯥ ꯑꯃ ꯅꯨꯃꯤꯠ ꯅꯤꯅꯤ ꯈꯛꯇꯪ ꯅꯣꯡ ꯆꯨꯕꯗ ꯑꯩꯈꯣꯏ ꯃꯥꯌꯣꯛꯅꯔꯦ꯫ ꯆꯦꯡ ꯍꯋꯥꯏ ꯈꯔ ꯌꯦꯜꯂꯒ ꯏꯁꯤꯡ ꯆꯥꯎꯕꯁꯤꯡ ꯑꯗꯨꯗ ꯃꯥꯌꯣꯛꯅꯔꯤꯕ ꯑꯋꯥꯕꯁꯤꯡ ꯑꯗꯣ ꯀꯣꯛꯀꯅꯤ ꯍꯥꯏꯕꯁꯦ ꯁꯤꯕ ꯁꯦꯅꯥꯅ ꯊꯥꯖꯗꯦ꯫ ꯁꯑꯣꯝꯕꯨꯡ ꯒ꯭ꯔꯥꯝ ꯄꯟꯆꯥꯌꯠꯀꯤ ꯃꯅꯨꯡ ꯆꯟꯕ ꯁꯥꯕꯝ ꯂꯧꯀꯣꯜ, ꯄꯔꯕꯥꯠ ꯂꯧꯀꯣꯜ, ꯁꯣꯔꯣꯛ ꯃꯆꯥ ꯂꯧꯀꯣꯜ, ꯀꯣꯡꯒꯣꯜ ꯇꯥꯎꯕꯤ ꯂꯧꯀꯣꯜ, ꯅꯤꯡꯊꯧ ꯂꯧꯀꯣꯜꯅꯆꯤꯡꯕ ꯂꯧ ꯄꯥꯟꯕ ꯂꯣꯏꯈ꯭ꯔꯕ ꯂꯧꯐꯝꯁꯤꯡ ꯑꯃꯗꯤ ꯃꯥꯏꯀꯩ ꯑꯗꯣꯝꯒꯤ ꯌꯨꯝ ꯀꯌꯥ ꯏꯁꯤꯡꯅ ꯊꯨꯝꯖꯤꯟꯈꯤꯕꯗꯒꯤ ꯂꯧꯃꯤ ꯀꯌꯥ ꯃꯀꯣꯛꯇ ꯃꯈꯨꯠ ꯍꯥꯞꯅꯔꯦ ꯍꯥꯏꯅ ꯁꯑꯣꯝꯕꯨꯡ ꯒ꯭ꯔꯥꯝ ꯄꯟꯆꯥꯌꯠꯀꯤ ꯄ꯭ꯔꯙꯥꯟ ꯑꯦꯁ ꯏꯕꯣꯝꯆꯥ ꯃꯩꯇꯩꯅ ꯊꯣꯛꯄ ꯆꯦꯔꯣꯜ ꯑꯃꯅ ꯍꯥꯏꯔꯛꯂꯤ꯫ ꯂꯣꯏꯅꯅ ꯍꯤꯔꯝ ꯑꯁꯤꯗ ꯃꯔꯤ ꯂꯩꯅꯕ ꯑꯣꯊꯣꯔꯤꯇꯤꯅ ꯄꯨꯛꯅꯤꯡ ꯆꯤꯡꯁꯤꯟꯕꯤꯌꯨ ꯍꯥꯏꯔꯤ꯫ ꯃꯤꯌꯥꯝꯒꯤ ꯌꯥꯏꯐꯅꯕ ꯊꯕꯛ ꯇꯧꯕ, ꯑꯁꯣꯟ ꯑꯅꯥ ꯑꯃꯁꯨꯡ ꯂꯩꯇ ꯂꯥꯏꯔꯁꯤꯡꯕꯨ ꯇꯦꯡꯕꯥꯡ ꯄꯤꯕꯅ ꯃꯤꯑꯣꯏꯕꯒꯤ ꯑꯊꯣꯏꯕ ꯊꯧꯗꯥꯡ ꯑꯃꯅꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯉꯁꯤ ꯃꯟꯇ꯭ꯔꯤꯄꯨꯈ꯭ꯔꯤꯗ ꯂꯩꯕ ꯔꯣꯇꯔꯤ ꯀ꯭ꯂꯕ ꯏꯝꯐꯥꯜꯒꯤ ꯕꯣꯔꯗ ꯑꯣꯐ ꯗꯥꯏꯔꯦꯛꯇꯔꯁ ꯂꯤꯡꯈꯠꯈꯤꯕꯒꯤ 45ꯁꯨꯕ ꯏꯟꯁꯇꯣꯂꯦꯁꯟ ꯁꯦꯔꯦꯃꯅꯤꯒꯤ ꯊꯧꯔꯝꯒ ꯃꯔꯤ ꯂꯩꯅꯅ ꯋꯥ ꯉꯥꯡꯕꯗ ꯆꯤꯐ ꯃꯤꯅꯤꯁꯇꯔꯅ ꯐꯣꯡꯗꯣꯛꯈꯤꯕꯅꯤ꯫ ꯆꯤꯐ ꯃꯤꯅꯤꯁꯇꯔꯅ ꯃꯈꯥ ꯇꯥꯅ ꯐꯣꯡꯗꯣꯛꯈꯤꯕꯗ, ꯅꯟ ꯒꯚꯔꯟꯃꯦꯟꯇꯦꯜ ꯑꯣꯔꯒꯅꯥꯏꯖꯦꯁꯟ, NGOꯁꯤꯡꯅ ꯂꯩꯉꯥꯛꯀꯤ ꯃꯍꯨꯠ ꯁꯤꯟꯗꯨꯅ ꯃꯤꯌꯥꯝꯒꯤꯗꯃꯛ ꯊꯕꯛ ꯊꯧꯔꯝꯁꯤꯡ ꯄꯥꯡꯊꯣꯛꯄꯗ ꯊꯃꯣꯏ ꯁꯦꯡꯅ ꯇꯧꯕꯤꯌꯨ꯫ NGOꯅꯤ ꯍꯥꯏꯔꯒ ꯒꯚꯔꯟꯃꯦꯟꯠꯇꯒꯤ ꯁꯦꯜ ꯂꯧꯊꯣꯛꯄ ꯌꯥꯅꯅꯕ ꯃꯃꯤꯡꯇꯒꯤ ꯊꯕꯛ ꯇꯧꯕꯤꯒꯅꯨ ꯍꯥꯏꯅ ꯑꯄꯤꯜ ꯇꯧꯈꯤ꯫ BJPꯅ ꯂꯨꯆꯤꯡꯕ ꯂꯩꯉꯥꯛ ꯑꯁꯤꯅ ꯅꯧꯅ ꯄꯥꯏꯈꯠꯂꯛꯀꯗꯕ ꯆꯥꯎꯈꯠ ꯊꯧꯔꯥꯡꯁꯤꯡꯒꯤ ꯃꯅꯨꯡꯗ ꯂꯝꯕꯤꯒꯤ ꯐꯤꯕꯝ ꯐꯒꯠꯍꯟꯕ ꯑꯃꯁꯨꯡ ꯌꯨꯝꯊꯣꯡ ꯈꯨꯗꯤꯡꯗ ꯊꯛꯅꯅꯕ ꯏꯁꯤꯡ ꯐꯪꯍꯟꯅꯕ ꯍꯣꯠꯅꯕꯒꯤ ꯄꯥꯟꯗꯝ ꯊꯝꯂꯤ ꯍꯥꯏꯅꯁꯨ ꯐꯣꯡꯗꯣꯛꯈꯤ꯫ ꯔꯣꯇꯔꯤ ꯀ꯭ꯂꯕ ꯏꯝꯐꯥꯜꯒꯤ ꯏꯟꯁꯇꯣꯂꯦꯁꯟ ꯁꯦꯔꯦꯃꯅꯤ ꯑꯗꯨꯒ ꯃꯔꯤ ꯂꯩꯅꯅ ꯆꯍꯤ ꯈꯨꯗꯤꯡꯒꯤ ꯄꯤꯕ ꯕꯦꯁ ꯖꯔꯅꯦꯂꯤꯁ ꯑꯦꯋꯥꯔꯗ ꯏꯝꯄꯦꯛ ꯅ꯭ꯌꯨꯁꯀꯤ ꯑꯦꯛꯖꯤꯀ꯭ꯌꯨꯇꯤꯚ ꯑꯦꯗꯤꯇꯔ ꯔꯥꯖ ꯅꯣꯡꯊꯣꯝꯕꯝꯅ ꯐꯪꯈ꯭ꯔꯦ꯫ ꯂꯣꯏꯅꯅ ꯁ꯭ꯇꯦꯠ ꯑꯁꯤꯒꯤ ꯃꯊꯧ ꯃꯁꯛ ꯈꯪꯕ ꯈ꯭ꯋꯥꯏꯗꯒꯤ ꯐꯕ traffic police, staff nurse, fireman, police constable, young writers ꯑꯃꯁꯨꯡ ꯁ꯭ꯄꯣꯔꯠꯁ ꯄꯔꯁꯟ ꯈꯟꯗꯨꯅ ꯔꯣꯇꯔꯤ ꯀ꯭ꯂꯕꯀꯤ ꯃꯥꯏꯀꯩꯗꯒꯤ ꯑꯦꯋꯥꯔꯗꯁꯨ ꯈꯨꯠꯁꯤꯟꯅꯈꯤ꯫ ꯅꯤꯡꯁꯤꯡꯕ ꯌꯥꯕꯗꯤ, ꯆꯤꯐ ꯃꯤꯅꯤꯁꯇꯔ N ꯕꯤꯔꯦꯟꯅ ꯃꯇꯝ ꯑꯃꯗ ꯅꯍꯥꯔꯣꯜ ꯊꯧꯗꯥꯡꯒꯤ ꯑꯦꯗꯤꯇꯔ ꯑꯣꯏꯅ ꯂꯩꯔꯤꯉꯩꯗ ꯔꯣꯇꯔꯤ ꯀ꯭ꯂꯕ ꯏꯝꯐꯥꯜꯅ ꯏꯪ 1996ꯇ ꯕꯦꯁ ꯖꯔꯅꯦꯂꯤꯁ ꯑꯦꯋꯥꯔꯗ ꯄꯤꯗꯨꯅ ꯏꯀꯥꯏ ꯈꯨꯝꯅꯈꯤꯕꯅꯤ꯫ ꯊꯧꯔꯝ ꯑꯗꯨꯒꯤ ꯁꯔꯨꯛ ꯑꯃ ꯑꯣꯏꯅ ꯂꯝꯗꯝ ꯑꯁꯤꯒꯤ ꯑꯐꯕ ꯃꯍꯩꯔꯣꯏ ꯑꯅꯤ ꯈꯟꯒꯠꯇꯨꯅ ꯁꯦꯜꯒꯤ ꯃꯅꯥ ꯄꯤꯗꯨꯅ ꯄꯨꯛꯅꯤꯡ ꯊꯧꯒꯠꯈꯤ꯫ ꯂꯣꯏꯅꯅ ꯅꯥꯃ ꯁꯣꯏꯔꯕ, ꯐꯤꯖꯤꯀꯦꯂꯤ ꯆꯦꯂꯦꯟꯖ ꯑꯣꯏꯔꯕ ꯃꯤꯑꯣꯏꯁꯤꯡꯗ ꯍ꯭ꯋꯤꯜꯆꯦꯌꯔ, ꯍꯤꯌꯔꯤꯡ ꯑꯦꯗꯅꯆꯤꯡꯕ ꯄꯣꯠꯂꯝꯁꯤꯡꯁꯨ ꯈꯨꯠꯁꯤꯟꯅꯈꯤ꯫ ꯀꯩꯁꯨ ꯂꯩꯇꯦ꯫ ꯑꯩꯈꯣꯏ ꯉꯁꯤ ꯏꯁꯣꯔꯅ ꯑꯩꯈꯣꯏ ꯊꯥꯔꯛꯏꯕ, ꯑꯩꯈꯣꯏ ꯁꯤꯗꯩꯗ ꯑꯩꯈꯣꯏ ꯄꯣꯛꯂꯛꯏꯕꯁꯤ ꯑꯩꯈꯣꯏ ꯃꯤꯑꯣꯏꯕꯒꯤ ꯃꯇꯦꯡ ꯄꯥꯡꯕ ꯉꯝꯕꯗꯨꯅꯤ ꯑꯩꯈꯣꯏꯗ ꯃꯇꯦꯡ ꯌꯥꯝ ꯆꯥꯎꯕ ꯀꯩꯅꯣ ꯂꯩ꯫ ꯏꯁꯣꯔꯅ ꯍꯥꯏꯔꯤꯁꯨ ꯑꯗꯨꯅꯤ꯫ ꯑꯁꯣꯟ ꯑꯅꯥ, ꯂꯩꯇ ꯂꯥꯏꯔ, ꯑꯅꯥ ꯑꯌꯦꯛ ꯃꯌꯥꯝꯗꯨꯕꯨ ꯌꯥꯝ ꯁꯤꯟꯁꯤꯌꯔꯂꯤ ꯃꯇꯦꯡ ꯄꯥꯡꯕꯗꯨꯗꯒꯤ ꯍꯦꯟꯅ ꯆꯥꯎꯕ ꯃꯅꯥ, ꯃꯗꯨꯗꯒꯤ ꯍꯦꯟꯅ ꯆꯥꯎꯕ ꯁꯔꯚꯤꯁ ꯀꯔꯤ ꯂꯩ? ꯀꯩꯁꯨ ꯂꯩꯇꯦ꯫ ꯑꯗꯨꯅ ꯑꯩꯒꯤ ꯄꯣꯂꯤꯇꯤꯀꯦꯜ, ꯑꯩꯒꯤ ꯑꯦꯄ꯭ꯔꯣꯆꯁꯨ ꯃꯌꯥꯝꯅ ꯍꯦꯟꯅ ꯈꯪꯕꯤꯔꯝꯒꯅꯤ꯫ ꯑꯩꯒꯤ ꯍꯟꯗꯛ 100 ꯗꯦꯖ ꯂꯣꯏꯈꯤꯕꯁꯤꯗ ꯑꯩ ꯍ꯭ꯌꯨꯃꯟ ꯑꯦꯄ꯭ꯔꯣꯆ ꯊ꯭ꯔꯨ ꯗꯤꯕꯂꯞꯃꯦꯟ ꯍꯥꯏꯅ ꯇꯧꯔꯀꯥꯟꯗ ꯆꯤꯡꯗ ꯀꯔꯤꯗ ꯉꯁꯤ ꯑꯩꯅ ꯆꯠꯆꯔꯤꯕ, ꯇꯧꯖꯔꯤꯕ ꯃꯌꯥꯝꯅ ꯐ꯭ꯔꯤ ꯑꯣꯄꯟ ꯄꯥꯝꯕꯣꯝ ꯇꯤꯡꯊꯣꯛꯑꯒ ꯑꯣꯏꯁꯤ ꯌꯥꯝꯅ ꯍ꯭ꯌꯨꯃꯟ ꯑꯦꯄ꯭ꯔꯣꯆ, ꯃꯤꯑꯣꯏꯕꯒꯤ ꯃꯤꯅꯨꯡꯁꯤꯒ ꯂꯣꯏꯅꯅ, ꯕꯦꯕꯥꯔꯒ ꯂꯣꯏꯅꯅ, ꯆꯠꯅ ꯂꯣꯟꯆꯠ ꯑꯃꯒꯤ ꯃꯈꯥꯗ ꯑꯦꯄ꯭ꯔꯣꯆ ꯇꯧꯕ ꯀꯥꯟꯗ ꯌꯥꯗꯕ ꯂꯩꯇꯦ꯫ ꯃꯅꯤꯄꯨꯔꯒꯤ ꯑꯅꯧꯕ ꯂꯩꯉꯥꯛ ꯑꯁꯤꯒꯤ ꯑꯍꯥꯟꯕ 100 ꯗꯦꯖꯀꯤ ꯄ꯭ꯔꯣꯒ꯭ꯔꯥꯝꯁꯤꯡ ꯑꯁꯤ ꯑꯌꯥꯝꯕꯅ ꯀꯣꯡꯒ꯭ꯔꯦꯁꯀꯤ ꯂꯩꯉꯥꯛꯅ ꯇꯧꯔꯝꯂꯕ ꯊꯕꯛ ꯉꯥꯛꯇꯅꯤ ꯍꯥꯏꯅ ꯀꯣꯡꯒ꯭ꯔꯦꯁ ꯄꯥꯔꯇꯤꯒꯤ MLAꯁꯤꯡꯅ ꯐꯣꯡꯗꯣꯔꯛꯂꯤ꯫ ꯀꯣꯡꯒ꯭ꯔꯦꯁꯅ ꯄꯥꯏꯈꯠꯂꯝꯕ ꯊꯕꯛ ꯀꯌꯥ ꯑꯃ ꯁꯪꯒꯥꯕ ꯑꯗꯨꯅ ꯑꯆꯤꯞꯃꯦꯟꯠꯅꯤ ꯍꯥꯏꯕ ꯌꯥꯎꯔꯤ ꯍꯥꯏꯅ ꯀꯣꯡꯒ꯭ꯔꯦꯁꯀꯤ ꯁ꯭ꯄꯣꯛꯁꯄꯔꯁꯟ KH ꯖꯣꯏꯀꯤꯁꯟꯅ ꯐꯣꯡꯗꯣꯛꯈꯤꯕꯒ ꯂꯣꯏꯅꯅ BJPꯅ ꯂꯨꯆꯤꯡꯕ ꯃꯅꯤꯄꯨꯔꯒꯤ ꯂꯩꯉꯥꯛ ꯑꯁꯤ ꯑꯦꯗꯚꯔꯇꯤꯁꯃꯦꯟꯠꯒꯤ ꯂꯩꯉꯥꯛ ꯑꯣꯏꯔꯦ, ꯄꯦꯄꯔ ꯇꯥꯏꯒꯔ ꯑꯣꯏꯕꯤꯒꯅꯨ, ꯃꯤꯌꯥꯝꯒꯤ ꯊꯕꯛ ꯇꯧꯕꯤꯌꯨ ꯍꯥꯏꯅ ꯀꯣꯡꯒ꯭ꯔꯦꯁ ꯄꯥꯔꯇꯤꯒꯤ ꯇ꯭ꯔꯦꯖꯔꯔꯁꯨ ꯑꯣꯏꯔꯤꯕ ꯁꯨꯒꯅꯨ ꯑꯦꯁꯦꯝꯕ꯭ꯂꯤ ꯀꯣꯟꯁꯇꯤꯇ꯭ꯋꯦꯟꯁꯤꯒꯤ MLA K ꯔꯟꯖꯤꯠꯅ ꯐꯣꯡꯗꯣꯛꯈ꯭ꯔꯦ꯫ ꯉꯁꯤ ꯏꯝꯐꯥꯜꯒꯤ ꯀꯣꯡꯒ꯭ꯔꯦꯁ ꯚꯕꯟꯗ ꯄꯥꯡꯊꯣꯛꯄ ꯄꯥꯎꯃꯤꯁꯤꯡꯒ ꯎꯅꯕ ꯑꯃꯗ KH ꯖꯣꯏꯀꯤꯁꯟꯅ ꯍꯥꯏ, IMCꯒꯤ ꯀꯣꯑꯣꯄꯔꯦꯇꯔ ꯑꯃꯅ ꯄꯩꯁꯥ ꯂꯧꯊꯣꯛꯈ꯭ꯔꯒ ꯊꯕꯛ ꯇꯧꯗ꯭ꯔꯦ ꯍꯥꯏꯅ MLA ꯑꯃꯅ ꯆꯤꯐ ꯁꯦꯀ꯭ꯔꯦꯇꯔꯤꯗ ꯆꯦ ꯊꯥꯗꯨꯅ ꯈꯪꯍꯜꯂꯕ ꯐꯥꯎꯕ ꯄꯥꯎꯈꯨꯝ ꯑꯃꯠꯇ ꯄꯤꯔꯛꯇꯦ꯫ ꯃꯁꯤꯗ ꯑꯦꯟꯇꯤ ꯀꯔꯞꯁꯟ ꯁꯦꯜ ꯂꯤꯡꯈꯠꯄꯒꯤ ꯋꯥꯍꯟꯊꯣꯛ ꯀꯔꯤꯅꯣ ꯍꯥꯏꯅ ꯃꯔꯤ ꯂꯩꯅꯕꯁꯤꯡꯗ ꯍꯪꯈꯤꯕꯒ ꯂꯣꯏꯅꯅ ꯂꯧꯇꯥꯛ ꯁ꯭ꯀꯤꯝ ꯄꯨꯊꯣꯛꯀꯅꯤ ꯍꯥꯏꯅ ꯂꯥꯎꯔꯝꯕ ꯑꯗꯨ ꯀꯗꯥꯏꯗ ꯆꯠꯈ꯭ꯔꯦ ꯍꯥꯏꯅꯁꯨ ꯐꯣꯡꯗꯣꯛꯈꯤ꯫ ꯄꯥꯎꯃꯤꯁꯤꯡꯒ ꯎꯅꯕ ꯑꯗꯨꯗ ꯕꯤꯁꯦꯟꯄꯨꯔ ꯑꯦꯁꯦꯝꯕ꯭ꯂꯤ ꯀꯣꯟꯁꯇꯤꯇ꯭ꯋꯦꯟꯁꯤꯒꯤ MLA ꯒꯣꯕꯤꯟꯗꯥꯁ ꯀꯣꯟꯊꯧꯖꯝꯅ ꯍꯥꯏ, ꯀꯣꯡꯒ꯭ꯔꯦꯁ ꯂꯩꯉꯥꯛꯅ ꯑꯁꯥꯟꯕ ꯃꯤꯠꯌꯦꯡꯗ ꯄꯥꯏꯈꯠꯂꯝꯕ 400 kV ꯑꯃꯗꯤ 132/33 kVꯒꯤ ꯁꯕꯁ꯭ꯇꯦꯁꯟ ꯀꯌꯥ ꯁꯪꯒꯥꯕ ꯑꯗꯨꯅ BJPꯅ ꯂꯨꯆꯤꯡꯕ ꯒꯚꯔꯟꯃꯦꯟꯠ ꯑꯁꯤꯒꯤ ꯑꯆꯤꯞꯃꯦꯟꯠꯅꯤ ꯍꯥꯏꯒꯗꯧꯔꯤꯕ꯭ꯔꯥ ꯍꯥꯏꯅ ꯍꯪꯈꯤ꯫ ꯑꯦꯅꯤ ꯗꯤꯕꯂꯞꯃꯦꯟ ꯋꯥꯔꯛ ꯑꯃ ꯇꯧꯔꯛꯄ ꯃꯇꯝꯗ ꯔꯨꯂꯤꯡꯅ ꯇꯧꯕꯗꯨꯗꯪ ꯇꯧꯒꯅꯤ, ꯑꯣꯄꯣꯖꯤꯁꯟꯒꯤ ꯚ꯭ꯌꯨ ꯂꯧꯔꯣꯏ ꯍꯥꯏꯔꯒꯗꯤ ꯗꯦꯃꯣꯀ꯭ꯔꯦꯁꯤꯒꯤ ꯋꯥꯍꯟꯊꯣꯛ ꯂꯩꯔꯛꯑꯣꯏ ꯍꯥꯏꯕꯁꯤꯃ ꯑꯩꯈꯣꯏꯅ ꯊꯝꯖꯔꯤ꯫ ꯃꯩꯗ ꯑꯍꯣꯡꯕ ꯀꯔꯤ ꯂꯩꯒꯦ? ꯍꯥꯟꯅ ꯀꯣꯡꯒ꯭ꯔꯦꯁꯅ ꯄꯥꯜꯂꯝꯕ ꯃꯇꯝꯒꯤ ꯂꯩꯔꯝꯕꯗꯨꯒ BJPꯅ ꯂꯨꯆꯤꯡꯉꯤꯕ ꯁꯔꯀꯥꯔꯒꯤ ꯃꯇꯝꯁꯤꯗ ꯄꯤꯔꯤꯕ ꯃꯩꯁꯤꯒꯤ ꯆꯥꯡ ꯑꯣꯐꯤꯁꯤꯌꯦꯜ ꯑꯣꯏꯅ ꯍꯪꯕꯤꯕ ꯌꯥꯒꯅꯤ꯫ ꯇꯧꯕꯇꯕꯨ ꯀꯣꯡꯒ꯭ꯔꯦꯁꯅ ꯇꯧꯔꯝꯂꯤꯕ ꯊꯕꯛꯁꯤꯡꯗꯨꯒꯤꯁꯨ ꯈꯪꯕꯤꯕ ꯐꯒꯅꯤ꯫ ꯅꯣꯡꯁꯤ ꯉꯟꯅ ꯇꯧꯔꯛꯇꯅ ꯍꯧꯖꯤꯛ ꯆꯥꯎꯔꯤꯕ ꯏꯁꯤꯡꯁꯤ ꯖꯨꯟꯒꯤ ꯍꯧꯔꯛꯄꯗ ꯏꯁꯤꯡ ꯆꯥꯎꯈ꯭ꯔꯦ꯫ 30-40 ꯗꯦꯖ ꯈꯛꯇꯅꯦꯕ ꯑꯩꯈꯣꯏꯒꯤ 100 ꯗꯦꯖꯀꯤ ꯃꯅꯨꯡꯗ ꯅꯣꯡ ꯆꯨꯗꯕ ꯍꯥꯏꯅ ꯄꯥꯔꯒꯗꯤ, ꯁꯤꯒꯤ ꯃꯔꯝ ꯃꯅꯨꯡꯗ ꯀꯔꯤ ꯊꯕꯛ ꯇꯧꯗꯣꯏꯅꯣ? ꯑꯗꯨꯅꯕꯨ ꯊꯕꯛ ꯇꯧꯏ ꯍꯥꯏꯅ ꯁꯣ ꯇꯧꯔꯒꯗꯤ, ꯌꯥꯝ ꯁꯦꯡꯅ ꯍꯥꯏꯔꯒ ꯒꯣꯔꯃꯦꯟꯁꯦ ꯑꯦꯗꯚꯔꯇꯥꯏꯁ ꯒꯣꯔꯃꯦꯟ ꯑꯃꯅꯤ꯫ ꯈꯕꯔꯁꯤ ꯍꯦꯛ ꯍꯥꯡꯗꯣꯛꯄꯗ ꯃꯣꯗꯤꯖꯤꯒ ꯑꯣꯅꯔꯦꯕꯜ ꯆꯤꯐ ꯃꯤꯅꯤꯁꯇꯔꯒ ꯄꯨꯡ ꯄꯥꯛ ꯄꯥꯛꯇꯅ, ꯁ꯭ꯔꯤ ꯕꯤꯔꯦꯟ, ꯑꯩ ꯃꯔꯨꯞ ꯑꯣꯅꯔꯦꯕꯜ ꯆꯤꯐ ꯃꯤꯅꯤꯁꯇꯔꯁꯤꯁꯨ ꯃꯣꯗꯤ ꯃꯆꯥ ꯃꯥꯜꯂꯦ, ꯃꯥꯏ ꯁꯛꯐꯝ ꯅꯨꯡꯐꯝ ꯍꯥꯏꯇꯥꯔꯦ, ꯀꯣꯏꯒ ꯀꯔꯤꯒ ꯀꯣꯛꯀ꯫ ꯑꯩ ꯅꯣꯛꯅꯖꯕꯩ ꯋꯥꯐꯝ ꯅꯠꯇꯦꯕ꯫ ꯇꯧꯕꯤꯌꯨ ꯌꯥꯏ꯫ ꯇꯧꯕꯇꯕꯨ ꯊꯕꯛꯇꯨ ꯇꯧꯔꯀꯥꯟꯗ ꯑꯩꯈꯣꯏ ꯁꯤ ꯇꯧꯔꯦꯒ ꯍꯥꯏꯕꯗꯣ ꯑꯩꯈꯣꯏ ꯍꯥꯏꯍꯟꯅꯤꯡꯉꯦꯕ꯫ ꯄꯣꯛꯄꯗ ꯉꯥꯏꯔꯤꯕ ꯗꯦ ꯕꯤꯐꯣꯔ ꯌꯦꯁꯇꯔꯗꯦ ꯕꯦꯕꯤꯒꯨꯝꯕꯅꯤ ꯒꯣꯔꯃꯦꯟꯁꯦ ꯑꯩꯅ ꯈꯟꯕꯗꯗꯤ꯫ ꯃꯔꯝꯗꯤ ꯉꯔꯥꯡ ꯅꯍꯥꯟꯗ ꯒꯣꯔꯃꯦꯟ ꯁꯦꯝꯃꯤ, ꯅꯨꯃꯤꯠ 100ꯅꯤꯗ ꯀꯔꯤ ꯇꯧꯒꯅꯤ? ꯑꯩꯈꯣꯏ ꯀ꯭ꯂꯦꯝ ꯇꯧꯅꯤꯡꯗꯦ꯫ ꯄꯦꯄꯔ ꯇꯥꯏꯒꯔꯗꯧꯅ ꯑꯣꯏꯈꯤꯕꯗꯤ ꯑꯩ ꯄꯥꯝꯗꯦ꯫ ꯄꯥꯎꯃꯤꯁꯤꯡꯒ ꯎꯅꯕ ꯑꯗꯨꯗ ꯁꯔꯨꯛ ꯌꯥꯈꯤꯕ ꯅꯝꯕꯣꯜ ꯀꯦꯟꯗ꯭ꯔꯒꯤ MLA and ꯂꯣꯀꯦꯟꯅ ꯍꯥꯏ, BJP ꯂꯩꯉꯥꯛ ꯑꯁꯤꯅ ꯕ꯭ꯂꯣꯀꯦꯠ ꯑꯃꯗꯤ ꯆꯨꯔꯆꯥꯟꯄꯨꯔꯒꯤ ꯏꯁꯨꯁꯤꯡ ꯂꯣꯏꯁꯤꯟꯈ꯭ꯔꯕ ꯑꯁꯤ ꯊꯥꯒꯠꯅꯤꯡꯉꯥꯏꯅꯤ꯫ ꯑꯗꯨꯕꯨ ꯀꯔꯝꯕ ꯑꯦꯖꯦꯟꯗꯥꯗ ꯌꯨꯝꯐꯝ ꯑꯣꯏꯔꯒ ꯌꯥꯅꯕ ꯄꯨꯔꯛꯄꯒꯦ ꯍꯥꯏꯕꯗꯨ ꯃꯇꯝ ꯈꯔꯒꯤ ꯃꯅꯨꯡꯗ ꯂꯩꯕꯥꯛ ꯃꯤꯌꯥꯝꯅ ꯁꯦꯕꯥꯛ ꯐꯥꯛꯂꯒꯅꯤ ꯍꯥꯏꯈꯤ꯫ ꯃꯍꯥꯛꯅ ꯍꯥꯏ, ꯒ꯭ꯔꯦꯗ 4ꯒꯤ ꯑꯦꯝꯄ꯭ꯂꯣꯌꯤ ꯑꯃꯅ ꯂꯨꯄꯥ 400 ꯆꯥꯔꯝꯕꯒꯤ ꯑꯦꯛꯁꯟ ꯂꯧꯈꯠꯂꯒ ꯑꯆꯧ ꯑꯆꯧꯕ ꯑꯣꯐꯤꯁꯔ ꯑꯃꯗꯤ ꯃꯤꯅꯤꯁꯇꯔꯅ ꯀꯔꯞꯁꯟ ꯇꯧꯕꯗꯤ ꯇꯨꯃꯤꯟꯅ ꯂꯩ ꯍꯥꯏꯅ ꯃꯔꯥꯜ ꯁꯤꯈꯤ꯫ ꯋꯥꯡꯈꯦꯝ ꯀꯦꯟꯗ꯭ꯔꯒꯤ MLA ꯀꯦ ꯃꯦꯘꯆꯟꯗ꯭ꯔꯅ ꯍꯥꯏ, ꯀꯣꯡꯒ꯭ꯔꯦꯁ ꯄꯥꯔꯇꯤꯅ ꯄꯥꯏꯈꯠꯂꯝꯕ ꯊꯕꯛꯁꯤꯡ ꯁꯤꯡꯊꯥꯈꯤꯕꯒ ꯂꯣꯏꯅꯅ ꯑꯌꯥꯝꯕ ꯂꯣꯏꯁꯤꯜꯂꯝꯕ ꯊꯕꯛ ꯀꯌꯥ ꯑꯃ ꯂꯩꯔꯤꯕ ꯑꯁꯤ ꯆꯍꯤ ꯑꯃ ꯆꯪꯅ ꯑꯅꯧꯕ ꯂꯩꯉꯥꯛ ꯑꯁꯤꯅ ꯁꯪꯒꯥꯔꯕꯁꯨ ꯂꯣꯏꯕ ꯅꯥꯏꯔꯣꯏ ꯍꯥꯏꯅ ꯐꯣꯡꯗꯣꯛꯈꯤ꯫ ꯀꯥꯔꯣꯡ ꯀꯦꯟꯗ꯭ꯔꯒꯤ MLA ꯗꯤ ꯊꯥꯏꯁꯤꯅ ꯍꯥꯏ, ꯅꯨꯃꯤꯠ 100ꯅꯤꯗ ꯄꯣꯂꯤꯁꯤ ꯅꯠꯇ꯭ꯔꯒ ꯁ꯭ꯀꯤꯝ ꯑꯃ ꯁꯦꯝꯕ ꯐꯥꯎꯕ ꯌꯥꯝꯅ ꯋꯥꯅ ꯊꯣꯛꯀꯅꯤ꯫ ꯂꯩꯉꯥꯛ ꯑꯁꯤꯅ ꯊꯕꯛ ꯀꯌꯥ ꯄꯥꯏꯈꯠꯂꯦ ꯍꯥꯏꯔꯤꯕ ꯑꯁꯤ ꯑꯌꯥꯝꯕꯅ SPF ꯂꯩꯉꯥꯛ ꯂꯩꯔꯤꯉꯩꯗ ꯄꯥꯏꯈꯠꯂꯝꯕ ꯉꯥꯛꯇꯅꯤ ꯍꯥꯏꯈꯤ꯫ ꯃꯉꯥꯅꯤ ꯆꯥꯛꯀꯧꯔꯕ ꯃꯇꯨꯡ ꯊꯥ ꯑꯃ ꯍꯦꯛ ꯑꯣꯏꯔꯛꯄ ꯃꯇꯝꯗ ꯃꯧꯗꯨꯒꯤ ꯔꯣꯜ ꯆꯍꯤ ꯐꯥꯔꯛꯑꯀꯥꯟꯗ ꯈꯪꯒꯗꯕꯅꯦꯕ꯫ ꯀꯩꯁꯨ ꯅꯠꯇꯕ 4 ꯒ꯭ꯔꯦꯗꯄꯨꯅ ꯁꯤꯗꯩꯗ ꯀꯔꯤꯒꯨꯝꯕ ꯂꯨꯄꯥ 400 ꯈꯛ ꯆꯥꯕꯒꯤꯅ ꯁꯁꯄꯦꯟ ꯇꯧꯔꯒ ꯃꯣꯏꯅ ꯏꯟ ꯇꯥꯔꯝ ꯑꯣꯐ ꯀ꯭ꯔꯣꯔ ꯀ꯭ꯔꯣꯔꯗ ꯄꯥꯔꯁꯦꯟꯇꯦꯖ ꯈꯣꯝꯃꯤꯕꯁꯤꯗꯤ ꯂꯥꯏꯕꯛ ꯊꯤꯕꯅꯤ ꯍꯥꯏꯅ ꯅꯤꯡꯉꯤ꯫ ꯕ꯭ꯂꯣꯀꯦꯠꯀꯤ ꯑꯗꯨꯒ ꯆꯨꯔꯆꯥꯟꯄꯨꯔ ꯌꯥꯅꯈ꯭ꯔꯤꯁꯤꯒꯤ ꯃꯗꯨꯒꯤ ꯍꯤꯗꯟ ꯑꯦꯖꯦꯟꯗꯥꯗꯣ ꯃꯗꯨꯃ ꯑꯩꯗꯤ ꯄꯪꯀꯨꯏ ꯀꯨꯏꯒꯗꯕ ꯃꯥꯟꯗꯦ꯫ ꯖꯨꯂꯥꯏ ꯅꯠꯇ꯭ꯔꯒ ꯑꯥꯒꯁ ꯊꯥꯗꯗꯤ ꯃꯗꯨꯒꯤ ꯃꯣꯏꯒꯤ ꯍꯤꯗꯟ ꯑꯦꯖꯦꯟꯗꯥꯗꯣ ꯃꯅꯤꯄꯨꯔꯒꯤ ꯄ꯭ꯔꯖꯥ ꯃꯤꯌꯥꯝꯗ ꯁꯣꯏꯗꯅꯃꯛꯀꯤ ꯁꯦꯕꯥꯛ ꯐꯥꯛꯂꯛꯑꯅꯤ ꯍꯥꯏꯕ꯫ ꯑꯩꯈꯣꯏꯒꯤ ꯏꯟꯐ꯭ꯔꯥꯁ꯭ꯇ꯭ꯔꯛꯆꯔ ꯃꯌꯥꯝꯁꯤꯡ ꯑꯁꯦ ꯃꯁꯤꯗꯤ, ꯁꯣꯔꯤ, ꯃꯁꯤꯗꯤ 100 ꯗꯦꯖꯇ ꯆꯜꯂꯦ ꯍꯥꯏꯕꯁꯤ we are quite unfortunate꯫ ꯃꯁꯤꯗꯤ ꯀꯪꯒ꯭ꯔꯦꯁꯀꯤ ꯄ꯭ꯔꯗꯛꯅꯤ꯫ ꯕꯔꯥꯛ ꯐꯦꯁꯇꯤꯚꯦꯜꯗ ꯆꯤꯐ ꯒꯦꯁ ꯑꯣꯏꯅ ꯂꯥꯛꯏ꯫ ꯄꯦꯀꯦꯖ ꯈꯔ ꯗꯤꯀ꯭ꯂꯦꯌꯔ ꯇꯧꯏ꯫ 182 ꯀ꯭ꯔꯣꯔꯁ ꯄꯦꯀꯦꯖ ꯇꯥꯕꯗꯗꯤ ꯌꯥꯝ ꯅꯨꯡꯉꯥꯏ꯫ ꯃꯗꯨꯒꯤ ꯄꯦꯀꯦꯖꯇꯨꯒꯤ ꯃꯅꯨꯡꯗ ꯌꯥꯎꯔꯤꯁꯦ 160 ꯀ꯭ꯔꯣꯔꯁꯤꯗꯤ ꯅꯦꯁꯅꯦꯜ ꯍꯥꯏꯋꯦ ꯑꯃꯈꯛꯇꯒꯤꯅꯤ꯫ ꯍꯥꯏꯋꯦꯗꯨ from Ukhrul to Tolai to Tadubi꯫ ꯃꯁꯤꯒꯤ ꯁꯦꯡꯁꯟꯁꯤꯗꯤ ꯑꯩꯈꯣꯏꯒꯤ SPF government ꯂꯩꯔꯤꯉꯩꯗ, ꯑꯩꯈꯣꯏ ꯀꯪꯒ꯭ꯔꯦꯁ ꯒꯣꯔꯃꯦꯟ ꯂꯩꯔꯤꯉꯩꯗ ꯊꯕꯛꯁꯨ ꯍꯧꯈ꯭ꯔꯕꯅꯤ꯫ ꯎꯈ꯭ꯔꯨꯜ ꯇꯨ ꯇꯣꯂꯥꯏꯁꯤ ꯂꯣꯏꯁꯤꯟꯕ, ꯑꯣꯜꯃꯣꯁ ꯂꯣꯏꯁꯤꯟꯈ꯭ꯔꯕꯅꯤ꯫ BJP ꯁꯔꯀꯥꯔꯒꯤ, BJP ꯂꯦꯗ ꯀꯣꯑꯣꯂꯤꯁꯟ ꯒꯣꯔꯃꯦꯟꯒꯤ 100 ꯗꯦꯖ ꯄ꯭ꯔꯣꯒ꯭ꯔꯥꯝꯁꯤꯗꯤ, 100 ꯗꯦꯖ ꯑꯦꯆꯤꯞꯃꯦꯟꯁꯤꯗꯤ ꯃꯁꯤ ꯊꯥꯖꯕꯁꯨ ꯄ꯭ꯔꯖꯥꯅꯁꯨ ꯋꯥꯔꯝꯒꯅꯤ ꯑꯩꯅ ꯊꯥꯖꯩ, ꯊꯥꯁꯨ ꯊꯥꯖꯕꯤꯔꯝꯃꯣꯏ꯫ ꯑꯗꯨꯒ ꯃꯇꯨꯡ ꯇꯥꯕꯗꯁꯨ ꯑꯁꯤꯒꯨꯝꯕ ꯂꯥꯛꯑꯁꯨ ꯊꯥꯖꯕꯤꯔꯨꯅꯨ ꯍꯥꯏꯅ ꯑꯩ ꯑꯄꯤꯜ ꯇꯧꯅꯤꯡꯉꯤ꯫ ꯍꯥꯟꯅ ꯖꯦꯅꯤꯝꯁꯀꯤ ꯃꯥꯏꯀ꯭ꯔꯣꯕꯥꯏꯑꯣꯂꯣꯖꯤꯒꯤ ꯑꯦꯁꯤꯁꯇꯦꯟꯠ ꯄ꯭ꯔꯣꯐꯦꯁꯔ ꯑꯣꯏꯔꯝꯕ ꯗꯣꯛꯇꯔ ꯑꯦꯜ ꯀꯣꯀꯤꯟꯗ꯭ꯔꯣꯒꯤ ꯍꯩꯔꯥꯡꯒꯣꯏꯊꯣꯡ ꯃꯥꯏꯕꯝ ꯂꯩꯀꯥꯏꯗ ꯂꯩꯕ ꯌꯨꯝꯒꯤ ꯊꯣꯡꯒꯥꯜꯗ ꯉꯔꯥꯡ ꯅꯨꯃꯤꯗꯥꯡ ꯕꯣꯝ ꯄꯣꯈꯥꯏꯍꯜꯂꯝꯕꯒꯤ ꯃꯥꯌꯣꯛꯇ ꯉꯁꯤ ꯋꯥꯀꯠ ꯃꯤꯐꯝ ꯐꯝꯈ꯭ꯔꯦ꯫ ꯋꯥꯀꯠ ꯃꯤꯐꯝ ꯑꯗꯨ YMDA ꯂꯤꯋꯥ ꯂꯝꯕꯤ ꯃꯥꯏꯕꯝ ꯂꯩꯀꯥꯏ ꯑꯃꯗꯤ ꯃꯐꯝ ꯑꯗꯨꯒꯤ ꯃꯩꯔꯥ ꯄꯥꯏꯕꯤꯁꯤꯡꯅ ꯁꯤꯟꯗꯨꯅ ꯃꯥꯏꯕꯝ ꯂꯩꯀꯥꯏ ꯀꯝꯃ꯭ꯌꯨꯅꯤꯇꯤ ꯍꯣꯜ ꯑꯆꯧꯕꯗ ꯐꯝꯈꯤꯕꯅꯤ꯫ ꯋꯥꯀꯠ ꯃꯤꯐꯝ ꯑꯗꯨꯗ ꯌꯨꯝꯂꯛꯇ ꯕꯣꯝ ꯄꯣꯈꯥꯏꯍꯟꯕ ꯌꯥꯅꯤꯡꯗꯦ, ꯃꯇꯨꯡꯗ ꯁꯤꯒꯨꯝꯕ ꯊꯧꯗꯣꯛ ꯑꯁꯤ ꯊꯣꯛꯍꯟꯕꯤꯒꯅꯨ, ꯕꯣꯝꯒꯤ ꯀꯜꯆꯔ ꯊꯥꯗꯣꯛꯎ ꯑꯃꯗꯤ ꯃꯤꯌꯥꯝꯒꯤ ꯃꯇꯦꯡ ꯄꯥꯡꯂꯤꯕ ꯗꯣꯛꯇꯔ ꯑꯃꯗ ꯂꯥꯟꯗꯥꯕ ꯌꯥꯅꯤꯡꯗꯦ ꯍꯥꯏꯅ ꯏꯕ ꯄ꯭ꯂꯦꯀꯥꯔꯗꯁꯤꯡ ꯁꯤꯖꯤꯟꯅꯈꯤ꯫ ꯑꯁꯤꯗ ꯃꯣꯏꯅ ꯕꯣꯝ ꯊꯝꯃꯝꯃꯤꯁꯦ, ꯃꯣꯏ ꯀꯔꯤ ꯅꯨꯡꯉꯥꯏꯇꯕ ꯂꯩꯕꯅꯣ, ꯀꯔꯤꯒꯤꯅꯣ, ꯀꯔꯝꯕ ꯄꯥꯔꯇꯤꯅꯣ, ꯅꯠꯇ꯭ꯔꯒ ꯀꯔꯤ ꯍꯥꯏꯅꯤꯡꯕꯅꯣ? ꯑꯗꯨ ꯏꯃꯥ ꯃꯌꯥꯝꯁꯤꯅ ꯃꯣꯏꯅ ꯈꯨꯝꯃꯛꯄ ꯄꯥꯎꯈꯨꯝꯗꯣ ꯇꯥꯅꯤꯡꯗꯅꯤ ꯉꯁꯤ ꯙꯔꯅꯥ ꯐꯝꯃꯤꯁꯦ꯫ ꯃꯤꯌꯥꯝ ꯂꯩꯕ ꯃꯐꯝꯗ ꯁꯨꯃꯥꯏꯅ ꯃꯇꯨꯡꯗ ꯑꯃꯨꯛ ꯍꯟꯅ ꯇꯧꯕꯤꯗꯕ꯫ ꯃꯔꯝꯗꯤ ꯀꯩꯅꯣ ꯁꯤꯗ ꯑꯉꯥꯡ ꯅꯨꯕꯤ ꯀꯩꯒꯨꯝꯕ ꯃꯇꯝ ꯆꯥꯗꯅ ꯇꯧꯔ ꯂꯣꯏ ꯁꯤꯔꯣꯏꯗ꯭ꯔꯣ? ꯂꯝꯗꯝꯁꯤꯗ ꯏꯆꯥ ꯏꯁꯨ ꯀꯌꯥ ꯑꯃꯒꯤ ꯑꯋꯥ ꯑꯅꯥꯗ ꯑꯗꯨꯃꯥꯏꯅ ꯍꯧꯔꯛꯄꯗ ꯑꯗꯨꯝꯕ ꯄꯨꯔꯛꯄ ꯗꯥꯛꯇꯔꯁꯤꯒꯤ ꯃꯃꯥꯃꯛ ꯁꯣꯁꯤꯌꯦꯜ ꯋꯥꯔꯛ ꯑꯣꯏꯔꯝꯃꯤꯕꯅꯤ꯫ ꯑꯗꯨꯃꯥꯏꯅ ꯇꯧꯗꯅ ꯂꯩꯔꯛꯏꯕ ꯃꯐꯝ ꯑꯁꯤꯗ ꯊꯅꯝꯃꯤꯕ ꯕꯣꯝꯁꯦ ꯄꯥꯔꯇꯤ ꯀꯅꯥꯅ ꯊꯝꯕꯤꯔꯝꯕꯅꯣ, ꯅꯠꯇ꯭ꯔꯒ ꯀꯔꯤ ꯄꯦꯟꯗꯕꯅꯣ, ꯀꯔꯤ ꯍꯥꯏꯅꯤꯡꯕꯅꯣ ꯍꯥꯏꯗꯣ ꯂꯩꯔꯤꯕ ꯃꯌꯥꯝ, ꯃꯃꯥ ꯃꯌꯥꯝꯁꯤꯒꯤꯅꯦ ꯃꯍꯨꯠ ꯁꯤꯟꯖꯔꯒ ꯑꯩꯅ ꯉꯥꯏꯕꯅꯤꯀꯣ꯫ ꯉꯁꯤ ꯐꯣꯡꯈꯤꯕ ꯃꯅꯤꯄꯨꯔꯒꯤ ꯄꯥꯎꯆꯦ ꯑꯃꯗ ꯌꯥꯎꯔꯤꯕ ꯏꯝꯐꯥꯜ ꯏꯁ ꯗꯤꯁꯇ꯭ꯔꯤꯛ ꯄꯨꯂꯤꯁ ꯀꯃꯥꯟꯗꯣ ꯑꯃꯗꯤ 5ꯁꯨꯕ JK rifles ꯑꯃꯁꯨꯡ 45ꯁꯨꯕ ARꯒꯤ ꯑꯄꯨꯟꯕ ꯈꯨꯠꯄꯨ ꯑꯃꯅ ꯐꯥꯔꯦ ꯍꯥꯏꯔꯤꯕ ꯍꯩꯉꯥꯡ ꯑꯋꯥꯡ ꯂꯩꯀꯥꯏꯗꯒꯤ ꯀꯣꯟꯁꯝ ꯄ꯭ꯔꯦꯝ ꯀꯨꯃꯥꯔ, ꯆꯍꯤ 33, ꯑꯄꯣꯛꯄ ꯀꯦ ꯕꯤꯍꯥꯔꯤ ꯑꯃꯁꯨꯡ ꯍꯩꯉꯥꯡ ꯃꯈꯥ ꯂꯩꯀꯥꯏꯗꯒꯤ ꯃꯨꯇꯨꯝ ꯅꯥꯎꯕꯤ ꯑꯦꯂꯤꯌꯁ ꯀꯣꯔꯤ, ꯆꯍꯤ 38, ꯑꯄꯣꯛꯄ ꯃꯪꯒꯤ ꯍꯥꯏꯔꯤꯕ ꯃꯤꯑꯣꯏ ꯑꯅꯤ ꯑꯁꯤ KCP KK ꯉꯥꯟꯕ ꯒ꯭ꯔꯨꯞꯀ ꯀꯔꯤꯒꯨꯝꯕ ꯍꯤꯔꯝ ꯑꯃꯠꯇꯗ ꯃꯔꯤ ꯂꯩꯅꯗꯦ ꯑꯃꯁꯨꯡ ꯃꯁꯛ ꯈꯪꯗꯦ ꯍꯥꯏꯅ ꯃꯅꯤꯄꯨꯔ ꯂꯩꯉꯥꯛꯀ MoU sign ꯇꯧꯅꯗꯨꯅ ꯂꯩꯔꯤꯕ ꯂꯥꯜꯍꯧꯂꯨꯞ ꯑꯁꯤꯒꯤ ꯆꯦꯔꯣꯜ ꯑꯃꯅ ꯁꯦꯡꯗꯣꯔꯛꯂꯤ꯫ ꯍꯧꯈꯤꯕ ꯏꯪ 2014ꯒꯤ ꯗꯤꯁꯦꯝꯕꯔ 15ꯗꯒꯤ ꯂꯨꯞ ꯑꯁꯤꯒꯤ ꯀꯦꯗꯔꯁꯤꯡ ꯗꯦꯖꯤꯒꯅꯦꯇꯦꯗ ꯀꯦꯝꯞꯇ ꯂꯦꯡꯗꯅ ꯂꯩꯔꯛꯂꯤ, ꯂꯣꯏꯅꯅ ꯍꯤꯔꯝ ꯑꯁꯤꯗ ꯑꯁꯦꯡꯕ ꯂꯪꯂꯥ ꯂꯪꯖꯤꯟ ꯄꯨꯊꯣꯛꯄꯤꯌꯨ ꯍꯥꯏꯅ ꯆꯦꯔꯣꯜ ꯑꯁꯤꯅ ꯃꯈꯥ ꯇꯥꯔꯛꯂꯤ꯫ ꯍꯧꯈꯤꯕ ꯖꯨꯟ 30ꯗ ꯎꯈ꯭ꯔꯨꯜ ꯗꯤꯁꯇ꯭ꯔꯤꯛꯀꯤ ꯃꯅꯨꯡ ꯆꯟꯅ ꯂꯩꯕ ꯂꯝꯕꯨꯏ ꯈꯨꯟꯒꯤ ꯔꯥꯝꯕꯥꯗ ꯂꯩꯕ 27ꯁꯨꯕ ꯑꯁꯥꯝ ꯔꯥꯏꯐꯜꯁꯀꯤ ꯆꯦꯛ ꯄꯣꯁꯠꯇ ꯂꯥꯟꯗꯥꯈꯤꯕ ꯑꯗꯨ ꯄꯤꯄꯜꯁ ꯂꯤꯕꯔꯦꯁꯟ ꯑꯥꯔꯃꯤ, PLA, ꯑꯃꯁꯨꯡ ꯃꯅꯤꯄꯨꯔ ꯅꯥꯒꯥ ꯄꯤꯄꯜꯁ ꯐ꯭ꯔꯟꯠ, MNPFꯀꯤ ꯑꯈꯟꯅꯕ ꯂꯥꯟꯃꯤꯁꯤꯡꯒꯤ ꯑꯄꯨꯟꯕ ꯀꯥꯡꯕꯨ ꯑꯃꯅ ꯆꯠꯊꯕꯅꯤ ꯍꯥꯏꯅ ꯂꯣꯅ ꯊꯤꯡꯈ꯭ꯔꯕ ꯂꯥꯜꯍꯧꯂꯨꯞ RPF ꯑꯃꯗꯤ ꯃꯅꯤꯄꯨꯔ ꯅꯥꯒꯥ ꯄꯤꯄꯜꯁ ꯐ꯭ꯔꯟꯠꯀꯤ ꯑꯦꯁꯤꯁꯇꯦꯟꯠ ꯄꯕ꯭ꯂꯤꯁꯤꯇꯤ ꯁꯦꯀ꯭ꯔꯦꯇꯔꯤ ꯕꯪꯀꯤꯝ ꯑꯃꯗꯤ ꯊꯣꯃꯥꯁ ꯅꯨꯃꯥꯏꯅ ꯄꯨꯟꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯗ ꯍꯥꯏꯔꯛꯂꯤ꯫ MNPFꯅ ꯃꯥꯂꯦꯝ ꯑꯁꯤꯗ ꯂꯩꯔꯤꯕ ꯅꯥꯒꯥꯁꯤꯡ ꯑꯃꯒ ꯑꯃꯒ ꯅꯥꯠꯀꯤ ꯆꯠꯅꯕꯤꯒꯤ ꯃꯔꯤ ꯂꯩꯖꯔꯕꯁꯨ ꯉꯝꯈꯩꯒꯤ ꯁꯛꯇꯝꯗꯤ ꯌꯦꯠꯁꯤꯟꯅꯕ ꯇꯧꯗꯅ ꯑꯀꯛꯅꯕ ꯅꯤꯡꯇꯝꯕ ꯂꯝꯈꯩ ꯑꯃ ꯂꯩꯖꯒꯗꯕꯅꯤ ꯍꯥꯏꯕ ꯊꯥꯖꯕ ꯑꯁꯤ ꯀꯨꯝꯖꯥ 2013ꯗꯒꯤ RPF ꯑꯃꯁꯨꯡ ꯃꯁꯤꯒꯤ ꯂꯥꯟꯃꯤ ꯁꯪꯂꯨꯞ PLAꯒ ꯄꯨꯟꯅ ꯆꯠꯃꯤꯟꯅꯔꯛꯈꯤ ꯑꯃꯁꯨꯡ ꯂꯥꯂꯣꯡ ꯀꯌꯥ ꯅꯩꯅꯃꯤꯟꯅꯗꯨꯅ ꯂꯥꯟꯐꯝ ꯀꯌꯥ ꯃꯥꯏ ꯄꯥꯛꯅ ꯆꯪꯁꯤꯟꯃꯤꯟꯅꯔꯛꯈꯤ ꯍꯥꯏꯅꯁꯨ ꯆꯦꯔꯣꯜ ꯑꯁꯤꯅ ꯃꯈꯥ ꯇꯥꯔꯛꯂꯤ꯫ ꯊꯧꯕꯥꯜ ꯄꯨꯂꯤꯁ ꯀꯃꯥꯟꯗꯣꯒꯤ ꯇꯤꯝ ꯑꯃꯅ ꯃꯤꯑꯣꯏ ꯑꯅꯤ ꯌꯥꯝꯂꯕ ꯕꯤꯌꯔꯁꯤꯡꯒ ꯀꯣꯟꯅꯅ ꯐꯥꯔꯦ ꯍꯥꯏꯔꯤ꯫ ꯇꯣꯉꯥꯟ ꯇꯣꯉꯥꯟꯕ ꯃꯈꯜꯒꯤ ꯕꯤꯌꯔ ꯕꯣꯇꯜ 544ꯒ ꯀꯣꯟꯅꯅ ꯐꯥꯔꯕ ꯃꯤꯑꯣꯏꯁꯤꯡ ꯑꯗꯨꯗꯤ ꯁꯣꯔꯥ ꯃꯃꯥꯡ ꯂꯩꯀꯥꯏꯗꯒꯤ MD Firoz ꯈꯥꯟ, ꯆꯍꯤ 40, ꯑꯃꯗꯤ ꯁꯣꯔꯥ ꯀꯥꯔꯟꯁꯤꯗꯒꯤ MD ꯏꯁꯂꯥꯎꯗꯤꯟ, ꯆꯍꯤ 40ꯅꯤ꯫ ꯐꯥꯔꯕ ꯃꯤꯑꯣꯏ ꯑꯅꯤꯃꯛ ꯕꯤꯌꯔꯁꯤꯡ ꯑꯗꯨꯒ ꯀꯣꯟꯅꯅ ꯑꯦꯛꯁꯥꯏꯖ ꯗꯤꯄꯥꯔꯠꯃꯦꯟꯠꯇ ꯁꯤꯟꯅꯈ꯭ꯔꯦ ꯍꯥꯏꯔꯤ꯫ ꯃꯇꯥꯡ ꯁ꯭ꯋꯥꯏꯁꯤꯗ ꯕ꯭ꯔꯦꯛ ꯑꯃ ꯂꯧꯖꯒꯦ꯫ ꯃꯅꯤꯄꯨꯔ ꯑꯃꯗꯤ ꯃꯥꯂꯦꯝꯒꯤ ꯇꯣꯉꯥꯟ ꯇꯣꯉꯥꯟꯕ ꯏ-ꯄꯥꯎꯁꯤꯡꯒ ꯂꯣꯏꯅꯅ ꯑꯩꯈꯣꯏ ꯕ꯭ꯔꯦꯛꯇꯒꯤ ꯌꯥꯝ ꯊꯨꯅ ꯍꯟꯖꯔꯛꯀꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯕꯨꯂꯦꯇꯤꯟ ꯑꯁꯤꯒꯤ ꯃꯈꯥ ꯇꯥꯕ ꯄꯥꯎ ꯃꯌꯥꯝꯗ ꯄꯤꯖꯔꯤ꯫ ꯑꯀꯣꯝ ꯂꯨꯞ ꯀꯪꯂꯩꯄꯥꯛꯀꯤ 17ꯂꯛ ꯁꯨꯕ ꯃꯄꯣꯛ ꯀꯨꯝꯑꯣꯟ ꯊꯧꯔꯝ ꯉꯁꯤ ꯄꯥꯡꯊꯣꯛꯈ꯭ꯔꯦ꯫ ꯊꯧꯔꯝ ꯑꯗꯨ ꯃꯦꯖꯣꯔ ꯈꯨꯜꯗ ꯂꯩꯕ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕꯅꯤ꯫ ꯊꯧꯔꯝ ꯑꯗꯨꯗ ꯅꯦꯁꯅꯦꯜ ꯑꯦꯋꯥꯔꯗꯤ ꯏꯕꯣꯇꯣꯝꯕꯤ ꯈꯨꯃꯟ, ꯀꯪꯂꯩ ꯏꯃꯥ ꯂꯨꯞꯀꯤ ꯄ꯭ꯔꯦꯁꯤꯗꯦꯟꯠ RK ꯁꯅꯥꯍꯟꯕꯤ, ꯀꯪꯂꯥ ꯃꯩꯒꯤ ꯄ꯭ꯔꯦꯁꯤꯗꯦꯟꯠ ꯋꯥꯏ ꯂꯥꯏꯔꯤꯛꯂꯩꯃ ꯑꯃꯗꯤ ꯆꯅꯨꯔꯥ ꯂꯝꯖꯤꯡꯂꯦꯟ ꯀꯪꯂꯩꯄꯥꯛꯀꯤ ꯄ꯭ꯔꯦꯁꯤꯗꯦꯟꯠ ꯁꯤ.ꯑꯩꯆ. ꯄꯥꯛꯄꯤ ꯆꯅꯨꯁꯨ ꯁꯔꯨꯛ ꯌꯥꯈꯤ꯫ ꯉꯁꯤꯒꯤ ꯊꯧꯔꯝ ꯑꯗꯨꯒ ꯃꯔꯤ ꯂꯩꯅꯅ ꯑꯀꯣꯝ ꯂꯨꯞꯀꯤ ꯊꯧ ꯄꯨꯔꯝꯕ ꯂꯩꯈꯤꯗ꯭ꯔꯕ ꯃꯦꯝꯕꯔꯁꯤꯡ ꯑꯗꯨꯕꯨ ꯏꯀꯥꯏ ꯈꯨꯝꯅꯕ ꯎꯠꯄ ꯑꯣꯏꯅ ꯊꯧꯔꯝ ꯑꯗꯨꯗ ꯁꯔꯨꯛ ꯌꯥꯈꯤꯕꯁꯤꯡꯅ ꯃꯤꯅꯤꯠ 2 ꯇꯨꯃꯤꯟꯅ ꯂꯦꯞꯇꯨꯅ ꯂꯩꯈꯤ꯫ ꯊꯧꯔꯝ ꯑꯗꯨꯒ ꯃꯔꯤ ꯂꯩꯅꯅ ꯑꯀꯣꯝ ꯂꯨꯞꯀꯤ ꯖꯦꯅꯔꯦꯜ ꯁꯦꯀ꯭ꯔꯦꯇꯔꯤ ꯇꯦꯜꯍꯩꯕ ꯃꯉꯥꯡꯅ ꯃꯅꯤꯄꯨꯔ ꯃꯤꯌꯥꯝꯒꯤꯗꯃꯛ ꯇꯣꯉꯥꯟ ꯇꯣꯉꯥꯟꯕ ꯏꯁꯨ ꯀꯌꯥꯗ ꯑꯀꯣꯝ ꯂꯨꯞ ꯀꯪꯂꯩꯄꯥꯛꯅ ꯊꯧꯗꯥꯡ ꯀꯌꯥ ꯂꯧꯗꯨꯅ ꯂꯥꯛꯂꯤ꯫ ꯃꯤꯌꯥꯝꯒꯤ ꯇꯦꯡꯕꯥꯡꯒ ꯂꯣꯏꯅꯅ ꯂꯝꯗꯝ ꯑꯁꯤꯒꯤ ꯌꯥꯏꯐꯅꯕ ꯃꯈꯥ ꯇꯥꯅ ꯂꯦꯞꯄ ꯂꯩꯇꯅ ꯆꯪꯁꯤꯟꯈꯤꯒꯅꯤ ꯍꯥꯏꯅ ꯐꯣꯡꯗꯣꯛꯈꯤ꯫ ꯑꯣꯏꯕ ꯂꯨꯞ ꯑꯃꯅꯤ꯫ ꯂꯨꯞ ꯑꯁꯤꯅ ꯁꯥꯐꯣꯡꯂꯛꯄꯗꯒꯤ ꯉꯁꯤ ꯐꯥꯎꯕ ꯁꯥꯡꯂꯕ ꯆꯍꯤ 17 ꯑꯁꯤꯗ ꯂꯝꯗꯝ ꯑꯁꯤꯗ ꯊꯣꯛꯂꯤꯕ ꯇꯣꯉꯥꯟ ꯇꯣꯉꯥꯟꯕ ꯊꯧꯗꯣꯛ ꯋꯥꯊꯣꯛ, ꯑꯩꯈꯣꯏ ꯏꯁꯨ ꯀꯌꯥꯗ ꯁꯔꯨꯛ ꯌꯥꯗꯨꯅ ꯂꯥꯛꯂꯤ꯫ ꯏꯁꯨ ꯀꯌꯥ, ꯑꯥꯏ.ꯑꯦꯜ.ꯄꯤꯒꯤꯕꯨ ꯑꯣꯏꯔꯣ, ꯑꯗꯒꯤ ꯑꯇꯣꯞꯄ ꯑꯗꯨ ꯅꯠꯇꯕ ꯑꯩꯈꯣꯏꯒꯤ ꯇꯣꯉꯥꯟ ꯇꯣꯉꯥꯟꯕ ꯏꯁꯨꯁꯤꯡꯗꯁꯨ ꯑꯀꯣꯝ ꯂꯨꯞ ꯀꯪꯂꯩꯄꯥꯛꯅ ꯑꯆꯧꯕ ꯊꯧꯗꯥꯡ ꯂꯧꯗꯨꯅ ꯑꯩꯈꯣꯏ ꯃꯤꯌꯥꯝꯒ ꯂꯣꯏꯅꯅ ꯈꯣꯡꯖꯪꯁꯤꯡ, ꯏꯁꯨꯁꯤꯡ ꯑꯁꯤ ꯃꯥꯌꯣꯛꯅꯔꯤ ꯍꯥꯏꯕ ꯑꯩꯈꯣꯏꯅ ꯃꯤꯌꯥꯝꯗ ꯊꯝꯖꯒꯦ꯫ ꯃꯅꯤꯄꯨꯔ ꯁ꯭ꯇꯦꯠ ꯀꯣꯑꯣꯄꯔꯦꯇꯤꯚ ꯕꯦꯡꯛꯀꯤ ꯐꯥꯏꯅꯥꯟꯁꯤꯌꯦꯜ ꯏꯟꯀ꯭ꯂꯨꯖꯟ ꯄ꯭ꯂꯥꯟꯒꯤ ꯃꯅꯨꯡ ꯆꯟꯅ ꯅꯣꯡꯃꯒꯤ ꯑꯣꯏꯕ Financial Awareness and Literacy Camp ꯑꯃ ꯉꯔꯥꯡ ꯀ꯭ꯋꯥꯊꯥ ꯚꯤꯂꯦꯖꯇ ꯄꯥꯡꯊꯣꯛꯈ꯭ꯔꯦ꯫ ꯊꯧꯔꯝ ꯑꯗꯨ ꯃꯅꯤꯄꯨꯔ ꯁ꯭ꯇꯦꯠ ꯀꯣꯑꯣꯄꯔꯦꯇꯤꯚ ꯕꯦꯡꯛ ꯂꯤꯃꯤꯇꯦꯗꯅ ꯁꯤꯟꯗꯨꯅ ꯄꯥꯡꯊꯣꯛꯄꯅꯤ꯫ ꯊꯧꯔꯝ ꯑꯗꯨ ꯀ꯭ꯋꯥꯊꯥ ꯈꯨꯜꯗ ꯂꯩꯔꯤꯕ ꯃꯤꯑꯣꯏꯁꯤꯡꯗ ꯁ꯭ꯀꯤꯝ ꯀꯌꯥꯃꯔꯨꯝ ꯑꯃꯗꯤ ꯄ꯭ꯔꯣꯖꯦꯛ ꯀꯌꯥꯒꯤ ꯃꯇꯥꯡꯗ ꯚꯥꯞ ꯇꯥꯍꯟꯗꯨꯅ ꯁꯦꯟꯒꯤ ꯇꯦꯡꯕꯥꯡ ꯄꯤꯅꯅꯕꯅꯤ ꯍꯥꯏꯈꯤ꯫ ꯀꯦ.ꯚꯤ.ꯀꯦ. ꯆꯥꯟꯗꯦꯜ, ꯑꯦꯟ.ꯁꯤ.ꯌꯨ.ꯑꯥꯏ. ꯂꯝꯐꯦꯜꯄꯥꯠ, ꯅꯕꯥꯔꯗ ꯏꯝꯐꯥꯜ ꯑꯃꯗꯤ ꯕꯦꯡꯛꯀꯤ ꯃꯀꯣꯛ ꯊꯣꯡꯕ ꯑꯣꯐꯤꯁꯤꯌꯦꯜ ꯀꯌꯥꯅ ꯁꯦꯜ ꯃꯇꯧ ꯀꯔꯝꯅ ꯇꯨꯡꯁꯤꯟꯒꯗꯒꯦ ꯑꯃꯗꯤ ꯐꯥꯏꯅꯥꯟꯁꯤꯌꯦꯜ ꯄ꯭ꯂꯥꯅꯤꯡꯒꯤ ꯃꯇꯥꯡꯗ ꯃꯤꯌꯥꯝꯗ ꯚꯥꯞ ꯇꯥꯍꯟꯈꯤ꯫ ꯊꯧꯔꯝ ꯑꯗꯨꯗ ꯈꯨꯜ ꯑꯗꯨꯒꯤ ꯑꯣꯏꯅ ꯇꯣꯉꯥꯟ ꯇꯣꯉꯥꯟꯕ ꯁꯦꯜꯐ ꯍꯦꯜꯞ ꯒ꯭ꯔꯨꯞ 11 ꯑꯃꯗꯤ The Kwatha Development Farmers Club ꯀꯧꯕ ꯂꯨꯞ ꯑꯃꯁꯨ ꯁꯦꯝꯈꯤ꯫ All India Kung Fu Federation, ꯑꯦ.ꯑꯥꯏ.ꯀꯦ.ꯑꯦꯐ.ꯀꯤ ꯏꯪ 2017-18ꯒꯤ ꯄꯥꯡꯊꯣꯛꯀꯗꯕ ꯊꯕꯛ ꯊꯧꯔꯝꯁꯤꯡꯒꯤ ꯑꯦꯀꯥꯗꯃꯤꯛ ꯀꯦꯂꯦꯟꯗꯔ ꯐꯣꯡꯈ꯭ꯔꯦ꯫ ꯑꯣꯜ ꯅꯥꯒꯥꯂꯦꯟ ꯀꯨꯡ ꯐꯨ ꯐꯦꯗꯔꯦꯁꯟꯅ ꯌꯨꯝꯕꯨ ꯑꯣꯏꯗꯨꯅ ꯁꯔꯀꯤꯠ ꯍꯥꯎꯁ ꯗꯤꯃꯥꯄꯨꯔꯗ ꯄꯥꯡꯊꯣꯛꯈꯤꯕ ꯑꯦ.ꯑꯥꯏ.ꯀꯦ.ꯑꯦꯐ.ꯀꯤ ꯖꯦꯅꯔꯦꯜ ꯕꯣꯗꯤ ꯃꯤꯇꯤꯡꯗ ꯐꯦꯗꯔꯦꯁꯟ ꯑꯁꯤꯒꯤ ꯄ꯭ꯔꯦꯁꯤꯗꯦꯟꯠ ꯁꯤ.ꯑꯦꯜ. ꯂꯥꯃꯥꯅ ꯀꯦꯂꯦꯟꯗꯔ ꯑꯗꯨ ꯐꯣꯡꯈꯤ꯫ ꯐꯣꯡꯈꯤꯕ ꯀꯦꯂꯦꯟꯗꯔ ꯑꯗꯨꯒꯤ ꯃꯇꯨꯡ ꯏꯟꯅ ꯏꯪ 2018ꯒꯤ ꯖꯅꯨꯋꯥꯔꯤ ꯊꯥꯗ ꯁꯥꯎꯊ ꯑꯦꯁꯤꯌꯟ ꯀꯨꯡ ꯐꯨ ꯒꯦꯝꯁ ꯒꯨꯋꯥꯍꯥꯇꯤꯗ ꯄꯥꯡꯊꯣꯛꯀꯗꯧꯔꯤ꯫ ꯂꯣꯏꯅꯅ ꯏꯪ 2020ꯒꯤ ꯑꯣꯂꯦꯝꯄꯤꯛꯇ ꯀꯨꯡ ꯐꯨ ꯃꯁꯥꯟꯅ ꯑꯁꯤ ꯌꯥꯎꯍꯟꯅꯅꯕ ꯇꯛꯁꯤꯟꯅꯅꯕ ꯍꯣꯠꯅꯔꯒꯅꯤ ꯍꯥꯏꯅ ꯂꯥꯎꯊꯣꯛꯈꯤ꯫ ꯃꯅꯤꯄꯨꯔꯒꯤ ꯄꯨꯋꯥꯔꯤꯒ ꯁꯥꯒꯣꯟꯅꯔꯛꯂꯕ ꯊꯥꯡ ꯇꯥ ꯃꯁꯥꯟꯅꯒꯤ ꯊꯥꯡ ꯇꯥꯒꯤ ꯐꯤꯖꯦꯠ ꯂꯩꯇꯦꯡ ꯍꯥꯏꯕ ꯍꯤꯔꯝ ꯑꯁꯤꯗ ꯅꯣꯡꯃꯒꯤ ꯑꯣꯏꯕ ꯁꯤꯝꯄꯣꯖꯤꯌꯝ ꯄꯥꯡꯊꯣꯛꯈ꯭ꯔꯦ꯫ ꯁꯤꯝꯄꯣꯖꯤꯌꯝ ꯑꯗꯨ ꯊꯥꯡ ꯇꯥ ꯂꯣꯏꯁꯪ ꯁꯅꯥ ꯀꯣꯅꯨꯡꯅ ꯁꯤꯟꯗꯨꯅ ꯄꯦꯂꯦꯁ ꯀꯝꯄꯥꯎꯟꯗ ꯂꯩꯕ ꯂꯝꯌꯥꯟꯕ ꯁꯪꯂꯦꯟꯗ ꯄꯥꯡꯊꯣꯛꯈꯤꯕꯅꯤ꯫ ꯁꯤꯝꯄꯣꯖꯤꯌꯝ ꯑꯗꯨ ꯍꯥꯡꯗꯣꯛꯄꯒꯤ ꯊꯧꯔꯝꯗ ꯑꯥꯔꯠ ꯑꯦꯟ ꯀꯜꯆꯔꯒꯤ ꯃꯤꯅꯤꯁꯇꯔ ꯑꯦꯜ ꯖꯌꯟꯇꯀꯨꯃꯥꯔ, ꯂꯩꯁꯦꯝꯕ ꯁꯅꯥꯖꯥꯎꯕ MLA ꯄꯤ ꯁꯔꯠ, ꯊꯥꯡ ꯇꯥꯒꯤ ꯁꯛꯅꯥꯏꯔꯕ ꯑꯣꯖꯥꯁꯤꯡ ꯑꯃꯁꯨꯡ ꯊꯥꯡ ꯇꯥ ꯃꯁꯥꯟꯅꯒꯤ ꯁꯥꯟꯅꯔꯣꯏꯁꯤꯡꯅ ꯁꯔꯨꯛ ꯌꯥꯈꯤ꯫ ꯃꯨꯇꯨꯋꯥ ꯕꯍꯥꯗꯨꯔꯅ ꯃꯣꯗꯔꯦꯇꯔ ꯑꯣꯏꯈꯤꯕ ꯁꯤꯝꯄꯣꯖꯤꯌꯝ ꯑꯗꯨꯗ Historical and Cultural Research Centre ꯏꯝꯐꯥꯜꯒꯤ ꯄ꯭ꯔꯦꯁꯤꯗꯦꯟꯠ ꯅꯥꯎꯔꯣꯏꯕꯝ ꯏꯟꯗ꯭ꯔꯃꯅꯤ ꯑꯃꯗꯤ ꯁꯅꯥ ꯀꯣꯅꯨꯡꯒꯤ ꯃꯥꯏꯕ ꯍꯟꯕ ꯑꯦꯁ ꯀꯣꯟꯗꯨꯝꯕꯅ ꯊꯥꯡ ꯇꯥꯒꯤ ꯐꯤꯖꯦꯠ ꯂꯩꯇꯦꯡꯒꯤ ꯃꯔꯝꯗ ꯋꯥ ꯉꯥꯡꯈꯤ꯫ ꯃꯅꯤꯄꯨꯔꯒꯤ ꯑꯣꯏꯕ ꯊꯥꯡ ꯇꯥꯒꯤ ꯏꯟꯁꯇꯤꯇ꯭ꯌꯨꯠ ꯑꯣꯏꯅ ꯃꯑꯣꯡ ꯇꯥꯕ ꯖꯒꯥ ꯑꯃꯗ ꯇꯨꯡ ꯀꯣꯏꯅ ꯂꯥꯛꯀꯗꯧꯕ ꯃꯈꯜꯒꯤ ꯆꯥꯔꯣꯟ ꯁꯨꯔꯣꯟ ꯐꯥꯎꯕ ꯈꯪꯍꯧꯅꯅꯕ ꯃꯑꯣꯡꯗ ꯊꯝꯕꯅ ꯆꯨꯝꯒꯗ꯭ꯔꯥ ꯍꯥꯏꯕꯁꯤ ꯈꯟꯖꯕ ꯍꯥꯏꯕ ꯇꯥꯏ꯫ ꯁꯤꯂꯦꯕꯁꯇ ꯌꯥꯎꯔꯦ ꯊꯥꯡ ꯇꯥꯁꯦ꯫ ꯏꯇꯤꯍꯥꯁꯀ ꯁꯥꯒꯣꯟꯅꯔꯤꯕ ꯊꯥꯡ ꯇꯥꯁꯤ ꯑꯩꯈꯣꯏꯒꯤ ꯑꯉꯥꯡꯁꯤꯡꯅ ꯇꯝꯃꯤꯕ ꯂꯥꯏꯔꯤꯛꯇ ꯁꯤꯂꯦꯕꯁꯇ ꯀ꯭ꯂꯥꯁ 11 ꯐꯥꯎ ꯌꯥꯎꯔꯦ꯫ 12ꯀꯤꯅ ꯀꯃꯥꯏꯅ ꯇꯧꯕ? ꯑꯗꯩ ꯃꯗꯨꯗ ꯃꯥꯔꯛ ꯄꯤꯕꯅ ꯀꯅꯥꯅ ꯄꯤꯔꯤꯕ? ꯁꯤꯃ ꯇꯧꯔꯁꯤꯀꯣꯅ ꯍꯥꯏꯕꯒꯤ ꯑꯩꯈꯣꯏꯒꯤ ꯑꯣꯏꯕ ꯃꯈꯜꯒꯤ ꯄꯣꯠ ꯑꯃ, ꯑꯗꯣ ꯍꯌꯦꯡꯋꯥꯏ ꯃꯤꯅ ꯍꯪꯉꯛꯄ ꯀꯥꯟꯗꯁꯨ ꯄ꯭ꯔꯣꯄꯔ ꯖꯁꯇꯤꯐꯤꯀꯦꯁꯟ ꯄꯤꯕ ꯌꯥꯕ ꯃꯈꯜꯒꯤ ꯃꯔꯝ ꯃꯌꯥꯝ ꯑꯃꯁꯨ ꯌꯥꯎꯔꯕ ꯀꯥꯟꯗ ꯇꯨꯡꯒꯤ ꯆꯥꯔꯣꯟ ꯁꯨꯔꯣꯟꯒꯤꯗꯃꯛꯇ ꯑꯩꯈꯣꯏ ꯊꯝꯕꯤꯔꯝꯕ ꯍꯥꯏꯁꯤ ꯌꯥꯝꯅ ꯇꯉꯥꯏ ꯐꯗꯕ ꯃꯈꯜꯒꯤ ꯄꯣꯠ ꯑꯃ ꯑꯣꯏꯒꯗ꯭ꯔꯥ ꯍꯥꯏꯅ ꯁꯨꯝ ꯈꯟꯖꯕ꯫ ꯑꯍꯜ ꯑꯣꯏꯔꯕ ꯃꯤꯌꯥꯝꯒ ꯃꯤꯃꯥꯟꯅꯗ꯭ꯔꯕ ꯃꯤꯑꯣꯏꯁꯤꯡꯒꯤ ꯊꯕꯛ ꯇꯧꯔꯤꯕ ꯇꯣꯉꯥꯟ ꯇꯣꯉꯥꯟꯕ ꯑꯣꯔꯒꯅꯥꯏꯖꯦꯁꯟ ꯃꯔꯤꯗ ꯏꯃꯨꯡ ꯑꯃꯅ ꯂꯨꯄꯥ ꯂꯥꯈ 2ꯔꯣꯝꯒꯤ ꯁꯦꯟꯐꯝ ꯃꯇꯦꯡ ꯄꯥꯡꯈ꯭ꯔꯦ꯫ ꯍꯥꯎꯕ ꯃꯔꯛ ꯀꯩꯁꯥꯝ ꯂꯩꯀꯥꯏꯗꯒꯤ RK ꯐꯦꯃꯤꯂꯤꯒꯤ ꯏꯃꯨꯡ ꯃꯅꯨꯡꯅ ꯁꯦꯟꯐꯝꯁꯤꯡ ꯑꯗꯨ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯑꯆꯝꯕ ꯊꯧꯔꯝ ꯑꯃꯗ ꯁꯤꯟꯅꯈꯤꯕꯅꯤ꯫ ꯍꯥꯏꯔꯤꯕ ꯏꯃꯨꯡ ꯑꯁꯤꯅ All Manipur Mentally Handicapped Persons Welfare Organisation, All Manipur Senior Citizens Welfare Association, Flamingo Mental Health Care Centre for the Mentally Ill ꯑꯃꯁꯨꯡ ꯅꯨꯄꯤ ꯁꯃꯥꯖ ꯍꯥꯏꯔꯤꯕ ꯂꯨꯞ ꯃꯔꯤ ꯑꯁꯤꯗ ꯂꯨꯄꯥ 50,000 50,000 ꯈꯨꯠꯁꯤꯟꯅꯈꯤ꯫ ꯊꯣꯛꯆꯣꯝ ꯅꯕꯀꯨꯃꯥꯔ ꯃꯦꯃꯣꯔꯤꯌꯦꯜ ꯇ꯭ꯔꯁ ꯁꯒꯣꯜꯃꯥꯡꯅ ꯁꯤꯟꯗꯨꯅ 10ꯁꯨꯕ Th Nabakumar Memorial Award Distribution Ceremony ꯉꯁꯤ ꯇꯥꯡꯈꯝ ꯑꯋꯥꯡ ꯂꯩꯀꯥꯏꯗ ꯂꯩꯕ ꯇꯥꯡꯈꯝ ꯑꯋꯥꯡ ꯂꯩꯀꯥꯏ ꯌꯨꯊ ꯀ꯭ꯂꯕꯀꯤ ꯒ꯭ꯔꯥꯎꯟꯗ ꯄꯥꯡꯊꯣꯛꯈ꯭ꯔꯦ꯫ ꯊꯧꯔꯝ ꯑꯗꯨꯗ ꯈꯨꯟꯗ꯭ꯔꯥꯛꯄꯝ ꯑꯦꯁꯦꯝꯕ꯭ꯂꯤ ꯀꯣꯟꯁꯇꯤꯇ꯭ꯋꯦꯟꯁꯤꯒꯤ MLA Th Lokeshwar, ꯅꯝꯕꯣꯜ ꯑꯦꯁꯦꯝꯕ꯭ꯂꯤ ꯀꯣꯟꯁꯇꯤꯇ꯭ꯋꯦꯟꯁꯤꯒꯤ MLA N ꯂꯣꯀꯦꯟ, ꯀꯥꯔꯣꯡ ꯑꯦꯁꯦꯝꯕ꯭ꯂꯤ ꯀꯣꯟꯁꯇꯤꯇ꯭ꯋꯦꯟꯁꯤꯒꯤ MLA DD ꯊꯥꯏꯁꯤ, ꯇꯦꯡꯅꯧꯄꯜ ꯑꯦꯁꯦꯝꯕ꯭ꯂꯤ ꯀꯣꯟꯁꯇꯤꯇ꯭ꯋꯦꯟꯁꯤꯒꯤ MLA D ꯀꯣꯔꯧꯊꯥꯡ ꯌꯥꯎꯅ ꯃꯥꯏꯀꯩ ꯑꯗꯣꯝꯒꯤ ꯑꯍꯜ ꯂꯃꯟ ꯌꯥꯎꯅ ꯃꯁꯤꯡ ꯌꯥꯝꯂꯕ ꯃꯤꯑꯣꯏ ꯀꯌꯥꯅ ꯁꯔꯨꯛ ꯌꯥꯈꯤ꯫ ꯊꯧꯔꯝ ꯑꯗꯨꯒꯤ ꯁꯔꯨꯛ ꯑꯃ ꯑꯣꯏꯅ ꯈꯨꯟꯗ꯭ꯔꯥꯛꯄꯝ ꯀꯦꯟꯗ꯭ꯔꯒꯤ ꯑꯣꯏꯅ ꯆꯍꯤ ꯑꯁꯤꯒꯤ ꯀ꯭ꯂꯥꯁ 10 ꯑꯃꯗꯤ 12 ꯑꯦꯛꯖꯥꯃꯤꯅꯦꯁꯟꯗ ꯐꯥꯔꯁ ꯗꯤꯕꯤꯖꯟ ꯐꯪꯕ ꯉꯝꯈꯤꯕ ꯃꯍꯩꯔꯣꯏꯁꯤꯡꯗ ꯑꯆꯝꯕ ꯈꯨꯗꯣꯜ ꯄꯤꯗꯨꯅ ꯏꯀꯥꯏ ꯈꯨꯝꯅꯈꯤ꯫ ꯊꯧꯔꯝ ꯑꯗꯨꯗ ꯁꯔꯨꯛ ꯌꯥꯈꯤꯕ MLA N ꯂꯣꯀꯦꯟꯅ ꯃꯇꯝ ꯈꯔ ꯑꯁꯤꯗ ꯂꯝꯗꯝ ꯑꯁꯤꯒꯤ ꯃꯍꯩ ꯃꯁꯤꯡ ꯇꯝꯕꯒꯤ ꯈꯣꯡꯆꯠꯇ ꯑꯍꯣꯡꯕ ꯀꯌꯥ ꯂꯥꯛꯂꯦ꯫ ꯃꯃꯥ ꯃꯄꯥ ꯑꯣꯏꯕꯁꯤꯡꯅ ꯃꯆꯥꯁꯤꯡꯒꯤ ꯂꯥꯏꯔꯤꯛ ꯂꯥꯏꯁꯨꯗ ꯍꯦꯟꯅ ꯊꯋꯥꯏ ꯌꯥꯎꯁꯤꯜꯂꯛꯂꯤ꯫ ꯑꯐꯕ ꯏꯖꯨꯀꯦꯁꯟ ꯁꯤꯁꯇꯦꯝꯗ ꯊꯥꯖꯕ ꯂꯥꯛꯂꯤ꯫ ꯃꯍꯩꯔꯣꯏꯁꯤꯡꯅꯁꯨ ꯊꯋꯥꯏ ꯌꯥꯎꯅ ꯃꯍꯩ ꯃꯁꯤꯡ ꯇꯝꯗꯨꯅ ꯑꯐꯕ ꯃꯤꯑꯣꯏ ꯑꯃꯃꯝ ꯑꯣꯏꯅꯕ ꯍꯣꯠꯅꯕꯤꯌꯨ ꯍꯥꯏꯅ MLA ꯑꯁꯤꯅ ꯑꯄꯤꯜ ꯇꯧꯈꯤ꯫ MLA Th ꯂꯣꯀꯦꯁꯣꯔꯅ ꯍꯥꯏꯈꯤꯕꯗ, ꯈꯨꯟꯗ꯭ꯔꯥꯛꯄꯝ ꯀꯦꯟꯗ꯭ꯔꯒꯤ ꯃꯅꯨꯡ ꯆꯟꯅ ꯂꯩꯔꯤꯕ ꯃꯍꯩꯔꯣꯏꯁꯤꯡꯕꯨ ꯑꯐꯕ ꯃꯤꯑꯣꯏ ꯑꯃ ꯑꯣꯏꯍꯟꯅꯕ ꯍꯣꯠꯅꯖꯔꯝꯕ ꯀꯦꯟꯗ꯭ꯔ ꯑꯁꯤꯒꯤ ꯃꯤꯍꯨꯠ ꯑꯣꯏꯗꯨꯅ ꯃꯤꯅꯤꯁꯇꯔ ꯐꯝꯁꯨ ꯄꯥꯏꯔꯝꯕ ꯂꯩꯈꯤꯗ꯭ꯔꯕ Th ꯅꯕꯀꯨꯃꯥꯔꯒꯤ ꯋꯥꯈꯜꯂꯣꯟ ꯇꯨꯡ ꯏꯟꯗꯨꯅ ꯃꯍꯩꯔꯣꯏꯁꯤꯡꯗ ꯄꯨꯛꯅꯤꯡ ꯊꯧꯒꯠꯄꯒꯤ ꯊꯧꯔꯝ ꯑꯁꯤ ꯄꯥꯡꯊꯣꯛꯄꯅꯤ꯫ ꯃꯈꯥ ꯇꯥꯅ ꯀꯦꯟꯗ꯭ꯔ ꯑꯁꯤꯒꯤ ꯆꯥꯎꯈꯠ ꯊꯧꯔꯥꯡꯒꯤ ꯑꯣꯏꯕ ꯊꯕꯛ ꯊꯧꯔꯝꯗ ꯊꯋꯥꯏ ꯌꯥꯎꯅ ꯍꯣꯠꯅꯒꯅꯤ ꯍꯥꯏꯅ MLA ꯑꯁꯤꯅ ꯇꯤꯜꯂꯤꯕ ꯃꯤꯌꯥꯝꯗ ꯊꯥꯖꯕ ꯄꯤꯈꯤ꯫ ꯉꯁꯤꯒꯤ ꯊꯧꯔꯝ ꯑꯗꯨꯒꯤ ꯁꯔꯨꯛ ꯑꯃ ꯑꯣꯏꯅ ꯍꯟꯗꯛ ꯄꯥꯡꯊꯣꯛꯈꯤꯕ ꯀ꯭ꯂꯥꯁ 10 ꯑꯦꯛꯖꯥꯃꯤꯅꯦꯁꯟꯗ ꯇꯣꯄꯔ ꯑꯣꯏꯈꯤꯕ ꯄ꯭ꯔꯤꯌꯥꯡꯀꯥ ꯃꯣꯏꯔꯥꯡꯊꯦꯝꯕꯨꯁꯨ ꯈꯨꯗꯣꯜ ꯇꯝꯗꯨꯅ ꯏꯀꯥꯏ ꯈꯨꯝꯅꯈꯤ꯫ ꯃꯇꯝ ꯑꯗꯨꯗ ꯃꯦꯇ꯭ꯔꯤꯛ ꯄꯥꯁ ꯇꯧꯔꯕꯅ ꯍꯪꯅꯔꯝꯃꯤ꯫ ꯆꯍꯤ ꯈꯔꯒꯤ ꯃꯇꯨꯡꯗꯗꯤ ꯀꯔꯤ ꯑꯃꯨꯛ ꯂꯥꯛꯏ? ꯅꯪꯒꯤ ꯅꯆꯥꯗꯨ ꯀꯔꯤ ꯗꯤꯕꯤꯖꯟꯗ ꯄꯥꯁ ꯇꯧꯏꯅ ꯑꯃꯨꯛ ꯂꯥꯛꯈꯠꯂꯛꯑꯦ꯫ ꯑꯗꯨꯕꯨ ꯉꯁꯤꯗꯤ ꯑꯃꯨꯛ ꯗꯤꯕꯤꯖꯟꯒꯤ ꯋꯥ ꯇꯣꯛꯊꯣꯛꯈ꯭ꯔꯦ꯫ ꯅꯪꯒꯤ ꯅꯆꯥꯗꯣ ꯄꯥꯔꯁꯦꯟꯇꯦꯖ ꯀꯌꯥ ꯆꯠꯂꯦꯅ ꯑꯗꯣꯝꯗ ꯂꯥꯛꯑꯕꯅꯤ꯫ ꯏꯗꯨꯀꯦꯁꯟꯒꯤ ꯃꯥꯏꯑꯣꯟꯁꯦ ꯑꯗꯨꯛꯀꯤ ꯃꯇꯤꯛ ꯍꯣꯡꯂꯛꯏꯕꯁꯦ꯫ ꯑꯗꯨꯅ ꯉꯁꯤꯗ ꯑꯦꯋꯥꯔꯗ ꯐꯪꯕꯤꯔꯕ ꯑꯩꯒꯤ ꯏꯆꯥꯁꯤꯡꯗ ꯑꯩꯅ ꯊꯝꯖꯅꯤꯡꯕꯗꯤ, ꯑꯩꯈꯣꯏꯅ ꯉꯁꯤꯗ ꯂꯥꯏꯔꯤꯛ ꯂꯥꯏꯁꯨ ꯇꯝꯕꯗ ꯏꯃꯥ ꯏꯄꯥꯒꯤ ꯑꯩꯈꯣꯏ ꯃꯔꯨꯝ ꯊꯣꯛꯄꯤꯉꯩ ꯇꯝꯕ ꯌꯥꯕ ꯏꯍꯩ ꯑꯩꯈꯣꯏꯅ ꯇꯝꯍꯧꯒꯗꯕꯅꯤ꯫ ꯀꯦꯟꯗ꯭ꯔꯁꯤꯕꯨ ꯑꯑꯣꯟꯕ ꯑꯃ ꯄꯨꯔꯛꯄ ꯃꯇꯝꯗ ꯏꯗꯨꯀꯦꯁꯟ ꯁꯤꯁꯇꯦꯝ ꯆꯥꯎꯈꯠꯂꯛꯂꯕ ꯀꯥꯟ, ꯍ꯭ꯌꯨꯃꯦꯟ ꯔꯤꯁꯣꯔꯁ, ꯃꯤꯑꯣꯏꯕꯒꯤ ꯒ꯭ꯌꯥꯟ ꯂꯧꯁꯤꯡ ꯆꯥꯎꯈꯠꯂꯛꯂꯕ ꯀꯥꯟꯗ ꯑꯩꯈꯣꯏ ꯈꯨꯟꯗ꯭ꯔꯥꯛꯄꯝ ꯀꯦꯟꯗ꯭ꯔꯁꯦ ꯁꯨꯡꯁꯣꯏ ꯁꯣꯏꯗꯅ ꯈꯪꯍꯧꯗꯅ ꯉꯥꯟꯕ ꯀꯦꯟꯗ꯭ꯔ ꯑꯃꯈꯛ ꯑꯣꯏꯍꯟꯖꯒꯦ ꯍꯥꯏꯕꯒꯤ ꯋꯥꯈꯜꯂꯣꯟ ꯑꯗꯨꯗ ꯈꯟꯖꯔꯒ ꯑꯩꯍꯥꯛꯅ ꯄꯨꯡ 24 ꯃꯅꯨꯡꯗ ꯄꯨꯡ 4:30, 5ꯗꯅ ꯇꯨꯝꯖꯗ꯭ꯔꯤꯕ ꯃꯤꯁꯛ ꯑꯃꯅꯤ꯫ ꯆꯍꯤ ꯑꯁꯤꯒꯤ ꯕꯣꯁꯦꯝ, ꯀꯣꯁꯦꯝ ꯑꯃꯗꯤ CBSEꯅ ꯂꯧꯕ ꯀ꯭ꯂꯥꯁ 10 ꯑꯃꯗꯤ 12ꯀꯤ ꯑꯦꯛꯖꯥꯃꯤꯅꯦꯁꯟꯗ ꯃꯥꯔꯛ ꯋꯥꯡꯅ ꯐꯪꯗꯨꯅ ꯃꯥꯏ ꯄꯥꯛꯈ꯭ꯔꯕ YWC ꯊꯝꯕꯥꯜꯈꯣꯡꯅ ꯀꯣꯟꯕꯗ ꯂꯩꯔꯤꯕ ꯃꯍꯩꯔꯣꯏꯁꯤꯡ ꯑꯣꯛꯄꯒꯤ ꯊꯧꯔꯝ ꯑꯃ ꯉꯁꯤ ꯀ꯭ꯂꯕ ꯑꯁꯤꯅ ꯁꯤꯟꯗꯨꯅ ꯄꯥꯡꯊꯣꯛꯈ꯭ꯔꯦ꯫ ꯏꯝꯐꯥꯜ ꯃ꯭ꯌꯨꯅꯤꯁꯤꯄꯥꯜ ꯀꯥꯎꯟꯁꯤꯜꯒꯤ ꯋꯥꯔꯗ ꯅꯝꯕꯔ 19ꯒꯤ ꯃꯅꯨꯡ ꯆꯟꯕꯗ ꯂꯩꯔꯤꯕ ꯍꯟꯗꯛ ꯄꯥꯡꯊꯣꯛꯈꯤꯕ ꯕꯣꯁꯦꯝ, ꯀꯣꯁꯦꯝ ꯑꯃꯗꯤ CBSEꯅ ꯂꯧꯕ ꯀ꯭ꯂꯥꯁ 10 ꯑꯃꯗꯤ 12ꯀꯤ ꯑꯦꯛꯖꯥꯃꯤꯅꯦꯁꯟꯗ ꯃꯥꯔꯛ ꯋꯥꯡꯅ ꯐꯪꯗꯨꯅ ꯃꯥꯏ ꯄꯥꯛꯈ꯭ꯔꯕ ꯃꯍꯩꯔꯣꯏꯁꯤꯡ ꯑꯣꯛꯈ꯭ꯔꯦ꯫ ꯋꯥꯔꯗ ꯑꯁꯤꯒꯤ ꯀꯥꯎꯟꯁꯤꯂꯔꯅ ꯃꯔꯨꯑꯣꯏꯕ ꯊꯧꯗꯥꯡ ꯂꯧꯗꯨꯅ ꯋꯥꯡꯈꯩ ꯀꯝꯃ꯭ꯌꯨꯅꯤꯇꯤ ꯍꯣꯜꯗ ꯄꯥꯡꯊꯣꯛꯈꯤꯕ ꯊꯧꯔꯝ ꯑꯁꯤꯗ ꯃꯍꯩꯔꯣꯏ 50ꯗ ꯑꯆꯝꯕ ꯈꯨꯗꯣꯜ ꯄꯤꯗꯨꯅ ꯄꯨꯛꯅꯤꯡ ꯊꯧꯒꯠꯈꯤ꯫ ꯀ꯭ꯂꯥꯁ 10, 12ꯀꯤ ꯑꯦꯛꯖꯥꯝꯗ ꯃꯥꯏ ꯄꯥꯛꯈ꯭ꯔꯕ ꯃꯍꯩꯔꯣꯏꯁꯤꯡ ꯑꯣꯛꯄꯒ ꯂꯣꯏꯅꯅ ꯑꯦꯋꯥꯔꯗꯁꯤꯡ ꯈꯨꯠꯁꯤꯟꯅꯈ꯭ꯔꯦ꯫ ꯃꯍꯩꯔꯣꯏꯁꯤꯡ ꯑꯣꯛꯄꯒ ꯂꯣꯏꯅꯅ ꯑꯦꯋꯥꯔꯗ ꯈꯨꯠꯁꯤꯟꯅꯕꯒꯤ ꯊꯧꯔꯝ ꯑꯗꯨ All Manipur Students Union, AMSU, Langthabal ꯕ꯭ꯔꯥꯟꯆꯅ ꯁꯤꯟꯗꯨꯅ ꯂꯪꯊꯕꯥꯜ ꯐꯨꯔꯥꯃꯈꯣꯡꯒꯤ ꯀꯝꯃ꯭ꯌꯨꯅꯤꯇꯤ ꯍꯣꯜꯗ ꯄꯥꯡꯊꯣꯛꯈꯤ꯫ ꯅꯥꯎꯔꯤꯌꯥ ꯄꯥꯈꯪꯂꯥꯛꯄ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡ ꯆꯟꯕ ꯅꯤꯡꯊꯦꯝꯆꯥ ꯀꯥꯔꯣꯡꯗꯒꯤ ꯍꯩꯔꯥꯡꯒꯣꯏꯊꯣꯡ ꯃꯩꯇ꯭ꯔꯝ ꯐꯥꯎꯕꯒꯤ ꯃꯅꯨꯡꯗ ꯂꯩꯔꯤꯕ ꯆꯍꯤ ꯑꯁꯤꯒꯤ ꯀ꯭ꯂꯥꯁ 10 ꯑꯃꯁꯨꯡ 12 ꯑꯦꯛꯖꯥꯝꯗ ꯐꯥꯔꯁ ꯗꯤꯚꯤꯖꯟꯗ ꯂꯥꯛꯄ ꯑꯃꯗꯤ ꯃꯥꯔꯛ ꯋꯥꯡꯅ ꯐꯪꯕ ꯃꯍꯩꯔꯣꯏꯁꯤꯡꯗ ꯁꯛꯈꯪꯆꯦ ꯑꯃꯁꯨꯡ ꯈꯨꯗꯣꯜꯄꯣꯠ ꯌꯥꯎꯕ ꯑꯦꯋꯥꯔꯗ ꯄꯤꯗꯨꯅ ꯄꯨꯛꯅꯤꯡ ꯊꯧꯒꯠꯈꯤ꯫ ꯊꯧꯔꯝ ꯑꯗꯨꯗ ꯄꯥꯔꯂꯤꯌꯥꯃꯦꯟꯇꯔꯤ ꯁꯦꯀ꯭ꯔꯦꯇꯔꯤ ꯁꯣꯏꯕꯝ ꯁꯨꯚꯥꯁ ꯆꯟꯗ꯭ꯔ ꯌꯥꯎꯅ ꯇꯣꯉꯥꯟ ꯇꯣꯉꯥꯟꯕ ꯁꯛꯅꯥꯏꯔꯕ ꯃꯤꯑꯣꯏ, ꯑꯣꯖꯥ, ꯃꯍꯩꯔꯣꯏꯁꯤꯡ ꯑꯃꯁꯨꯡ ꯃꯤꯌꯥꯝꯅ ꯁꯔꯨꯛ ꯌꯥꯈꯤ꯫ ꯃꯣꯗꯦꯜ ꯀ꯭ꯂꯕ ꯆꯤꯉꯥꯃꯈꯥꯅ ꯁꯤꯟꯗꯨꯅ ꯁ꯭ꯄꯤꯀꯔ ꯋꯥꯏ ꯈꯦꯝꯆꯥꯟ ꯑꯣꯛꯄꯒꯤ ꯊꯧꯔꯝ ꯑꯃ ꯉꯁꯤ LAC hall ꯆꯤꯉꯥꯃꯈꯥꯗ ꯄꯥꯡꯊꯣꯛꯈ꯭ꯔꯦ꯫ ꯊꯧꯔꯝ ꯑꯗꯨꯗ ꯈꯦꯝꯆꯥꯟꯅ ꯍꯟꯗꯛ ꯕꯣꯁꯦꯝ, ꯀꯣꯁꯦꯝ ꯑꯃꯁꯨꯡ CBSEꯅ ꯂꯧꯕ ꯄꯔꯤꯈ꯭ꯌꯥꯗ ꯃꯥꯏ ꯄꯥꯛꯂꯛꯂꯕ ꯃꯍꯩꯔꯣꯏ 80ꯗꯁꯨ ꯏꯀꯥꯏ ꯈꯨꯝꯅꯕ ꯎꯠꯈꯤ꯫ ꯗꯤ ꯌꯨꯊ ꯕ꯭ꯔꯥꯏꯠ ꯁ꯭ꯇꯥꯔ ꯀ꯭ꯂꯕ, ꯇꯦꯔꯥ ꯁꯥꯄꯝ ꯂꯩꯔꯛ, ꯅꯣꯡꯃꯥꯏꯊꯦꯝ ꯂꯩꯀꯥꯏꯅ ꯁꯤꯟꯗꯨꯅ ꯀ꯭ꯂꯕ ꯑꯁꯤꯅ ꯀꯣꯟꯕ ꯃꯐꯝꯁꯤꯡꯗ ꯂꯩꯕ ꯃꯍꯩꯔꯣꯏꯁꯤꯡꯗ ꯃꯅꯥ ꯃꯊꯨꯝ ꯀꯌꯥ ꯁꯤꯟꯅꯈ꯭ꯔꯦ꯫ ꯉꯁꯤ ꯀ꯭ꯂꯕ ꯑꯁꯤꯒꯤ ꯁꯪꯂꯦꯟꯗ ꯄꯥꯡꯊꯣꯛꯈꯤꯕ ꯊꯧꯔꯝ ꯑꯗꯨꯗ ꯆꯍꯤ ꯑꯁꯤꯗ ꯄꯥꯡꯊꯣꯛꯈꯤꯕ ꯀ꯭ꯂꯥꯁ 10 ꯑꯃꯗꯤ 12 ꯑꯦꯛꯖꯥꯝꯁꯤꯡꯗ ꯃꯥꯔꯛ ꯋꯥꯡꯅ ꯐꯪꯂꯛꯈꯤꯕ ꯃꯍꯩꯔꯣꯏꯁꯤꯡ ꯑꯃꯗꯤ ꯇꯥꯏꯀꯨꯟꯗꯣ ꯃꯁꯥꯟꯅꯗ ꯒꯣꯜꯗ ꯃꯦꯗꯜ ꯂꯧꯔꯛꯈꯤꯕ ꯅꯨꯄꯥꯃꯆꯥ ꯁꯥꯟꯅꯔꯣꯏ ꯑꯃ ꯌꯥꯎꯅ ꯀ꯭ꯂꯥꯁ 10 ꯑꯃꯗꯤ 12 ꯄꯥꯁ ꯇꯧꯔꯛꯈ꯭ꯔꯕ ꯅꯨꯄꯥꯃꯆꯥ ꯑꯃꯗꯤ ꯅꯨꯄꯤꯃꯆꯥ ꯄꯨꯟꯅ ꯃꯍꯩꯔꯣꯏ 15 ꯑꯗꯨꯗ ꯃꯅꯥ ꯃꯊꯨꯝ ꯀꯌꯥ ꯄꯤꯗꯨꯅ ꯄꯨꯛꯅꯤꯡ ꯊꯧꯒꯠꯈꯤ꯫ ꯊꯥꯡꯃꯩꯕꯟ ꯀꯦꯟꯗ꯭ꯔ ꯗꯦꯕꯂꯞꯃꯦꯟ ꯑꯣꯔꯒꯅꯥꯏꯖꯦꯁꯟ ꯇꯥꯛꯗꯣꯒꯤ ꯇꯔꯦꯠꯂꯛ ꯁꯨꯕ ꯃꯦꯔꯤꯇꯣꯔꯤꯌꯁ ꯑꯦꯋꯥꯔꯗ ꯉꯁꯤ ꯌꯦꯟꯊꯣꯛꯈ꯭ꯔꯦ꯫ ꯀꯣꯟꯁꯇꯤꯇ꯭ꯋꯦꯟꯁꯤ ꯑꯁꯤꯒꯤ ꯑꯐꯕ ꯃꯍꯩꯔꯣꯏꯁꯤꯡꯗ ꯄꯤꯕ ꯑꯦꯋꯥꯔꯗ ꯌꯦꯟꯊꯣꯛꯄꯒꯤ ꯊꯧꯔꯝ ꯑꯗꯨ ꯇꯥꯛꯗꯣꯅ ꯁꯤꯟꯗꯨꯅ ꯊꯥꯡꯃꯩꯕꯟ ꯃꯩꯁꯅꯥꯝ ꯂꯩꯀꯥꯏ ꯏꯃꯥ ꯄꯥꯟꯊꯣꯏꯕꯤ ꯀꯝꯃ꯭ꯌꯨꯅꯤꯇꯤ ꯍꯣꯜꯗ ꯄꯥꯡꯊꯣꯛꯈꯤ꯫ ꯆꯍꯤ ꯑꯁꯤꯒꯤ ꯑꯣꯏꯅ Council of Higher Secondary Education ꯃꯅꯤꯄꯨꯔꯅ ꯂꯧꯕ ꯀ꯭ꯂꯥꯁ 12ꯀꯤ ꯑꯦꯛꯖꯥꯃꯤꯅꯦꯁꯟꯗ ꯆꯥꯗ 93.60 ꯆꯠꯇꯨꯅ ꯑꯍꯨꯝꯁꯨꯕ ꯄꯣꯖꯤꯁꯟ ꯇꯥꯔꯛꯈ꯭ꯔꯕ ꯂꯩꯀꯥꯏ ꯑꯁꯤꯃꯛꯇꯗꯒꯤ ꯚꯤꯛꯇꯣꯔꯤꯌꯥ ꯉꯥꯡꯕꯝꯗ ꯁꯦꯜꯒꯤ ꯃꯅꯥ 20,000ꯒ ꯂꯣꯏꯅꯅ ꯁꯔꯇꯤꯐꯤꯀꯦꯠ ꯄꯤꯗꯨꯅ ꯄꯨꯛꯅꯤꯡ ꯊꯧꯒꯠꯈꯤ꯫ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯅ ꯂꯧꯕ ꯀ꯭ꯂꯥꯁ 10ꯒꯤ ꯑꯦꯛꯖꯥꯃꯤꯅꯦꯁꯟꯗ ꯆꯥꯗ 93.16 ꯆꯠꯇꯨꯅ ꯃꯔꯤꯁꯨꯕ ꯄꯣꯖꯤꯁꯟ ꯇꯥꯔꯛꯈ꯭ꯔꯕ ꯂꯥꯏꯁ꯭ꯔꯝ ꯅ꯭ꯌꯥꯟꯁꯤꯔꯥꯖ ꯈꯨꯃꯟꯗꯁꯨ ꯁꯦꯜꯒꯤ ꯃꯅꯥ 15,000 ꯑꯃꯁꯨꯡ ꯁꯔꯇꯤꯐꯤꯀꯦꯠ ꯄꯤꯗꯨꯅ ꯄꯨꯛꯅꯤꯡ ꯊꯧꯒꯠꯈꯤ꯫ ꯂꯣꯏꯅꯅ ꯀ꯭ꯂꯥꯁ 10 ꯑꯃꯁꯨꯡ 12ꯀꯤ ꯑꯦꯛꯖꯥꯃꯤꯅꯦꯁꯟꯗ ꯃꯥꯔꯛ ꯌꯥꯝꯅ ꯐꯪꯗꯨꯅ ꯃꯥꯏ ꯄꯥꯛꯂꯛꯈꯤꯕ ꯑꯄꯨꯟꯕ ꯃꯍꯩꯔꯣꯏ 283ꯗꯁꯨ ꯁꯦꯜꯒꯤ ꯃꯅꯥ ꯄꯨꯟꯅ ꯄꯤꯗꯨꯅ ꯄꯨꯛꯅꯤꯡ ꯊꯧꯒꯠꯈꯤ꯫ ꯉꯁꯤꯒꯤ ꯊꯧꯔꯝ ꯑꯗꯨꯗ ꯊꯥꯡꯃꯩꯕꯟ ꯀꯣꯟꯁꯇꯤꯇ꯭ꯋꯦꯟꯁꯤꯒꯤ MLA Kh ꯖꯣꯏꯀꯤꯁꯟꯅ ꯁꯔꯨꯛ ꯌꯥꯈꯤ꯫ ꯂꯥꯏꯔꯕꯒꯤ ꯄꯟꯈꯩꯒꯤ ꯃꯈꯥꯗ ꯂꯩꯕ ꯂꯥꯏꯔꯤꯛ ꯂꯥꯏꯁꯨꯗꯤ ꯊꯋꯥꯏ ꯌꯥꯎꯖꯕꯁꯤꯡꯗꯨꯒꯤꯗꯤ ꯃꯗꯨꯒꯤ ꯐꯥꯏꯅꯥꯟꯁꯤꯌꯦꯜ ꯑꯦꯗꯇꯨ ꯑꯩꯈꯣꯏ ꯇꯥꯛꯗꯣꯅ ꯇꯧꯕꯒꯤ ꯐꯤꯔꯦꯞꯇꯨ ꯍꯧꯖꯤꯛꯁꯨ ꯑꯗꯨꯝ ꯂꯩꯖꯕꯅꯤ꯫ ꯑꯦꯅꯤ ꯇ꯭ꯔꯥꯏꯕꯦꯜ ꯖꯒꯥꯗ ꯃꯥꯒꯤ ꯃꯦꯗꯤꯀꯦꯜꯒꯤ ꯑꯦꯟꯇ꯭ꯔꯦꯟꯁ ꯑꯦꯛꯖꯥꯝꯗ ꯏꯟꯖꯤꯅꯤꯌꯥꯔꯤꯡꯒꯤꯗ ꯈꯜꯂꯛꯑꯒꯁꯨ ꯃꯗꯨ ꯄꯤꯕ ꯍꯥꯏꯕ ꯋꯥꯐꯝꯁꯦ ꯑꯩꯈꯣꯏ ꯇꯛꯗꯣꯒꯤ ꯐꯤꯔꯦꯞ ꯍꯧꯖꯤꯛ ꯐꯥꯎꯕ ꯍꯣꯡꯕ ꯂꯩꯇꯦ꯫ ꯅꯈꯣꯏꯅ ꯃꯄꯨꯡ ꯐꯥꯔꯛꯑꯀꯥꯟꯗꯁꯨ ꯑꯩꯈꯣꯏꯒꯤ ꯊꯥꯡꯃꯩꯕꯟꯒꯤ, ꯑꯩꯒꯤ ꯃꯅꯤꯄꯨꯔꯒꯤ, ꯑꯩꯒꯤ ꯀꯟꯇ꯭ꯔꯤ ꯏꯟꯗꯤꯌꯥꯒꯤ ꯍꯥꯏꯕ ꯋꯥꯐꯝꯁꯦ ꯂꯥꯛꯑꯒ ꯑꯩꯈꯣꯏꯁꯤꯅ ꯇꯨꯡꯒꯤ ꯌꯨꯝꯕꯤꯅꯤ ꯈꯜꯂꯒ ꯏꯁꯥ ꯏꯁꯥꯅ ꯑꯩꯈꯣꯏꯁꯦ ꯇꯨꯡꯒꯤ ꯔꯦꯁꯄꯣꯟꯁꯤꯕꯜ ꯄꯥꯔꯁꯟ ꯉꯥꯛꯇꯅꯦ ꯍꯥꯏꯁꯦ ꯀꯥꯎꯕꯤꯗꯅꯕ ꯍꯥꯏꯕ ꯋꯥꯐꯝꯁꯤꯃ ꯑꯩꯅ ꯃꯌꯥꯝꯗ ꯑꯄꯤꯜ ꯇꯧꯖꯔꯤ꯫ ꯏꯟꯗꯤꯌꯟ ꯔꯦꯗ ꯀ꯭ꯔꯣꯁ ꯁꯣꯁꯥꯏꯇꯤ ꯊꯧꯕꯥꯜ ꯗꯤꯁꯇ꯭ꯔꯤꯛ ꯕ꯭ꯔꯥꯟꯆꯀꯤ ꯇꯔꯦꯠꯁꯨꯕ ꯆꯍꯤꯒꯤ ꯃꯤꯐꯝ ꯉꯁꯤ ꯊꯧꯕꯥꯜꯒꯤ ꯈꯦꯇ꯭ꯔꯤ ꯁꯪꯂꯦꯟꯗ ꯄꯥꯡꯊꯣꯛꯄꯒ ꯂꯣꯏꯅꯅ ꯑꯥꯔꯊꯀ꯭ꯋꯦꯛ ꯑꯃꯁꯨꯡ ꯕ꯭ꯂꯗ ꯗꯣꯅꯦꯁꯟ ꯍꯥꯏꯕ ꯍꯤꯔꯝꯗ ꯑꯦꯋꯦꯔꯅꯦꯁ ꯄ꯭ꯔꯣꯒ꯭ꯔꯥꯝ ꯑꯃꯁꯨ ꯄꯥꯡꯊꯣꯛꯈ꯭ꯔꯦ꯫ ꯊꯧꯔꯝ ꯑꯁꯤꯗ ꯗꯤꯁꯇ꯭ꯔꯤꯛ ꯑꯁꯤꯒꯤ ꯗꯤꯄꯨꯇꯤ ꯀꯃꯤꯁꯅꯔ ꯑꯦꯜ ꯅꯕꯀꯤꯁꯣꯔ, ꯔꯦꯗ ꯀ꯭ꯔꯣꯁ ꯁꯣꯁꯥꯏꯇꯤ ꯊꯧꯕꯥꯜ ꯕ꯭ꯔꯥꯟꯆꯀꯤ ꯚꯥꯏꯁ ꯄ꯭ꯔꯦꯁꯤꯗꯦꯟꯠ ꯗꯣꯛꯇꯔ ꯀꯦ.ꯑꯦꯁ.ꯑꯩꯆ. ꯃꯪꯂꯦꯝ ꯑꯃꯁꯨꯡ ꯕ꯭ꯔꯥꯟꯆ ꯑꯁꯤꯒꯤ ꯆꯤꯐ ꯄꯦꯇ꯭ꯔꯣꯟ ꯃꯦꯝꯕꯔ ꯂꯤꯁꯝ ꯏꯕꯣꯆꯧꯅ ꯁꯔꯨꯛ ꯌꯥꯈꯤꯕꯒ ꯂꯣꯏꯅꯅ ꯏꯟꯗꯤꯌꯟ ꯔꯦꯗ ꯀ꯭ꯔꯣꯁ ꯁꯣꯁꯥꯏꯇꯤ ꯊꯧꯕꯥꯜ ꯕ꯭ꯔꯥꯟꯆꯀꯤ ꯑꯦꯅꯨꯋꯦꯜ ꯕꯨꯂꯦꯇꯤꯟ ꯑꯃꯁꯨ ꯔꯤꯂꯤꯖ ꯇꯧꯈꯤ꯫ ꯃꯣꯔꯦꯗ ꯕꯔꯃꯤꯁ ꯄꯥꯏꯊꯣꯟ ꯍꯥꯏꯅꯁꯨ ꯈꯪꯅꯕ ꯂꯥꯏꯔꯦꯟ ꯑꯃ ꯃꯣꯔꯦ ꯄꯨꯂꯤꯁ ꯁ꯭ꯇꯦꯁꯟꯒꯤ ꯀꯥꯡꯕꯨꯅ ꯀꯜꯂꯕ ꯃꯇꯨꯡ ꯄꯤꯄꯜ ꯐꯣꯔ ꯑꯦꯅꯤꯃꯦꯜ ꯃꯅꯤꯄꯨꯔ ꯑꯃꯁꯨꯡ ꯃꯣꯔꯦ ꯋꯥꯏꯜꯗꯂꯥꯏꯐ ꯗꯤꯄꯥꯔꯠꯃꯦꯟꯠꯀꯤ ꯃꯤꯑꯣꯏꯁꯤꯡꯗ ꯁꯤꯟꯅꯈ꯭ꯔꯦ꯫ ꯂꯥꯏꯔꯦꯟ ꯑꯗꯨ ꯃꯣꯔꯦ ꯍꯣꯁꯄꯤꯇꯥꯜꯒꯤ ꯃꯥꯌꯣꯛꯅꯕꯗ ꯂꯩꯕ ꯌꯨꯝ ꯑꯃꯒꯤ ꯁꯥꯏꯖꯤꯟꯗ ꯂꯩꯔꯝꯕ ꯊꯦꯡꯅꯔꯛꯈꯤꯕꯅꯤ꯫ ꯂꯥꯏꯔꯦꯟ ꯂꯩꯔꯦ ꯍꯥꯏꯕꯒꯤ ꯄꯥꯎ ꯐꯪꯕꯗꯒꯤ ꯇꯦꯡꯅꯧꯄꯜꯒꯤ ꯑꯦꯁ.ꯄꯤ. ꯗꯣꯛꯇꯔ ꯑꯦꯁ. ꯏꯕꯣꯝꯆꯥꯒꯤ ꯃꯤꯠꯌꯦꯡ ꯃꯈꯥꯗ ꯃꯣꯔꯦ ꯄꯨꯂꯤꯁ ꯁ꯭ꯇꯦꯁꯟꯒꯤ ꯑꯣ.ꯁꯤ. ꯑꯩꯆ. ꯆꯥꯎꯕꯅ ꯂꯨꯆꯤꯡꯕ ꯇꯤꯝ ꯑꯃꯅ ꯌꯨꯝ ꯑꯗꯨꯗꯒꯤ ꯂꯧꯊꯣꯛꯈꯤ꯫ ꯃꯐꯝ ꯑꯗꯨꯗꯒꯤ ꯂꯥꯏꯔꯦꯟ ꯑꯗꯨ ꯃꯣꯔꯦ ꯄꯨꯂꯤꯁ ꯁ꯭ꯇꯦꯁꯟꯗ ꯄꯨꯔꯛꯇꯨꯅ ꯊꯝꯂꯕ ꯃꯇꯨꯡ ꯄꯤꯄꯜ ꯐꯣꯔ ꯑꯦꯅꯤꯃꯦꯜ ꯃꯅꯤꯄꯨꯔ ꯑꯃꯁꯨꯡ ꯃꯣꯔꯦ ꯋꯥꯏꯜꯗꯂꯥꯏꯐ ꯗꯤꯄꯥꯔꯠꯃꯦꯟꯠꯇ ꯄꯥꯎ ꯄꯤꯈꯤ, ꯂꯣꯏꯅꯅ ꯂꯥꯏꯔꯦꯟ ꯑꯗꯨ ꯇꯦꯛꯇ ꯀꯥꯏꯗꯅ ꯁꯤꯟꯅꯈꯤ꯫ ꯚꯥꯏꯑꯣꯂꯤꯟ ꯑꯥꯔꯇꯤꯁ ꯈꯨꯟꯗ꯭ꯔꯥꯛꯄꯝ ꯔꯥꯖꯦꯁ ꯀꯨꯃꯥꯔ ꯁꯤꯡꯒꯤ ꯅꯧꯅ ꯄꯨꯊꯣꯛꯄ ꯚꯥꯏꯑꯣꯂꯤꯟ ꯏꯟꯁꯇ꯭ꯔꯨꯃꯦꯟꯇꯦꯜ ꯁꯤ.ꯗꯤ. ꯑꯃ ꯐꯣꯡꯈ꯭ꯔꯦ꯫ ꯈꯨꯟꯗ꯭ꯔꯥꯛꯄꯝ ꯄ꯭ꯔꯗꯛꯁꯟꯅ ꯁꯤꯟꯗꯨꯅ ꯊꯥꯎꯒ꯭ꯔꯥꯎꯟ ꯃꯟꯗꯞꯇ ꯄꯥꯡꯊꯣꯛꯈꯤꯕ ꯑꯆꯝꯕ ꯊꯧꯔꯝ ꯑꯃꯗ ꯁꯤ.ꯗꯤ. ꯑꯗꯨ ꯐꯣꯡꯈꯤꯕꯅꯤ꯫ ꯁꯨꯔꯒꯤ ꯂꯩꯆꯟ ꯍꯥꯏꯅ ꯃꯤꯡꯊꯣꯟꯕ ꯚꯥꯏꯑꯣꯂꯤꯟ ꯏꯟꯁꯇ꯭ꯔꯨꯃꯦꯟꯇꯦꯜ ꯁꯤ.ꯗꯤ. ꯑꯗꯨꯗ ꯚꯥꯏꯑꯣꯂꯤꯟꯒꯤ ꯏꯟꯁꯇ꯭ꯔꯨꯃꯦꯟꯇꯦꯜ ꯃ꯭ꯌꯨꯖꯤꯛ 13 ꯌꯥꯎꯔꯤ꯫ ꯊꯧꯔꯝ ꯑꯗꯨꯗ ꯏꯁꯩ ꯅꯣꯡꯃꯥꯏꯕꯨ ꯄꯥꯝꯖꯕ ꯃꯤꯑꯣꯏ ꯀꯌꯥꯅ ꯁꯔꯨꯛ ꯌꯥꯈꯤ꯫ ꯑꯣꯜ ꯏꯁ ꯒꯣꯜꯗ ꯍꯥꯏꯅ ꯃꯤꯡꯊꯣꯟꯕ ꯑꯣꯗꯤꯑꯣ ꯀꯦꯁꯦꯠ ꯑꯃ ꯉꯁꯤ ꯄꯥꯎꯅꯥ ꯕꯖꯥꯔꯗ ꯂꯩꯕ ꯍꯣꯇꯦꯜ ꯈ꯭ꯔꯤꯁꯇꯤꯅꯥꯗ ꯔꯤꯂꯤꯖ ꯇꯧꯈ꯭ꯔꯦ꯫ Relief Centre for the Welfare of Differently Abled Person ꯃꯅꯤꯄꯨꯔꯅ ꯁꯤꯟꯗꯨꯅ ꯍꯥꯏꯔꯤꯕ ꯑꯣꯗꯤꯑꯣ ꯀꯦꯁꯦꯠ ꯑꯗꯨ ꯔꯤꯂꯤꯖ ꯇꯧꯈꯤꯕꯅꯤ꯫ ꯍꯥꯏꯔꯤꯕ ꯑꯣꯗꯤꯑꯣ ꯀꯦꯁꯦꯠ ꯑꯁꯤ ꯔꯕꯤ ꯁꯪꯀꯔꯅ ꯑꯔꯤꯕ ꯃꯇꯝꯒꯤ ꯏꯁꯩꯁꯤꯡ ꯈꯣꯝꯖꯤꯟꯗꯨꯅ ꯑꯅꯧꯕ ꯃꯊꯦꯜ ꯑꯃꯒ ꯂꯣꯏꯅꯅ ꯄꯨꯊꯣꯛꯄꯅꯤ꯫ ꯊꯧꯔꯝ ꯑꯗꯨꯗ ꯃꯍꯨꯠꯀꯤ ꯄꯥꯔꯂꯤꯌꯥꯃꯦꯟꯇꯔꯤ ꯁꯦꯀ꯭ꯔꯦꯇꯔꯤ ꯅꯍꯥꯛꯄꯝ ꯏꯟꯗ꯭ꯔꯀꯨꯃꯥꯔ, Relief Centre for the Welfare of Differently Abled Persons ꯃꯅꯤꯄꯨꯔꯒꯤ ꯐꯣꯔꯃꯔ ꯄ꯭ꯔꯁꯤꯗꯦꯟꯠ CH ꯑꯣꯄꯦꯟꯗ꯭ꯔꯣ ꯑꯃꯁꯨꯡ ꯁꯣꯁꯤꯌꯦꯜ ꯑꯦꯛꯇꯤꯚꯤꯁ꯭ꯠ ꯀꯌꯥꯅ ꯁꯔꯨꯛ ꯌꯥꯈꯤ꯫ ꯂꯝꯗꯝ ꯑꯁꯤꯗ ꯂꯦꯞꯄ ꯂꯩꯇꯅ ꯆꯪꯁꯤꯜꯂꯛꯂꯤꯕ ꯃꯤꯇꯣꯞꯁꯤꯡꯅ ꯂꯩꯕꯥꯛ ꯑꯁꯤꯒꯤ ꯂꯂꯣꯟ ꯏꯇꯤꯛ ꯑꯃꯗꯤ ꯋꯥꯌꯦꯜ ꯆꯨꯞꯂꯤ ꯄꯥꯏꯁꯤꯜꯂꯛꯂꯤꯕ ꯑꯁꯤꯗꯒꯤ ꯀꯟꯖꯅꯅꯕ ꯃꯅꯤꯄꯨꯔꯒꯤ ꯃꯤꯌꯥꯝꯅ ꯈ꯭ꯋꯥꯏꯗꯒꯤ ꯀꯟꯕ ꯈꯣꯡꯖꯪ ꯆꯪꯁꯤꯟꯕ ꯃꯇꯝ ꯑꯣꯏꯔꯦ ꯍꯥꯏꯅ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟꯒꯤ ꯆꯦꯔꯣꯜ ꯑꯃꯅ ꯍꯥꯏꯔꯛꯂꯤ꯫ ꯏꯟꯗꯤꯌꯟ ꯀꯣꯟꯁꯇꯤꯇ꯭ꯌꯨꯁꯟꯗ ꯏꯟꯗꯤꯖꯤꯅꯁ ꯍꯥꯏꯕ ꯋꯥꯍꯩ ꯌꯥꯎꯗꯦ ꯍꯥꯏꯗꯨꯅ ꯃꯤꯌꯥꯝꯅ ꯄꯪꯊꯕꯒꯤ ꯃꯍꯨꯠꯇ ꯃꯤꯇꯣꯞꯁꯤꯡꯅ ꯂꯥꯡꯀꯣꯏ ꯆꯪꯁꯤꯜꯂꯛꯂꯤꯕ ꯂꯝꯗꯝ ꯑꯁꯤꯒꯤ ꯑꯦꯁꯦꯝꯕ꯭ꯂꯤ ꯀꯣꯟꯁꯇꯤꯇ꯭ꯌꯨꯑꯦꯟꯁꯤ ꯅꯤꯄꯥꯟꯒꯤ ꯑꯦꯁꯦꯝꯕ꯭ꯂꯤ ꯁꯤꯠ ꯑꯁꯤ ꯌꯦꯜꯍꯧꯃꯤꯁꯤꯡꯒꯤ ꯔꯤꯖꯔꯚ ꯇꯧꯒꯗꯕꯅꯤ ꯍꯥꯏꯕꯒꯤ ꯈꯣꯡꯖꯪ ꯃꯤꯌꯥꯝꯒ ꯄꯨꯟꯅ ꯆꯪꯁꯤꯟꯃꯤꯟꯅꯔꯁꯤ ꯍꯥꯏꯅꯁꯨ ꯆꯦꯔꯣꯜ ꯑꯁꯤꯅ ꯑꯄꯤꯜ ꯇꯧꯔꯛꯂꯤ꯫ ꯍꯧꯖꯤꯛ ꯁꯥꯟꯅꯕꯒꯤ ꯄꯥꯎ꯫ ꯌꯨꯅꯥꯏꯇꯦꯗ ꯄꯤꯄꯜ ꯐ꯭ꯔꯟꯠꯅ ꯁꯤꯟꯗꯨꯅ ꯆꯠꯊꯔꯛꯄ ꯂꯝꯁꯥꯡ ꯂꯝꯖꯦꯟ 11ꯁꯨꯕ ꯍꯥꯐ ꯃꯦꯒꯥ ꯃꯔꯥꯊꯣꯟ ꯆꯍꯤ ꯑꯁꯤꯒꯤ ꯁꯦꯞꯇꯦꯝꯕꯔ 24ꯗ ꯄꯥꯡꯊꯣꯛꯂꯒꯅꯤ꯫ ꯏꯪ 2007ꯇꯒꯤ ꯍꯧꯅ ꯂꯦꯞꯇꯅ ꯆꯠꯊꯔꯛꯂꯤꯕ ꯍꯥꯐ ꯃꯦꯒꯥ ꯃꯔꯥꯊꯣꯟ ꯑꯁꯤꯒꯤ ꯑꯣꯔꯒꯅꯥꯏꯖꯤꯡ ꯀꯃꯤꯇꯤꯒꯤ ꯑꯣꯏꯕ ꯃꯤꯐꯝ ꯑꯃ ꯉꯁꯤ ꯀꯩꯁꯥꯝꯊꯣꯡ ꯂꯥꯏꯁ꯭ꯔꯝ ꯂꯩꯔꯛ ꯃꯆꯤꯟꯗ ꯂꯩꯕ ꯐ꯭ꯔꯟꯠ ꯑꯁꯤꯒꯤ ꯑꯣꯐꯤꯁꯇ ꯄꯥꯡꯊꯣꯛꯈ꯭ꯔꯦ꯫ ꯁꯦꯞꯇꯦꯝꯕꯔ 24 ꯑꯁꯤꯗ ꯃꯅꯤꯄꯨꯔꯗ ꯈꯨꯟꯗꯥꯃꯤꯟꯅꯔꯤꯕ ꯏꯆꯤꯜ ꯏꯅꯥꯎ ꯑꯃꯗꯤ ꯇꯣꯉꯥꯟ ꯇꯣꯉꯥꯟꯕ ꯂꯨꯞꯁꯤꯡꯅ ꯕꯟ ꯑꯃꯗꯤ ꯕ꯭ꯂꯣꯀꯦꯠ ꯇꯧꯕꯤꯗꯅꯕ UPFꯀꯤ ꯃꯥꯏꯀꯩꯗꯒꯤ ꯃꯤꯌꯥꯝꯗ ꯄꯥꯎꯖꯦꯜ ꯑꯃ ꯄꯤꯔꯛꯂꯤ꯫ ꯄꯥꯡꯊꯣꯛꯀꯗꯧꯔꯤꯕ ꯍꯥꯐ ꯃꯦꯒꯥ ꯃꯔꯥꯊꯣꯟ ꯑꯁꯤꯒꯤ ꯆꯦꯌꯔꯃꯦꯟ ꯑꯣꯏꯅ UPFꯀꯤ ꯄ꯭ꯔꯦꯁꯤꯗꯦꯟꯠ S Ratan Kumar, vice chairman ꯑꯣꯏꯅ UPFꯀꯤ ꯚꯥꯏꯁ ꯄ꯭ꯔꯦꯁꯤꯗꯦꯟꯠ W ꯁꯦꯀꯦꯟ ꯑꯃꯗꯤ ꯐ꯭ꯔꯟꯠ ꯑꯁꯤꯒꯤ ꯖꯦꯅꯔꯦꯜ ꯁꯦꯀ꯭ꯔꯦꯇꯔꯤ ꯑꯣꯏꯅ N ꯔꯨꯄꯆꯟꯗ꯭ꯔꯅ ꯀꯟꯚꯦꯅꯔ ꯑꯣꯏꯅ ꯈꯟꯈ꯭ꯔꯦ꯫ ꯂꯝꯁꯥꯡ ꯂꯝꯖꯦꯜ ꯑꯁꯤ ꯄꯥꯡꯊꯣꯛꯄꯗ ꯍꯦꯟꯅ ꯈꯨꯗꯣꯡ ꯆꯥꯅꯅꯕ Finance Sub Committee, Mobilisation Sub Committee, Technical Committee, Media Sub Committee, Publicity Sub Committee, Medical Sub Committee, Accommodation Sub Committee, Transport Sub Committee, Souvenir Sub Committee ꯑꯃꯗꯤ ꯐꯤꯜꯗ ꯑꯃꯗꯤ ꯁ꯭ꯇꯦꯖ ꯁꯕ ꯀꯃꯤꯇꯤ ꯍꯥꯏꯔꯤꯕ ꯁꯕ ꯀꯃꯤꯇꯤꯁꯤꯡ ꯑꯁꯤꯁꯨ ꯉꯁꯤꯒꯤ ꯃꯤꯐꯝ ꯑꯗꯨꯅ ꯌꯦꯠꯅꯕ ꯂꯩꯇꯅ ꯁꯦꯝꯈꯤ꯫ 11ꯁꯨꯕ ꯃꯦꯒꯥ ꯃꯔꯥꯊꯣꯟ ꯑꯁꯤꯕꯨ ꯃꯄꯨꯡ ꯐꯥꯅ ꯄꯥꯡꯊꯣꯛꯅꯕꯒꯤꯗꯃꯛꯇ ꯀꯃꯤꯇꯤ ꯑꯁꯤꯒꯤ ꯆꯤꯌꯥꯔꯃꯦꯟ S Ratan Kumar, ꯑꯩ ꯏꯁꯥꯃꯛ ꯑꯃꯗꯤ ꯚꯥꯏꯁ ꯆꯤꯌꯥꯔꯃꯦꯟ ꯑꯣꯏꯅ ꯊꯧ ꯄꯨꯕꯤꯔꯤꯕ W ꯁꯥꯏꯀꯦꯟꯅ ꯍꯟꯗꯛꯀꯤ ꯃꯔꯥꯊꯣꯟ ꯑꯁꯤꯒꯤ ꯚꯥꯏꯁ ꯆꯤꯌꯥꯔꯃꯦꯟꯒꯤ ꯊꯧ ꯑꯁꯤ ꯄꯨꯕꯤꯒꯅꯤ꯫ ꯇꯦꯛꯅꯤꯀꯦꯜ ꯀꯃꯤꯇꯤ ꯑꯃ ꯑꯩꯈꯣꯏꯅ ꯁꯦꯝꯂꯦ꯫ ꯇꯦꯛꯅꯤꯀꯦꯜ ꯀꯃꯤꯇꯤ ꯑꯁꯤꯒꯤ ꯑꯣꯏꯕ ꯆꯤꯌꯥꯔꯃꯦꯟꯅ L Ajit ꯑꯃꯗꯤ ꯃꯁꯤꯒꯤ ꯃꯈꯥ ꯇꯥꯕ ꯁꯕ ꯀꯃꯤꯇꯤꯁꯤꯡ ꯑꯁꯤ ꯃꯊꯪ ꯃꯤꯐꯝ ꯑꯃꯃꯨꯛ ꯐꯝꯂꯕ ꯃꯇꯨꯡꯗ ꯃꯗꯨꯒꯤ ꯃꯁꯥ ꯃꯔꯦꯡꯅꯆꯤꯡꯕꯁꯤꯡ ꯑꯁꯤ ꯑꯩꯈꯣꯏ ꯑꯃꯨꯛ ꯁꯦꯝꯖꯔꯛꯈꯤꯅꯤ꯫ ꯇꯔꯨꯛꯁꯨꯕ ꯂꯦꯠ ꯂꯣꯡꯖꯝ ꯀꯨꯕꯦꯔ ꯁꯤꯡ Memorial League cum Knock Out Open ꯀꯥꯡ ꯇꯣꯔꯅꯥꯃꯦꯟꯠ ꯉꯁꯤꯗꯒꯤ ꯁꯥꯟꯅꯕ ꯍꯧꯈ꯭ꯔꯦ ꯍꯥꯏꯔꯤ꯫ ꯂꯥꯏꯅꯤꯡꯊꯧ ꯁꯅꯥꯃꯍꯤ ꯀꯥꯡ ꯑꯦꯁꯣꯁꯤꯑꯦꯁꯟ ꯋꯥꯡꯒꯣꯏꯒꯤ ꯃꯤꯠꯌꯦꯡ ꯃꯈꯥꯗ ꯋꯥꯡꯒꯣꯏꯗ ꯂꯩꯕ ꯂꯣꯡꯖꯝ ꯂꯩꯀꯥꯏ ꯀꯝꯃ꯭ꯌꯨꯅꯤꯇꯤ ꯍꯣꯜꯗ ꯆꯠꯊꯔꯤꯕ ꯀꯥꯡ ꯇꯣꯔꯅꯥꯃꯦꯟꯠ ꯑꯁꯤꯒꯤ ꯉꯁꯤ ꯁꯥꯟꯅꯈꯤꯕ ꯑꯍꯥꯟꯕ ꯂꯤꯒ ꯃꯦꯆ ꯑꯃꯗ ꯈꯨꯟꯗ꯭ꯔꯥꯛꯄꯝ ꯀꯦꯟꯗ꯭ꯔ ꯀꯥꯡꯈꯨꯠꯅ ꯁꯤꯡꯖꯃꯩ ꯀꯦꯟꯗ꯭ꯔ ꯀꯥꯡꯈꯨꯠꯄꯨ ꯄꯥꯟꯖꯤꯜ 13-9ꯗ ꯃꯥꯏꯊꯤꯕ ꯄꯤꯕ ꯉꯝꯈꯤ꯫ ꯀꯦꯟꯗ꯭ꯔ 13ꯗꯒꯤ ꯂꯥꯛꯄ ꯀꯥꯡꯈꯨꯠ 13ꯅ ꯁꯔꯨꯛ ꯌꯥꯗꯨꯅ ꯉꯁꯤꯗꯒꯤ ꯁꯥꯟꯅꯕ ꯍꯧꯈꯤꯕ ꯀꯥꯡ ꯇꯣꯔꯅꯥꯃꯦꯟꯠ ꯑꯁꯤꯒꯤ ꯍꯌꯦꯡ ꯁꯥꯟꯅꯒꯗꯕ ꯑꯅꯤꯁꯨꯕ ꯂꯤꯒꯇ ꯅꯝꯕꯣꯜ ꯀꯦꯟꯗ꯭ꯔ ꯀꯥꯡꯈꯨꯠ ꯑꯃꯗꯤ ꯋꯥꯡꯒꯣꯏ ꯀꯦꯟꯗ꯭ꯔ ꯀꯥꯡꯈꯨꯠ ꯑꯅꯤꯅ ꯂꯝꯕꯥ ꯇꯧꯅꯔꯒꯅꯤ ꯍꯥꯏꯅ ꯇꯣꯔꯅꯥꯃꯦꯟꯠ ꯑꯁꯤꯒꯤ ꯀꯟꯚꯦꯅꯔꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ S ꯄ꯭ꯔꯦꯝꯖꯤꯠꯅ ꯑꯅꯤꯁꯨꯕ ꯈꯨꯔꯥꯏꯖꯝ ꯔꯥꯝꯅꯥꯔꯥꯌꯟ ꯁꯥꯁꯇ꯭ꯔꯤ Memorial State Level Open Chess Tournamentꯀꯤ winner ꯑꯣꯏꯕ ꯉꯝꯈ꯭ꯔꯦ꯫ ꯃꯅꯤꯄꯨꯔ ꯆꯦꯁ ꯑꯦꯁꯣꯁꯤꯑꯦꯁꯟꯒꯤ ꯃꯤꯠꯌꯦꯡ ꯃꯈꯥꯗ ꯈꯨꯔꯥꯏꯖꯝ ꯔꯥꯝꯅꯥꯔꯥꯌꯟ ꯁꯥꯁꯇ꯭ꯔꯤ ꯃꯦꯃꯣꯔꯤꯌꯦꯜ ꯇ꯭ꯔꯁꯠꯀꯤ ꯁꯦꯟꯊꯪ ꯃꯈꯥꯗ ꯇꯦꯔꯥ ꯁꯥꯄꯝ ꯂꯩꯔꯛꯇ ꯂꯩꯕ ꯖꯨꯚꯦꯅꯥꯏꯜ ꯀ꯭ꯂꯕꯅ ꯁꯤꯟꯗꯨꯅ ꯀ꯭ꯂꯕ ꯑꯁꯤꯒꯤ ꯁꯪꯂꯦꯟꯗ ꯉꯁꯤ ꯇꯔꯦꯠꯁꯨꯕ ꯔꯥꯎꯟ ꯁꯥꯟꯅꯕ ꯂꯣꯏꯈꯤꯕꯒ ꯂꯣꯏꯅꯅ KH Sanjoy ꯑꯃꯗꯤ S Premjit ꯑꯅꯤꯅ ꯄꯣꯏꯟꯠ 6.5, 6.5 ꯐꯪꯈꯤꯕꯒ ꯂꯣꯏꯅꯅ ꯄ꯭ꯔꯣꯒ꯭ꯔꯦꯁꯤꯚ ꯁ꯭ꯀꯣꯔꯁꯨ 26.5, 26.5 ꯐꯪꯈꯤꯕꯗꯒꯤ ꯇꯣꯁꯅ ꯇꯣꯔꯅꯥꯃꯦꯟꯠ ꯑꯁꯤꯒꯤ ꯋꯤꯅꯔꯒꯤ ꯂꯥꯏꯕꯛ ꯂꯦꯞꯈꯤꯕꯗ S ꯄ꯭ꯔꯦꯝꯖꯤꯠꯅ ꯇꯣꯁ ꯉꯝꯗꯨꯅ ꯇꯣꯔꯅꯥꯃꯦꯟꯠ ꯑꯁꯤꯒꯤ ꯋꯤꯅꯔ ꯑꯗꯨꯒ KH ꯁꯟꯖꯣꯏꯅ ꯔꯅꯔꯁ ꯑꯞ ꯇꯥꯈꯤ꯫ ꯆꯠꯊꯈꯤꯕ ꯆꯦꯁ ꯇꯣꯔꯅꯥꯃꯦꯟꯠ ꯑꯁꯤꯒꯤ ꯊꯔꯗ ꯄꯣꯖꯤꯁꯟꯅ H ꯖꯦꯀꯤꯅ ꯇꯥꯈꯤꯕꯒ ꯂꯣꯏꯅꯅ KSH ꯑꯦꯝꯁꯟ ꯑꯃꯗꯤ GA ꯑꯦꯔꯣꯁꯃꯤꯠ ꯑꯅꯤꯅ ꯕꯦꯁ ꯕꯣꯏꯒꯤ ꯃꯅꯥ ꯐꯪꯈꯤ꯫ ꯚꯦꯇꯔꯟꯒꯤ ꯀꯥꯡꯂꯨꯞꯇꯅ K ꯃꯅꯤꯇꯣꯟ, M Dorendra ꯑꯃꯁꯨꯡ S ꯀꯣꯃꯣꯜ ꯈꯨꯃꯟ ꯑꯅꯤꯅ ꯃꯀꯣꯛ ꯃꯊꯪ ꯇꯥꯈꯤ꯫ ꯔꯦꯇꯦꯗ ꯄ꯭ꯂꯦꯌꯔꯁ 21ꯒ ꯂꯣꯏꯅꯅ ꯁꯥꯟꯅꯔꯣꯏ 56ꯅ ꯁꯔꯨꯛ ꯌꯥꯈꯤꯕ ꯇꯣꯔꯅꯥꯃꯦꯟꯠ ꯑꯁꯤꯒꯤ ꯉꯁꯤ ꯂꯣꯏꯁꯤꯟꯕꯒꯤ ꯊꯧꯔꯝ ꯑꯗꯨꯗ ꯄꯥꯠꯁꯣꯏ ꯑꯦꯁꯦꯝꯕ꯭ꯂꯤ ꯀꯣꯟꯁꯇꯤꯇ꯭ꯋꯦꯟꯁꯤꯒꯤ ꯑꯦꯛꯁ MLA S ꯀꯨꯟꯖꯀꯤꯁꯣꯔ, ꯁꯥꯄꯝ ꯂꯩꯀꯥꯏ ꯒ꯭ꯔꯥꯝ ꯄꯟꯆꯥꯌꯠꯀꯤ ꯄ꯭ꯔꯙꯥꯟ A Biswajit ꯑꯃꯗꯤ ꯖꯨꯕꯦꯅꯥꯏꯜ ꯀ꯭ꯂꯕꯀꯤ ꯄ꯭ꯔꯁꯤꯗꯦꯟꯠ S ꯔꯣꯕꯤꯟꯗ꯭ꯔꯣꯒ ꯂꯣꯏꯅꯅ ꯂꯝꯗꯝ ꯑꯗꯨꯒꯤ ꯃꯁꯛ ꯅꯥꯏꯔꯕ ꯃꯤꯑꯣꯏ ꯀꯌꯥꯅ ꯇꯣꯔꯅꯥꯃꯦꯟꯠ ꯑꯁꯤꯒꯤ ꯃꯀꯣꯛ ꯃꯊꯪ ꯇꯥꯈ꯭ꯔꯕ ꯁꯥꯟꯅꯔꯣꯏꯁꯤꯡꯗ ꯃꯅꯥ ꯃꯊꯨꯝꯁꯤꯡ ꯈꯨꯗꯣꯜ ꯇꯝꯈꯤ꯫ ꯁꯥꯟꯅꯕꯒ ꯂꯣꯏꯅ ꯂꯣꯏꯅꯅ ꯃꯦꯃꯣꯔꯤꯌꯦꯜ ꯇ꯭ꯔꯁ ꯑꯁꯤ ꯍꯦꯟꯅ ꯁ꯭ꯇꯔꯦꯡꯊꯟ ꯇꯧꯊꯣꯛꯅꯕꯒꯤꯗꯃꯛꯇ ꯑꯩꯈꯣꯏꯒꯤ ꯃꯦꯃꯣꯔꯤꯌꯦꯜ ꯇ꯭ꯔꯁ ꯑꯁꯤꯗ ꯌꯥꯎꯕꯤꯕ ꯄꯨꯝꯅꯃꯛꯅ, ꯑꯩ ꯏꯁꯥꯃꯛꯁꯨ ꯃꯦꯝꯕꯔ ꯑꯣꯏꯕꯤꯔꯤꯅꯤ, ꯑꯇꯣꯞꯄꯁꯤꯡꯁꯨ ꯃꯦꯝꯕꯔ ꯑꯣꯏꯕꯤꯔꯤꯅꯤ꯫ ꯃꯦꯃꯣꯔꯤꯌꯦꯜ ꯇ꯭ꯔꯁ ꯑꯁꯦ ꯍꯦꯟꯅ ꯆꯥꯎꯊꯣꯛꯑꯒ ꯃꯊꯪ ꯅꯦꯛꯁ ꯊꯥꯔꯠ ꯏꯗꯤꯁꯟ ꯑꯗꯨꯗꯗꯤ ꯑꯩꯅ ꯆꯦꯠꯅ ꯊꯥꯖꯩ ꯃꯗꯨꯗꯤ ꯌꯥꯝꯅ ꯍꯦꯟꯅ ꯃꯦꯒꯥ ꯑꯣꯏꯕ ꯄ꯭ꯔꯥꯏꯖ ꯃꯅꯤꯁꯦ ꯁꯤꯗꯒꯁꯨ ꯍꯦꯟꯒꯠꯄ, ꯄꯥꯔꯇꯤꯁꯤꯄꯦꯟꯠ ꯑꯣꯏꯕ ꯑꯩꯈꯣꯏꯒꯤ ꯁꯥꯟꯅꯔꯣꯏꯁꯤꯡꯁꯨ ꯈꯔ ꯑꯃꯨꯛ ꯍꯦꯟꯒꯠꯄ, ꯀꯔꯤ ꯍꯥꯏꯅꯤ, ꯏꯟ ꯑꯣꯜ ꯐꯤꯜꯗ ꯍꯦꯟꯅ ꯆꯥꯎꯕ ꯇꯣꯔꯅꯥꯃꯦꯟꯠ ꯑꯃ ꯄꯥꯡꯊꯣꯛꯄꯁꯦ ꯉꯁꯤ ꯑꯩꯈꯣꯏ ꯇ꯭ꯔꯁ ꯑꯃꯁꯨꯡ KMCꯒꯤ ꯌꯥꯝꯅ ꯀꯝꯕꯥꯏꯟ ꯇꯧꯕ ꯗꯔꯀꯥꯔ ꯑꯣꯏ꯫ ꯑꯔꯣꯏꯕꯗ ꯕꯨꯂꯦꯇꯤꯟ ꯑꯁꯤꯒꯤ ꯍꯦꯗꯂꯥꯏꯟꯁ ꯑꯃꯨꯛꯀ ꯍꯟꯅ ꯃꯤꯌꯥꯝꯗ ꯊꯝꯖꯒꯦ꯫ ꯂꯤꯂꯣꯡꯗ ꯏꯝꯐꯥꯜ ꯇꯨꯔꯦꯟꯒꯤ ꯇꯣꯔꯕꯥꯟ ꯀꯥꯏꯕꯗꯒꯤ ꯌꯨꯝ ꯆꯦꯟꯊꯈ꯭ꯔꯦ, ꯃꯤꯑꯣꯏ ꯂꯤꯁꯤꯡ ꯀꯌꯥ ꯑꯋꯥꯕ ꯃꯥꯌꯣꯛꯅꯔꯦ, ꯂꯩꯉꯥꯛꯀꯤ ꯇꯦꯡꯕꯥꯡ ꯐꯪꯗꯦ ꯍꯥꯏꯅ ꯄꯦꯟꯗꯕ ꯐꯣꯡꯗꯣꯔꯛꯂꯤ꯫ ꯀꯣꯡꯕ ꯏꯔꯣꯡ ꯑꯃꯗꯤ ꯎꯆꯦꯛꯀꯣꯟ ꯂꯥꯏꯃꯣꯔꯤꯕ ꯃꯄꯥꯗ ꯀꯣꯡꯕ ꯇꯨꯔꯦꯜ ꯇꯣꯔꯕꯥꯟ ꯀꯥꯏꯕꯗꯒꯤ ꯃꯐꯝ ꯀꯌꯥ ꯏꯁꯤꯡ ꯊꯨꯝꯖꯤꯟꯈ꯭ꯔꯦ꯫ ꯃꯤꯅꯤꯁꯇꯔ TH ꯕꯤꯁ꯭ꯋꯖꯤꯠꯅ ꯍꯛꯊꯦꯡꯅꯅ ꯆꯠꯇꯨꯅ ꯌꯦꯡꯁꯤꯟꯈ꯭ꯔꯦ꯫ ꯃꯤꯌꯥꯝꯒꯤ ꯌꯥꯏꯐꯅꯕ ꯊꯕꯛ ꯇꯧꯕ, ꯑꯁꯣꯟ ꯑꯅꯥ ꯂꯩꯇ ꯂꯥꯏꯔꯒꯤ ꯇꯦꯡꯕꯥꯡ ꯄꯥꯡꯕꯅ ꯃꯤꯑꯣꯏꯕꯒꯤ ꯑꯊꯣꯏꯕ ꯊꯧꯗꯥꯡꯅꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯑꯃꯁꯨꯡ BJPꯅ ꯂꯨꯆꯤꯡꯕ ꯃꯅꯤꯄꯨꯔ ꯒꯚꯔꯟꯃꯦꯟꯠꯀꯤ 100 ꯗꯦꯖꯀꯤ ꯄ꯭ꯔꯣꯒ꯭ꯔꯥꯝ ꯑꯁꯤ ꯑꯌꯥꯝꯕꯅ ꯀꯣꯡꯒ꯭ꯔꯦꯁꯀꯤ ꯂꯩꯉꯥꯛꯅ ꯇꯧꯔꯝꯂꯕ ꯊꯕꯛ ꯉꯥꯛꯇꯅꯤ ꯍꯥꯏꯔꯤ꯫